Good morning, viewers. North East Windowꯅ ꯁꯟꯗꯣꯛꯆꯔꯤꯕ news analysis ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯔꯤꯕꯝ ꯔꯦꯁꯃꯥꯅ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯉꯁꯤ ꯑꯩꯈꯣꯏꯒꯤ ꯄꯥꯎꯆꯦꯁꯤꯡꯗ ꯀꯔꯤ ꯀꯔꯝꯕ ꯃꯔꯨꯑꯣꯏꯕ ꯄꯥꯎꯁꯤꯡ ꯐꯣꯡꯂꯤꯕꯒꯦ ꯍꯥꯏꯕꯗꯨ ꯈꯟꯅ ꯅꯩꯅꯕꯒꯤꯗꯃꯛꯇ ꯑꯩꯈꯣꯏꯒꯤ ꯁ꯭ꯇꯨꯗꯤꯑꯣ ꯑꯁꯤꯗ ꯂꯦꯡꯁꯤꯟꯗꯨꯅ ꯂꯩꯕꯤꯔꯦ ꯑꯩꯈꯣꯏꯒꯤ ꯑꯣꯖꯥ ꯃꯤꯡ ꯑꯣꯏꯅ ꯄꯟꯖꯔꯕꯗ, ꯗꯣꯛꯇꯔ ꯍꯥꯎꯕꯤꯖꯝ ꯒꯤꯇꯥꯖꯦꯟ, ꯄꯣꯂꯤꯇꯤꯀꯦꯜ ꯑꯦꯛꯇꯤꯚꯤꯁ꯫ ꯑꯣꯖꯥꯕꯨ ꯑꯍꯥꯟꯕꯃꯛꯇꯗ ꯇꯔꯥꯝꯅ ꯑꯣꯛꯆꯔꯤ, ꯏꯀꯥꯏ ꯈꯨꯝꯅꯖꯔꯤ꯫ ꯊꯥꯒꯠꯆꯔꯤ ꯑꯣꯖꯥ꯫ ꯑꯣꯖꯥ, ꯑꯩꯈꯣꯏꯒꯤ ꯄꯥꯎꯆꯦꯁꯤꯡꯗ ꯉꯁꯤꯒꯤ ꯐꯣꯡꯂꯤꯕ ꯇꯣꯞ ꯍꯦꯗꯂꯥꯏꯟ ꯑꯣꯏꯅ ꯐꯣꯡꯂꯤꯕ ꯄꯥꯎꯁꯤꯡꯁꯤꯗꯒꯤ ꯂꯧꯈꯠꯆꯔꯕꯗ, ꯑꯍꯥꯟꯕꯗ ꯂꯧꯈꯠꯆꯔꯤꯕꯁꯤ ꯑꯣꯖꯥ, ꯑꯩꯈꯣꯏꯒꯤ ꯁꯅꯥ ꯂꯩꯕꯥꯛ ꯄꯥꯎꯆꯦꯗꯒꯤꯅꯤ꯫ ꯃꯁꯤꯗ ꯍꯥꯏꯔꯤꯕꯁꯤ, IMCꯅ ꯀꯣꯟꯕ ꯃꯐꯝꯁꯤꯡꯗ ꯂꯩꯕ ꯂꯝ ꯃꯄꯨꯁꯤꯡꯅ ꯊꯤꯒꯗꯕ ꯄ꯭ꯔꯣꯄꯔꯇꯤ ꯇꯦꯛꯁꯀꯤ ꯆꯥꯡ ꯂꯦꯞꯈ꯭ꯔꯦ ꯍꯥꯏꯕ ꯑꯁꯤꯅꯤ ꯑꯣꯖꯥ꯫ ꯑꯗꯨꯒ ꯑꯣꯖꯥ, ꯍꯤꯔꯝ ꯑꯁꯤꯒ ꯃꯔꯤ ꯂꯩꯅꯅ ꯍꯧꯈꯤꯕ ꯃꯥꯔꯆ 27ꯇ ꯊꯥꯈꯤꯕ ꯒꯦꯖꯦꯠ ꯅꯣꯇꯤꯐꯤꯀꯦꯁꯟ ꯑꯃꯒꯤ ꯃꯇꯨꯡ ꯏꯟꯅ, ꯀꯅꯥꯒꯨꯝꯕ ꯑꯃꯅ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯅ ꯀꯣꯟꯕ ꯃꯐꯝꯗ ꯌꯨꯝ ꯁꯥꯔꯒ ꯂꯩꯔꯒꯗꯤ, ꯃꯍꯥꯛꯅ ꯆꯍꯤ ꯑꯃꯗ ꯌꯥꯝꯗ꯭ꯔꯕꯗ ꯂꯨꯄꯥ 600ꯇꯤ ꯄ꯭ꯔꯣꯄꯔꯇꯤ ꯇꯦꯛꯁ ꯑꯣꯏꯅ ꯊꯤꯒꯅꯤ ꯍꯥꯏꯕ ꯑꯁꯤꯅꯤ ꯑꯣꯖꯥ꯫ ꯃꯁꯤꯒꯤ ꯃꯇꯥꯡꯗ ꯑꯣꯖꯥ ꯋꯥꯐꯝ ꯈꯤꯇꯪ ꯐꯣꯡꯗꯣꯛꯄꯤꯌꯨ꯫ ꯑꯍꯥꯟꯕꯗ ꯑꯩꯈꯣꯏꯒꯤ ꯅꯣꯔꯠ ꯏꯁ TV ꯌꯦꯡꯕꯤꯔꯤꯕ ꯑꯩꯈꯣꯏꯒꯤ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅ ꯎꯠꯆꯔꯤ꯫ ꯃꯔꯨꯑꯣꯏꯅ ꯉꯁꯤꯒꯤ ꯍꯣꯁ ꯑꯣꯏꯕꯤꯔꯤꯕ ꯏꯆꯟ ꯔꯦꯁꯃꯥ ꯑꯃꯗꯤ ꯑꯣꯜ ꯁ꯭ꯇꯥꯐ ꯈꯨꯗꯤꯡꯃꯛ ꯏꯀꯥꯏ ꯈꯨꯝꯅ ꯎꯠꯆꯔꯤ꯫ ꯉꯁꯤꯒꯤ ꯁꯅꯥ ꯂꯩꯕꯥꯛ ꯄ꯭ꯔꯦꯁꯇ ꯌꯥꯎꯔꯤꯕ ꯑꯩꯈꯣꯏꯒꯤ IMCꯅ ꯀꯣꯟꯕ ꯃꯐꯝꯁꯤꯡꯗ ꯂꯩꯕ ꯂꯝ ꯃꯄꯨꯁꯤꯡꯅ ꯊꯤꯒꯗꯕ ꯄ꯭ꯔꯣꯄꯔꯇꯤ ꯇꯦꯛꯁꯀꯤ ꯆꯥꯡ ꯂꯦꯞꯈ꯭ꯔꯦ꯫ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯅ ꯀꯣꯟꯕ ꯃꯐꯝꯗꯕꯨ ꯂꯩꯔꯒꯗꯤ ꯆꯍꯤ ꯑꯃꯗ ꯂꯨꯄꯥ 600 ꯊꯤꯗꯕ ꯌꯥꯗ꯭ꯔꯦ ꯍꯥꯏꯕ ꯉꯁꯤꯒꯤ ꯍꯦꯗꯂꯥꯏꯟ ꯑꯃ ꯌꯥꯎꯔꯦꯀꯣ꯫ ꯃꯁꯤ ꯑꯩꯈꯣꯏꯅ, ꯁꯤꯗꯤ ꯒꯣꯔꯃꯦꯟꯒꯤ ꯇꯧꯐꯝ ꯊꯣꯛꯄ ꯑꯗꯨꯝ ꯃꯊꯧꯅꯤꯀꯣ꯫ ꯃꯊꯧꯅꯤ꯫ ꯑꯩꯈꯣꯏꯅ ꯁꯤꯗ ꯑꯩꯈꯣꯏ ꯍꯥꯏꯖꯅꯤꯡꯉꯤꯁꯤꯅ ꯉꯁꯥꯏꯒꯤ ꯇꯦꯛꯁ ꯑꯃ ꯑꯩꯈꯣꯏꯒꯤ ꯃ꯭ꯌꯨꯅꯤꯁꯤꯄꯥꯂꯤꯇꯤ ꯑꯦꯔꯤꯌꯥꯗ ꯂꯩꯕ ꯉꯁꯥꯏꯒꯤ ꯃ꯭ꯌꯨꯅꯤꯁꯤꯄꯥꯜ ꯀꯣꯔꯄꯣꯔꯦꯁꯟꯅ ꯀꯣꯟꯕ ꯃꯐꯝꯗꯕꯨ ꯂꯩꯔꯒꯗꯤ ꯆꯍꯤ ꯑꯃꯗ ꯂꯨꯄꯥ 600 ꯊꯤꯒꯗꯧꯕꯅꯤ ꯍꯥꯏꯕꯁꯤ ꯑꯩꯈꯣꯏꯒꯤ ꯑꯣꯔꯗꯔ ꯊꯣꯛꯑꯦ ꯉꯁꯤꯀꯣ꯫ ꯑꯩꯈꯣꯏꯒꯤ ꯃ꯭ꯌꯨꯅꯤꯁꯤꯄꯥꯂꯤꯇꯤꯒꯤ ꯑꯩꯈꯣꯏꯒꯤ ꯄ꯭ꯔꯣꯄꯔꯇꯤ ꯇꯦꯛꯁ ꯕꯣꯔꯗꯅ ꯅꯣꯇꯤꯐꯥꯏ ꯇꯧꯈ꯭ꯔꯦ ꯀꯣ꯫ ꯁꯤ ꯑꯩꯈꯣꯏ, ꯁꯤ ꯇꯧꯔꯛꯄꯒꯤ ꯃꯇꯨꯡ ꯏꯟꯅ ꯑꯩꯈꯣꯏꯅ ꯃꯁꯤꯗ ꯌꯥꯝ ꯀꯨꯞꯅ ꯍꯥꯏꯅꯤꯡꯕꯁꯤ, ꯂꯩꯔꯤꯕ ꯏꯝꯐꯥꯜ ꯁꯤꯇꯤꯁꯤ ꯑꯩꯈꯣꯏꯒꯤ ꯍꯥꯔꯠ ꯁꯤꯇꯤ ꯀꯦꯄꯤꯇꯦꯜ, ꯁꯤ ꯑꯩꯈꯣꯏꯒꯤ ꯍꯥꯔꯠ ꯁꯤꯇꯤ ꯀꯦꯄꯤꯇꯦꯜꯅꯤꯀꯣ ꯃꯅꯤꯄꯨꯔꯒꯤ ꯑꯣꯏꯅ꯫ ꯁ꯭ꯋꯥꯏꯗ ꯂꯩꯔꯤꯕ ꯑꯩꯈꯣꯏꯒꯤ, ꯂꯩꯔꯤꯕ ꯃ꯭ꯌꯨꯅꯤꯁꯤꯄꯥꯂꯤꯇꯤꯅ ꯀꯣꯜꯂꯤꯕ ꯑꯦꯔꯤꯌꯥꯗ ꯂꯩꯔꯤꯕ ꯑꯩꯈꯣꯏꯒꯤ ꯉꯁꯥꯏꯒꯤ ꯆꯠꯊꯔꯤꯕ ꯍꯥꯏꯇꯥꯔꯦꯅꯦꯀꯣ, ꯑꯩꯈꯣꯏꯒꯤ ꯂꯩꯔꯤꯕ ꯑꯩꯈꯣꯏꯒꯤ ꯒꯥꯔꯤ ꯄꯥꯔꯀꯤꯡ ꯑꯦꯔꯤꯌꯥꯕꯨ ꯍꯥꯏꯔꯣ, ꯅꯠꯇ꯭ꯔꯒꯅ ꯉꯁꯥꯏꯒꯤ ꯐꯠꯇ ꯍꯥꯎꯗꯤ ꯆꯥꯏꯔꯤꯕ ꯈꯣꯠꯂꯤꯕ ꯃꯌꯥꯝꯁꯤꯐꯥꯎꯗ ꯁꯤꯁꯨ ꯈꯔ ꯑꯗꯨꯝ ꯌꯦꯡꯁꯤꯟꯅꯤꯡꯕ ꯂꯩ ꯑꯩꯈꯣꯏꯅꯀꯣ꯫ ꯉꯁꯥꯏ ꯑꯩꯅ ꯂꯩꯔꯤꯕ ꯇꯦꯛꯁ ꯑꯃ ꯑꯩꯈꯣꯏꯒꯤ ꯊꯤꯐꯝ ꯊꯣꯛꯄ ꯃ꯭ꯌꯨꯅꯤꯁꯤꯄꯥꯂꯤꯇꯤ ꯀꯣꯔꯄꯣꯔꯦꯁꯟꯅ ꯃꯥꯒꯤ ꯊꯤꯐꯝ ꯊꯣꯛꯄ ꯆꯍꯤ ꯂꯧꯐꯝ ꯊꯣꯛꯄ ꯇꯦꯛꯁ ꯑꯃ ꯂꯩꯔꯕꯅꯤꯅ, ꯁꯤꯗꯤ ꯑꯩꯈꯣꯏꯅ ꯃꯥꯅ ꯒꯣꯔꯃꯦꯟ ꯂꯦꯞꯆꯔꯛꯄ ꯄꯣꯠ ꯑꯃꯅꯤꯅ ꯑꯩꯈꯣꯏꯅ ꯃꯗꯨꯗ ꯌꯥꯝꯕ ꯑꯣꯔ ꯌꯥꯝꯗꯕ ꯅꯠꯇ꯭ꯔꯒꯅ ꯑꯗꯨ ꯌꯥꯅꯤ ꯌꯥꯔꯣꯏꯅ ꯑꯩꯈꯣꯏꯅ ꯊꯤꯡꯉꯨꯕꯗꯤ ꯅꯨꯡꯉꯥꯏꯇ꯭ꯔꯦ꯫ ꯃꯥꯒꯤ ꯔꯨꯜ ꯃꯌꯥꯝꯁꯤꯗ ꯄꯤꯔꯤ ꯍꯥꯏꯇꯥꯔꯦꯀꯣ꯫ 2019ꯒꯤ ꯔꯨꯜ ꯅꯝꯕꯔ 10 ꯁꯨꯕꯗ ꯄꯤꯔꯤꯕ ꯇꯣꯉꯥꯟ ꯇꯣꯉꯥꯟꯕ ꯍꯥꯏꯗꯤ ꯐꯦꯛꯇꯔꯁꯤꯡ ꯅꯠꯇ꯭ꯔꯒꯅ ꯉꯁꯥꯏꯒꯤ ꯀ꯭ꯔꯥꯏꯇꯦꯔꯤꯌꯥꯁꯤꯡ ꯌꯦꯡꯂꯒ ꯂꯦꯞꯄꯅꯦꯅꯁꯨ ꯍꯥꯏꯔꯤ ꯃꯣꯏꯅꯀꯣ꯫ ꯑꯗꯨꯒ ꯉꯁꯥꯏꯒꯤ ꯁꯤꯒꯤ ꯔꯨꯜ ꯑꯃ ꯄꯥꯁ ꯇꯧꯕ ꯅꯠꯇ꯭ꯔꯒꯅ ꯑꯣꯔꯗꯔ ꯑꯃ ꯄꯥꯁ ꯇꯧꯕ ꯍꯥꯏꯕꯁꯤꯗꯤ ꯒꯣꯔꯃꯦꯟꯒꯤ ꯃꯥꯒꯤ ꯇꯧꯐꯝ ꯊꯣꯛꯄ ꯃꯆꯠꯅꯤ꯫ ꯑꯗꯨꯒꯤ ꯉꯁꯥꯏꯒꯤ ꯏꯁꯥꯒꯤ ꯄꯣꯠꯁꯛꯁꯤꯗ ꯑꯩꯈꯣꯏꯅ ꯌꯥꯝꯕ ꯌꯥꯝꯗꯕ ꯍꯥꯏꯕꯁꯤꯁꯨ ꯉꯁꯥꯏꯒꯤ ꯄꯕ꯭ꯂꯤꯛ ꯗꯣꯃꯦꯟ ꯑꯃ ꯍꯥꯏꯇꯥꯔꯦꯀꯣ, ꯂꯩꯔꯤꯕ ꯃ꯭ꯌꯨꯅꯤꯁꯤꯄꯥꯂꯤꯇꯤ ꯀꯣꯔꯄꯣꯔꯦꯁꯟꯅ ꯀꯣꯜꯂꯤꯕ ꯑꯦꯔꯤꯌꯥꯒꯤ ꯂꯩꯔꯤꯕ ꯄ꯭ꯔꯖꯥꯁꯤꯡꯁꯤꯒꯤ ꯑꯣꯏꯕ ꯉꯁꯥꯏꯒꯤ ꯑꯄꯨꯟꯕ ꯃꯤꯇꯤꯡ ꯑꯃꯒ ꯐꯝꯃꯤꯟꯅꯔꯀꯥꯟꯗ ꯑꯩꯈꯣꯏꯒꯤ ꯇꯦꯛꯁꯀꯤ ꯍꯥꯏꯗꯤ ꯀꯩꯅꯣ ꯂꯧꯒꯗꯧꯕ ꯃꯥꯒꯤ ꯇꯣꯉꯥꯟꯕ ꯇꯦꯛꯁꯀꯤ ꯆꯥꯡ ꯂꯦꯞꯄ ꯂꯦꯞꯇꯕ ꯍꯥꯏꯕꯗꯨꯅ ꯒꯣꯔꯃꯦꯟꯒꯤ ꯑꯣꯏꯕ ꯄꯣꯠꯅꯤꯗꯅ꯫ ꯑꯗꯣ ꯑꯣꯏꯔꯤꯕ ꯐꯤꯕꯝꯁꯤꯒꯤ ꯃꯇꯥꯡꯗ ꯈꯔ ꯅꯩꯅꯕꯁꯤꯁꯨ ꯑꯩꯈꯣꯏ ꯑꯗꯨꯝ ꯅꯩꯅꯍꯟꯅꯤꯡꯉꯤ ꯍꯥꯏꯇꯥꯔꯦ ꯏꯁꯦꯡ ꯁꯦꯡꯅ꯫ ꯑꯗꯨꯅ ꯍꯧꯖꯤꯛ ꯂꯩꯔꯤꯕ ꯃ꯭ꯌꯨꯅꯤꯁꯤꯄꯥꯂꯤꯇꯤ ꯀꯣꯔꯄꯣꯔꯦꯁꯟꯅ ꯀꯣꯜꯂꯤꯕ ꯑꯦꯔꯤꯌꯥꯗ ꯂꯩꯔꯤꯕ ꯉꯁꯥꯏꯒꯤ ꯁꯝ ꯑꯦꯔꯤꯌꯥ ꯈꯔꯁꯦ, ꯁꯤꯁꯤꯃꯗꯤ ꯇꯁꯦꯡꯅ ꯃꯅꯤꯄꯨꯔꯒꯤ ꯃꯃꯥꯏ, ꯃꯅꯤꯄꯨꯔꯒꯤ ꯁꯛꯌꯦꯡ ꯃꯤꯡꯁꯦꯡ ꯑꯣꯏꯒꯗꯧꯔꯤꯕꯅꯤꯅ, ꯁ꯭ꯋꯥꯏꯒꯤ ꯑꯦꯔꯤꯌꯥꯁꯤꯃꯗꯤ ꯇꯁꯦꯡꯅ ꯑꯩꯈꯣꯏ ꯊꯥꯗꯕ ꯌꯥꯕ ꯐꯟ, ꯑꯗꯒꯤ ꯇꯧꯕ ꯌꯥꯕ ꯃꯇꯦꯡ ꯄꯥꯡꯁꯤꯟꯕꯤꯔ ꯃꯇꯨꯡꯗ, ꯒꯣꯔꯃꯦꯟꯗꯒꯤꯁꯨ ꯄꯥꯡꯁꯤꯟꯕ ꯌꯥꯕ ꯄꯥꯡꯁꯤꯟꯕꯤꯔ ꯃꯇꯨꯡꯗ, ꯁ꯭ꯋꯥꯏꯒꯤ ꯑꯦꯔꯤꯌꯥꯁꯤꯃꯗꯤ ꯇꯁꯦꯡꯅ ꯌꯥꯝꯅ ꯀ꯭ꯂꯤꯟ ꯑꯣꯏꯕ, ꯌꯥꯝꯅ ꯑꯩꯈꯣꯏꯒꯤ ꯁ꯭ꯃꯥꯔꯠ ꯍꯥꯏꯇꯥꯔꯦꯀꯣ, ꯁ꯭ꯃꯥꯔꯠ ꯁꯤꯇꯤ ꯍꯥꯏꯇꯥꯔꯦ, ꯑꯩꯈꯣꯏ ꯒꯣꯔꯃꯦꯟꯅꯁꯨ ꯑꯗꯨꯝ ꯌꯥꯝ ꯀꯟꯅ ꯄꯟꯕ ꯄꯣꯠ ꯑꯃ ꯂꯩꯕꯅꯤ꯫ ꯑꯗꯨꯅ ꯁ꯭ꯋꯥꯏꯒꯤ ꯖꯒꯥꯁꯤꯃꯗꯤ ꯇꯁꯦꯡꯅ ꯍꯥꯏꯇꯥꯔꯒꯗꯤ ꯌꯥꯝꯅ ꯃꯁꯥ ꯅꯥꯟꯕ ꯑꯗꯨꯒꯨꯝꯕ ꯃꯅꯤꯄꯨꯔꯒꯤ ꯀꯩꯅꯣ ꯑꯣꯏꯕ ꯄꯣꯠ ꯑꯃꯗꯤ ꯑꯩꯈꯣꯏ ꯑꯣꯏꯍꯟꯅꯤꯡꯉꯤ꯫ ꯑꯗꯨꯅ ꯉꯁꯥꯏꯒꯤ ꯁꯤꯒꯤ ꯑꯦꯔꯤꯌꯥꯁꯤꯗ ꯉꯁꯥꯏꯒꯤ ꯂꯦꯞꯄ ꯃꯥꯏ ꯀꯦꯇꯦꯒꯣꯔꯤ ꯃꯌꯥꯝ ꯂꯩꯔꯤ꯫ ꯁꯤꯗ ꯉꯁꯥꯏꯒꯤ ꯌꯨꯅꯤꯠ ꯑꯦꯔꯤꯌꯥ ꯚꯦꯂꯨ, ꯑꯗꯒꯤ ꯃꯥꯒꯤ ꯁ꯭ꯀ꯭ꯋꯥꯔ ꯐꯤꯠ ꯑꯃꯗ ꯃꯥꯒꯤ ꯀꯦꯇꯦꯒꯣꯔꯤ Aꯒꯤ ꯑꯦꯔꯤꯌꯥꯗꯅ ꯂꯨꯄꯥ 2ꯒ ꯄꯩꯁꯥ 4, ꯀꯦꯇꯦꯒꯣꯔꯤ Bꯒꯤ ꯑꯦꯔꯤꯌꯥꯗꯅ ꯂꯨꯄꯥ 2, ꯀꯦꯇꯦꯒꯣꯔꯤ Cꯒꯤ ꯑꯦꯔꯤꯌꯥꯗꯅ ꯂꯨꯄꯥ 1, ꯀꯦꯇꯦꯒꯣꯔꯤ Dꯒꯤ ꯑꯦꯔꯤꯌꯥꯗꯅ ꯄꯣꯏꯟ ꯄꯩꯁꯥ ꯁꯨꯞꯅ ꯉꯁꯥꯏꯒꯤ 98, ꯀꯦꯇꯦꯒꯣꯔꯤ Eꯒꯤ ꯑꯦꯔꯤꯌꯥꯗꯅ ꯄꯩꯁꯥ 0.6, ꯀꯦꯇꯦꯒꯣꯔꯤ Fꯀꯤ ꯑꯦꯔꯤꯌꯥꯗꯅ ꯂꯨꯄꯥ 0.39 ꯑꯃꯁꯨꯡ ꯀꯦꯇꯦꯒꯣꯔꯤ Gꯒꯤ ꯑꯦꯔꯤꯌꯥꯗꯅ ꯂꯨꯄꯥ 0.2 ꯂꯦꯞꯂꯦ ꯀꯥꯏꯅ ꯍꯧꯖꯤꯛ ꯐꯣꯡꯗꯣꯛꯏꯕ ꯃꯌꯥꯝꯁꯤꯡꯁꯦ, ꯁꯤ ꯇꯁꯦꯡꯅ ꯃꯥꯒꯤ ꯂꯩꯐꯝ ꯊꯣꯛꯄ ꯄꯣꯠꯇꯨꯅꯤ, ꯂꯩꯖꯔꯁꯅꯨ, ꯁꯤꯗꯤ ꯀꯩꯁꯨ ꯀꯥꯏꯗ꯭ꯔꯦ꯫ ꯉꯁꯥꯏꯒꯤ ꯑꯦꯔꯤꯌꯥꯁꯤꯗ ꯑꯩꯈꯣꯏꯅ ꯌꯥꯝ ꯀꯟꯅ ꯄꯨꯁꯤꯜꯂꯒ ꯑꯗꯨ ꯉꯥꯡꯗ꯭ꯔꯒꯁꯨ ꯑꯩꯈꯣꯏ ꯍꯥꯏꯖꯅꯤꯡꯉꯤ, ꯉꯁꯥꯏꯒꯤ ꯂꯩꯔꯤꯕ ꯉꯁꯥꯏꯒꯤ ꯃ꯭ꯌꯨꯅꯤꯁꯤꯄꯥꯂꯤꯇꯤ ꯀꯣꯔꯄꯣꯔꯦꯁꯟꯅ ꯀꯣꯜꯂꯤꯕ ꯑꯦꯔꯤꯌꯥꯁꯤꯗꯩꯗ ꯍꯧꯖꯤꯛ ꯂꯩꯔꯤꯕ ꯏꯝꯐꯥꯜ ꯃꯌꯣꯟꯒꯤ, ꯃꯅꯤꯄꯨꯔꯒꯤ ꯑꯣꯏꯅ ꯀꯦꯄꯤꯇꯦꯜ ꯑꯣꯏꯔꯤꯕ ꯏꯝꯐꯥꯜ ꯃꯌꯣꯟꯁꯤꯒꯤ ꯂꯩꯔꯤꯕ ꯑꯦꯔꯤꯌꯥꯁꯤꯒꯤ ꯂꯩꯔꯤꯕ ꯌꯥꯝ ꯀꯟꯖꯦꯁꯇꯦꯠ ꯑꯣꯏꯕ ꯑꯩꯈꯣꯏꯒꯤ ꯒꯥꯔꯤ ꯄꯥꯔꯀꯤꯡ ꯑꯦꯔꯤꯌꯥ ꯑꯣꯏꯔꯣ, ꯑꯗꯩ ꯃꯣꯠꯁꯜꯂꯒ ꯂꯩꯔꯤꯕ ꯃꯌꯥꯝꯁꯤꯡꯁꯤ ꯑꯣꯏꯔꯣ, ꯃꯁꯤ ꯌꯥꯝ ꯀ꯭ꯂꯤꯟ ꯑꯣꯏꯕ ꯖꯒꯥ ꯑꯃꯗꯤ ꯇꯁꯦꯡꯅ ꯑꯣꯏꯍꯟꯅꯤꯡꯕ ꯂꯩ꯫ ꯑꯗꯨꯅ ꯃ꯭ꯌꯨꯅꯤꯁꯤꯄꯥꯂꯤꯇꯤ ꯀꯣꯔꯄꯣꯔꯦꯁꯟ ꯑꯦꯔꯤꯌꯥꯁꯤꯅ ꯀꯣꯟꯕ ꯑꯦꯔꯤꯌꯥꯗ ꯂꯩꯔꯤꯕ ꯖꯒꯥ ꯈꯨꯗꯤꯡꯃꯛꯁꯤ ꯃ꯭ꯌꯨꯅꯤꯁꯤꯄꯥꯂꯤꯇꯤ ꯑꯣꯐꯤꯁꯅ ꯀꯣ, ꯀꯣꯔꯄꯣꯔꯦꯁꯟ ꯑꯣꯐꯤꯁꯅ ꯃꯁꯤ ꯅꯤꯠ ꯑꯦꯟ ꯀ꯭ꯂꯤꯟ ꯀꯣ, ꯌꯥꯝ ꯐꯖꯕ ꯑꯗꯨꯒꯨꯝꯕ ꯉꯁꯥꯏꯒꯤ ꯑꯀꯟꯕ ꯍꯥꯏꯇꯥꯔꯦꯀꯣ, ꯃꯤꯠꯌꯦꯡ ꯑꯃꯒ ꯂꯣꯏꯅꯅ ꯐꯖꯕ ꯁ꯭ꯇꯦꯠ ꯑꯃ, ꯐꯖꯕ ꯁꯤꯇꯤ ꯑꯃ ꯑꯣꯏꯅꯕ ꯍꯣꯠꯅꯕ ꯃꯇꯝꯗ ꯑꯗꯨꯒꯨꯝꯕ ꯌꯥꯝꯅ ꯑꯆꯧꯕ ꯗꯥꯏꯇ ꯑꯃꯗꯨ ꯑꯩ ꯂꯧꯍꯟꯅꯤꯡꯕ ꯄꯥꯝ ꯊꯝꯖꯒꯦ꯫ ꯊꯥꯒꯠꯆꯔꯤ ꯑꯣꯖꯥ, ꯌꯥꯝ ꯅꯨꯡꯉꯥꯏꯖꯩ꯫ ꯃꯈꯥ ꯇꯥꯔꯛꯄ ꯑꯣꯏꯅ ꯑꯣꯖꯥ, ꯑꯩꯈꯣꯏꯒꯤ ꯁꯅꯥ ꯂꯩꯕꯥꯛ ꯄꯥꯎꯆꯦꯗꯒꯤ ꯄꯥꯎ ꯑꯃꯈꯛꯇꯪ ꯂꯧꯈꯠꯆꯒꯦ ꯑꯣꯖꯥ꯫ ꯃꯁꯤꯗ ꯍꯥꯏꯔꯤꯕꯁꯤ, ꯂꯦꯠꯄꯥꯎ ꯍꯥꯎꯀꯤꯞꯇꯒꯤ ꯃꯤꯅꯤꯁꯇꯔ ꯂꯧꯊꯣꯛꯅꯕ ꯅꯥꯒꯥꯁꯤꯡꯅ ꯗꯤꯃꯥꯟ ꯇꯧꯈ꯭ꯔꯦ ꯍꯥꯏꯕꯅꯤ ꯑꯣꯖꯥ꯫ ꯃꯁꯤꯗ ꯄꯜꯂꯤꯕꯁꯤ ꯑꯩꯈꯣꯏꯒꯤ ꯃꯅꯤꯄꯨꯔꯒꯤ ꯇ꯭ꯔꯥꯏꯕꯦꯜ ꯑꯦꯐꯤꯌꯔꯁ ꯑꯦꯟ ꯍꯤꯜꯁꯀꯤ ꯃꯤꯅꯤꯁꯇꯔ ꯑꯣꯏꯔꯤꯕ ꯂꯦꯠꯄꯥꯎ ꯍꯥꯎꯀꯤꯞꯅ ꯑꯣꯐꯤꯁ ꯀꯥꯈꯤꯗꯕꯅ ꯇ꯭ꯔꯥꯏꯕꯦꯜꯁꯤꯡꯒꯤ, ꯃꯔꯨꯑꯣꯏꯅ ꯅꯥꯒꯥꯁꯤꯡꯒꯤ ꯐꯪꯐꯝ ꯊꯣꯛꯄ ꯁ꯭ꯀꯤꯝꯁꯤꯡ ꯐꯪꯗꯅ ꯂꯩꯔꯦ꯫ ꯃꯍꯥꯛ ꯑꯁꯤ ꯑꯣꯐꯤꯁ ꯆꯥꯡ ꯅꯥꯏꯅ ꯀꯥꯒꯦꯔꯥ ꯅꯠꯇ꯭ꯔꯒ ꯑꯇꯣꯞꯄ ꯑꯃ ꯃꯤꯅꯤꯁꯇꯔ ꯍꯥꯞꯀꯦꯔꯥ ꯍꯥꯏꯅ ꯑꯩꯈꯣꯏꯒꯤ ꯃꯅꯤꯄꯨꯔ ꯅꯥꯒꯥ ꯌꯨꯠ ꯑꯣꯔꯒꯅꯥꯏꯖꯦꯁꯟꯅ ꯆꯤꯐ ꯃꯤꯅꯤꯁꯇꯔꯗ ꯗꯤꯃꯥꯟ ꯇꯧꯈ꯭ꯔꯦ ꯍꯥꯏꯕ ꯋꯥꯐꯝ ꯑꯗꯨꯅꯤ ꯑꯣꯖꯥ ꯃꯁꯤꯗ ꯄꯜꯂꯤꯕꯁꯤ꯫ ꯑꯣꯖꯥ, ꯁꯤꯒꯤ ꯃꯇꯥꯡꯗꯁꯨ ꯍꯥꯏꯐꯦꯠꯇꯪ ꯊꯝꯕꯤꯌꯨ꯫ ꯏꯆꯟ ꯔꯦꯁꯃꯥ, ꯁꯤꯒꯤ ꯃꯇꯥꯡꯁꯤ ꯑꯩꯈꯣꯏ ꯌꯥꯝꯅ ꯌꯥꯝꯅ ꯂꯨꯝꯅ ꯑꯩꯈꯣꯏ ꯂꯧꯗꯕ ꯌꯥꯔꯣꯏꯀꯣ꯫ ꯉꯁꯥꯏꯒꯤ ꯑꯦꯔꯤꯌꯥꯁꯤꯗ ꯉꯁꯥꯏ ꯑꯩꯈꯣꯏꯅ ꯉꯁꯥꯏꯒꯤ ꯑꯇꯣꯞꯄ ꯍꯧꯖꯤꯛ ꯂꯩꯔꯤꯕ ꯁ꯭ꯇꯦꯠꯀꯤ ꯏꯁꯨꯁꯤꯒꯤ ꯃꯇꯥꯡ ꯅꯩꯅꯔꯛꯄ ꯃꯇꯝꯗ ꯈꯔ ꯁ꯭ꯂꯥꯏꯠꯂꯤ ꯑꯣꯏꯕ ꯑꯦꯔꯤꯌꯥ ꯈꯔꯗꯤ ꯑꯩꯈꯣꯏꯅ ꯌꯥꯝ ꯀꯟꯅ ꯄꯟꯅꯤꯡꯗꯕꯗ ꯁꯨꯝ ꯊꯝꯃꯤꯁꯦꯀꯣ꯫ ꯁꯤꯃ ꯊꯝꯈ꯭ꯔꯒ ꯁꯤꯒꯤ ꯑꯦꯔꯤꯌꯥꯁꯤꯃꯗꯤ ꯇꯁꯦꯡꯅ ꯑꯩꯈꯣꯏꯅ ꯌꯥꯝꯅ ꯁꯤ ꯆꯍꯤ ꯑꯃ ꯍꯦꯟꯖꯜꯂꯛꯂꯕ ꯑꯗꯨꯒꯨꯝꯕ, ꯍꯥꯏꯗꯤ ꯆꯍꯤ ꯑꯃ ꯍꯦꯟꯅ ꯂꯥꯟ ꯇꯧꯔꯛꯑꯕ ꯍꯥꯏꯇꯥꯔꯦꯀꯣ, ꯀꯨꯀꯤ ꯅꯥꯔꯀꯣ ꯇꯦꯔꯣꯔꯤꯁ ꯗ꯭ꯔꯒ ꯃꯥꯐꯤꯌꯥ ꯀꯥꯡꯕꯨꯁꯤꯡꯁꯤꯅ ꯆꯠꯊꯔꯛꯄ ꯑꯗꯨꯒꯨꯝꯕ ꯂꯥꯟꯁꯤꯒꯤ ꯑꯣꯏꯕ ꯃꯥꯌꯣꯛꯅꯕ ꯑꯋꯥꯕ ꯊꯦꯡꯅꯔꯕ ꯑꯗꯨꯒꯨꯝꯕ, ꯍꯥꯏꯗꯤ ꯁꯤꯆꯨꯋꯦꯁꯟ ꯑꯃꯗ ꯂꯩꯔꯕ ꯑꯩꯈꯣꯏ ꯀꯩꯅꯣꯅꯦ, ꯄꯨꯟꯁꯤ ꯃꯈꯩ ꯃꯍꯤꯡ ꯑꯃꯅꯦꯕꯀꯣ꯫ ꯃꯁꯤꯗ ꯌꯥꯝ ꯉꯛꯏꯕꯁꯤ ꯉꯁꯤꯒꯤ ꯂꯩꯔꯤꯕ ꯃꯅꯤꯄꯨꯔ ꯅꯥꯒꯥ ꯌꯨꯠ ꯑꯣꯔꯒꯅꯥꯏꯖꯦꯁꯟꯅ ꯉꯁꯤ ꯄꯦꯄꯔꯗ ꯂꯥꯎꯔꯛꯑꯕ, ꯍꯥꯏꯔꯛꯑꯕ ꯍꯥꯏꯁꯦ ꯃꯣꯏꯁꯨ ꯂꯤꯃꯤꯠ ꯀ꯭ꯔꯣꯁ ꯇꯧꯁꯤꯜꯂꯛꯑꯕꯅꯤ꯫ ꯃꯔꯝꯗꯤ ꯃꯁꯤ ꯏꯀꯥꯏ ꯈꯪꯗꯕꯒꯤ ꯋꯥꯔꯤꯅꯦꯕꯀꯣ꯫ ꯏꯀꯥꯏ ꯈꯪꯗꯕꯒꯤ ꯋꯥꯔꯤꯅꯤ ꯍꯥꯏꯕꯗꯤ ꯉꯁꯥꯏꯒꯤ ꯂꯩꯔꯤꯕ ꯃꯤꯅꯤꯁꯇꯔ ꯑꯅꯤꯁꯤꯅꯤꯀꯣ꯫ ꯃꯅꯤꯄꯨꯔ ꯒꯚꯔꯟꯃꯦꯟꯠꯒꯤ ꯑꯣꯏꯅ ꯐꯝ ꯄꯨꯕꯤꯔꯤꯕ ꯃꯤꯅꯤꯁꯇꯔ ꯑꯅꯤꯁꯤ ꯃꯌꯥꯝꯅꯁꯨ ꯉꯁꯥꯏꯒꯤ ꯑꯣꯟꯂꯥꯏꯟ ꯃꯤꯅꯤꯁꯇꯔ ꯍꯥꯏꯅ ꯑꯩꯈꯣꯏꯅ ꯍꯥꯏꯕꯤꯔꯕꯅꯤ ꯃꯣꯏꯁꯦ꯫ ꯍꯧꯖꯤꯛ ꯃꯣꯏꯅ ꯄꯥꯏꯔꯤꯕ, ꯂꯦꯠꯄꯥꯎ ꯍꯥꯎꯀꯤꯞꯅ ꯄꯥꯏꯔꯤꯁꯤ ꯇ꯭ꯔꯥꯏꯕꯦꯜ ꯑꯦꯐꯤꯌꯔꯁ ꯑꯦꯟ ꯍꯤꯜꯁ ꯃꯤꯅꯤꯁꯇꯔꯅꯤ ꯃꯥꯅ ꯄꯥꯏꯔꯤꯁꯤꯀꯣ꯫ ꯑꯗꯣ ꯑꯇꯣꯞꯄ ꯀꯩꯅꯣ ꯄꯣꯔꯠꯐꯣꯂꯤꯑꯣ ꯑꯃꯁꯨ ꯄꯥꯏꯕꯅꯤ ꯃꯥꯁꯦ꯫ ꯑꯗꯨꯅ ꯍꯧꯖꯤꯛ ꯂꯩꯔꯤꯕ ꯃꯥꯒꯤ ꯇ꯭ꯔꯥꯏꯕꯦꯜ ꯑꯦꯐꯤꯌꯔꯁꯀꯤ ꯂꯩꯔꯤꯕ ꯃꯥꯒꯤ ꯂꯩꯔꯤꯕ ꯑꯦꯔꯤꯌꯥꯁꯤꯗ ꯃꯣꯏꯅ ꯈꯪꯒꯗꯧꯕꯗꯤ ꯍꯧꯖꯤꯛ ꯂꯩꯔꯤꯕ ꯃꯤꯅꯤꯁꯇꯔꯁꯤ not only four ꯀꯨꯀꯤ, ꯃꯣꯏꯅ ꯑꯣꯏꯔꯤꯕ ꯃꯤꯅꯤꯁꯇꯔꯁꯤ ꯀꯨꯀꯤ ꯈꯛꯀꯤ ꯅꯠꯇꯦꯕꯀꯣ꯫ ꯍꯥꯏꯗꯤ ꯆꯤꯡꯗ ꯂꯩꯔꯤꯕ ꯈꯨꯟꯗꯥꯔꯤꯕ ꯑꯦꯅꯤ ꯀꯥꯏꯟ ꯑꯣꯐ ꯇ꯭ꯔꯥꯏꯕꯦꯜ ꯀꯝꯃꯨꯅꯤꯇꯤ ꯏꯆꯤꯟ ꯏꯅꯥꯎꯁꯤꯡꯒꯤ ꯑꯣꯏꯕ ꯄꯣꯁ ꯑꯃꯁꯨ ꯃꯥꯅ ꯄꯥꯏꯔꯤꯕ, ꯌꯥꯝ ꯆꯥꯎꯕ ꯀꯩꯅꯣ ꯑꯃ, ꯑꯩꯈꯣꯏꯒꯤ ꯄꯣꯔꯠꯐꯣꯂꯤꯑꯣ ꯑꯃꯁꯨ ꯄꯥꯏꯔꯤꯕ꯫ ꯑꯗꯨ ꯇꯥꯔꯒꯗꯤ ꯂꯩꯔꯤꯕ ꯄꯣꯔꯠꯐꯣꯂꯤꯑꯣ ꯑꯁꯤ ꯄꯥꯏꯔꯤꯕ ꯃꯥꯅ ꯂꯩꯔꯤꯕ ꯇ꯭ꯔꯥꯏꯕꯦꯜ ꯀꯝꯃꯨꯅꯤꯇꯤ ꯏꯆꯤꯟ ꯏꯅꯥꯎꯁꯤꯡꯁꯤꯒꯤ ꯑꯣꯏꯔꯤꯕ ꯃꯥꯒꯤ ꯗꯤꯕꯂꯞꯃꯦꯟ, ꯃꯥꯒꯤ ꯇꯧꯐꯝ ꯊꯣꯛꯄ, ꯐꯪꯐꯝ ꯊꯣꯛꯄ ꯍꯛ, ꯔꯥꯏꯠ, ꯃꯥꯒꯤ ꯄꯤꯐꯝ ꯊꯣꯛꯄ, ꯃꯥꯒꯤ ꯄꯣꯛꯐꯝ, ꯄꯤꯐꯝ ꯊꯣꯛꯄ ꯀꯩꯅꯣꯗꯨ, ꯄꯣꯠꯁꯛ ꯈꯨꯗꯤꯡꯃꯛ, ꯀꯥꯟꯅꯕ ꯈꯨꯗꯤꯡꯃꯛꯇꯨ ꯃꯥꯅ ꯃꯁꯤꯗꯩꯗ ꯏꯔꯥꯡ ꯆꯥꯟꯁ ꯂꯧꯁꯤꯜꯂꯀꯥꯟꯗ ꯉꯁꯥꯏꯒꯤ ꯗꯦꯜꯂꯤꯗ ꯈꯔ ꯂꯩ, ꯒꯨꯋꯥꯍꯥꯇꯤꯗ ꯈꯔ ꯂꯩ, ꯑꯗꯩ AC ꯔꯨꯝꯗ ꯃꯥꯅ ꯐꯝꯃ ꯐꯝꯃꯒ ꯃꯥꯅ ꯉꯁꯥꯏꯒꯤ ꯁꯤꯗꯩꯗꯨꯗ ꯂꯥꯛꯏꯕ ꯐꯟꯗꯨ ꯉꯁꯥꯏꯒꯤ ꯂꯩꯔꯤꯕ ꯗꯤꯄꯥꯔꯠꯃꯦꯟꯒꯤ ꯃꯤꯁꯤꯡꯗꯨꯒ ꯃꯥꯟꯅꯔꯒ ꯉꯁꯥꯏ ꯈꯔ ꯑꯃꯅ ꯃꯉꯣꯟꯗ ꯂꯧꯍꯧꯕ, ꯈꯔ ꯑꯃꯅ ꯉꯁꯥꯏ ꯄꯨꯔꯒ ꯆꯠꯂꯒ ꯀꯥꯡꯍꯣꯡ ꯆꯥꯏꯍꯟꯕꯒꯤ ꯐꯤꯕꯝꯗ ꯁꯨꯝ ꯂꯩꯔꯀꯥꯟꯗ ꯉꯁꯥꯏꯒꯤ ꯗꯤꯕꯂꯞꯃꯦꯟ ꯁꯨꯡꯇꯧ ꯇꯧꯗꯅ ꯂꯥꯛꯄꯒꯤ ꯀꯩꯅꯣꯁꯦ ꯁꯤꯗꯅꯦ ꯃꯌꯥꯝ ꯄꯦꯟꯅꯔꯛꯇ꯭ꯔꯤꯁꯦꯀꯣ꯫ ꯑꯗ ꯑꯩꯈꯣꯏꯅ ꯉꯁꯥꯏ ꯍꯥꯏꯅꯤꯡꯉꯤ ꯉꯁꯥꯏ ꯑꯦꯔꯤꯌꯥꯁꯤꯗ ꯃꯅꯤꯄꯨꯔ ꯒꯚꯔꯟꯃꯦꯟꯠꯀꯤ ꯅꯠꯇ꯭ꯔꯒ ꯁꯦꯟꯇꯔꯒꯤ ꯄꯨꯛꯅꯤꯡ ꯆꯤꯡꯁꯤꯟꯖꯔꯤꯁꯦ ꯀꯔꯤꯝ ꯅꯠꯇꯦ꯫ MLAꯒꯤ ꯂꯩꯕ ꯄꯣꯁꯇꯨ ꯂꯧꯊꯣꯛꯄꯗ ꯍꯥꯏꯗꯤ ꯅꯨꯡꯉꯥꯏꯇ꯭ꯔꯦ ꯍꯥꯏꯔ ꯐꯥꯎꯕꯗ ꯃꯤꯅꯤꯁꯇꯔꯒꯤ ꯄꯣꯁꯁꯤ ꯐꯥꯎꯗꯤ ꯃꯣꯏ ꯂꯧꯊꯣꯛꯄ ꯃꯇꯝ ꯑꯣꯏꯔꯦꯕꯀꯣ꯫ ꯃꯤꯅꯤꯁꯇꯔ ꯄꯥꯏꯅ ꯄꯥꯏꯅ ꯁꯤ ꯃꯥ ꯈꯛꯇ ꯅꯠꯇꯦ, ꯅꯤꯝꯆꯥ ꯀꯤꯒꯦꯟ ꯍꯧꯖꯤꯛ ꯏꯟꯗꯁꯇ꯭ꯔꯤ ꯄꯥꯏꯔꯤꯕ ꯅꯤꯝꯆꯥ ꯀꯤꯒꯦꯟꯁꯤ ꯃꯤꯅꯤꯁꯇꯔ ꯄꯥꯏꯔꯤꯁꯤꯁꯨ ꯇꯁꯦꯡꯅ ꯍꯥꯏꯇꯥꯔꯒꯗꯤ ꯃꯣꯏꯅ ꯄꯥꯏꯔꯤꯕ ꯃꯤꯅꯤꯁꯇꯔ ꯄꯣꯁꯁꯤꯡꯁꯤ ꯂꯧꯊꯣꯛꯑꯒ ꯊꯕꯛ ꯇꯧꯕ ꯉꯝꯒꯗꯧꯕ ꯃꯤ, ꯊꯕꯛ ꯐꯖꯅ ꯒ꯭ꯌꯥꯟ ꯇꯥꯅ ꯐꯖꯅ ꯁ꯭ꯃꯨꯠꯂꯤ ꯊꯕꯛ ꯇꯧꯒꯗꯧꯕ ꯃꯤ, ꯑꯩꯈꯣꯏꯒꯤ ꯅꯥꯒꯥꯒꯤ ꯂꯩꯔꯤꯕ MLAꯁꯤꯡꯒꯤ ꯃꯔꯛꯇ ꯋꯦꯜ, ꯍꯥꯏꯗꯤ ꯃꯐꯝ ꯆꯥꯅ ꯊꯕꯛ ꯇꯧꯒꯗꯧꯕ ꯃꯤ ꯑꯣꯏꯒꯦꯔꯥ, ꯑꯦꯅꯤ ꯀꯅꯥꯒꯨꯝꯕ ꯃꯤ ꯑꯃ ꯁꯤꯟꯅꯔꯀꯥꯟꯗ ꯊꯕꯛ ꯇꯧꯍꯟꯒꯗꯧꯕꯅꯦꯕ ꯁꯤꯒꯤ ꯂꯩꯔꯤꯕ ꯄꯣꯠꯁꯦ꯫ ꯑꯗꯨꯅ ꯃꯣꯏꯅ ꯃꯤꯅꯤꯁꯇꯔꯒꯤ ꯐꯝ ꯄꯥꯏꯁꯟꯕ, MLAꯁꯨ ꯄꯥꯏꯁꯟꯕ ꯑꯣꯏꯁꯟꯕ, ꯑꯗꯨꯒ ꯉꯁꯥꯏ ꯈꯠꯅꯕꯁꯨ MLAꯗ ꯁꯨꯝ ꯍꯧꯕ, ꯑꯗꯨꯒ ꯁꯔꯀꯥꯔꯗ ꯁꯨꯝ ꯍꯧꯕ, ꯑꯗꯨꯒ ꯂꯥꯛꯏꯕ ꯐꯟ ꯈꯨꯗꯤꯡꯃꯛꯁꯤ ꯃꯣꯏꯅ ꯉꯁꯥꯏ ꯁꯌꯦꯡ ꯉꯥꯌꯦꯟ ꯂꯩꯔꯀꯥꯟꯗ ꯀꯩꯗꯧꯒꯦꯕꯨ ꯉꯁꯥꯏꯒꯤ ꯃꯥꯒꯤ ꯐꯦꯃꯤꯂꯤꯒꯤ ꯅꯠꯇ꯭ꯔꯒ ꯃꯥꯒꯤ ꯃꯇꯨ ꯃꯆꯥꯒꯤ ꯅꯠꯇ꯭ꯔꯒ ꯃꯆꯤꯟ ꯃꯅꯥꯎꯒꯤ ꯅꯨꯡꯉꯥꯏꯅꯕ ꯁꯤꯟꯕ, ꯑꯗꯒꯤ ꯈꯔ ꯈꯥꯏꯗꯣꯛꯑꯒ ꯑꯃꯨꯛ ꯀꯩꯗꯧꯔꯦ, ꯉꯁꯥꯏꯒꯤ ꯀꯨꯀꯤ ꯅꯥꯔꯀꯣ ꯇꯦꯔꯣꯔꯤꯁ, ꯗ꯭ꯔꯒ ꯃꯥꯐꯤꯌꯥ ꯀꯥꯡꯕꯨꯁꯤꯡꯁꯤꯗ ꯀꯩꯗꯧꯔꯦ, ꯑꯔꯦꯝꯕ ꯄꯩꯁꯥꯗꯣ ꯈꯔ ꯄꯤꯊꯣꯛꯑꯀꯥꯟꯗ ꯑꯃꯨꯛ ꯅꯣꯡꯃꯩ ꯃꯔꯨ ꯂꯩꯍꯟꯕ, ꯅꯣꯡꯃꯩ ꯂꯩꯍꯟꯕ, ꯑꯗꯨꯒ ꯑꯃꯨꯛ ꯑꯣꯟꯁꯤꯜꯂꯒ ꯑꯃꯨꯛ ꯁꯔꯀꯥꯔꯗ ꯅꯣꯡꯃꯩ ꯀꯥꯞꯍꯟꯕ, ꯁꯦꯟꯇ꯭ꯔꯦꯜ ꯄꯦꯔꯥꯃꯤꯂꯤꯇꯔꯤ ꯐꯣꯔꯁ ꯍꯥꯠꯄ, ꯁ꯭ꯇꯦꯠ ꯐꯣꯔꯁꯀꯤ, ꯁ꯭ꯇꯦꯠ ꯒꯚꯔꯟꯃꯦꯟꯠꯀꯤ ꯁ꯭ꯇꯦꯠ ꯄꯨꯂꯤꯁ ꯍꯥꯠꯄ, ꯑꯗꯨꯗꯩ ꯍꯦꯟꯗꯣꯛꯇꯅ ꯑꯃꯨꯛ ꯆꯝꯖꯔꯕ ꯃꯩꯇꯩ ꯀꯝꯃꯨꯅꯤꯇꯤꯁꯤꯡꯗ ꯑꯣꯟꯁꯤꯜꯂꯒ ꯅꯣꯡꯃꯩ ꯀꯥꯞꯍꯟꯕ, ꯁꯤꯒꯤ ꯃꯆꯠꯁꯦ ꯃꯣꯏꯅ ꯇꯧ ꯂꯩꯔꯕꯅꯦꯕꯀꯣ꯫ ꯑꯗꯨ ꯑꯣꯏꯇꯥꯔꯒꯗꯤ ꯉꯁꯥꯏꯒꯤ ꯑꯦꯔꯤꯌꯥꯁꯤꯗ ꯑꯩꯈꯣꯏꯅ ꯍꯥꯏꯅꯤꯡꯉꯤꯗꯅ, ꯂꯩꯔꯤꯕ ꯃꯤꯅꯤꯁꯇꯔ ꯑꯣꯏꯔꯤꯕ ꯀꯥꯡꯕꯨꯁꯤꯡꯁꯤꯅ ꯃꯣꯏꯅ ꯊꯥꯡꯉꯤꯕ ꯈꯣꯡꯊꯥꯡꯁꯦ ꯑꯩꯈꯣꯏꯅ ꯃꯇꯝ ꯍꯧꯖꯤꯛ ꯍꯧꯔꯛꯑꯅꯤ꯫ ꯍꯧꯖꯤꯛ ꯍꯧꯔꯛꯑꯦ, ꯅꯥꯒꯥꯒꯤ ꯏꯆꯤꯟ ꯏꯅꯥꯎꯁꯤꯡ ꯍꯧꯖꯤꯛ ꯍꯧꯔꯛꯑꯕꯅꯤ꯫ ꯑꯗꯨꯒ ꯐꯨꯔꯨꯞ ꯈꯨꯟꯗꯥꯃꯤꯟꯅꯔꯤꯕ ꯐꯨꯔꯨꯞ ꯀꯝꯃꯨꯅꯤꯇꯤ ꯃꯆꯥ ꯃꯆꯥꯁꯤꯡꯁꯤꯁꯨ ꯀꯩꯗꯧꯔꯦ, ꯄꯦꯟꯗꯕ ꯃꯌꯥꯝ ꯑꯃ ꯄꯩ ꯂꯩꯔꯕꯅꯤ ꯃꯣꯏ ꯃꯊꯛꯇꯀꯣ꯫ ꯑꯗꯨꯕꯨ ꯍꯥꯏꯕ ꯉꯝꯗꯕꯩ ꯇꯧꯅꯔꯤꯅꯦꯕꯀꯣ꯫ ꯍꯥꯏꯗꯤ ꯅꯣꯡꯃꯩ ꯄꯥꯏꯁꯤꯜꯂꯒ ꯉꯁꯥꯏꯒꯤ ꯃꯣꯏꯒꯤ ꯒꯨꯟꯗꯥ ꯐꯗꯥ ꯇꯧꯁꯤꯜꯂꯀꯥꯟꯗ ꯁꯤꯚꯤꯂꯤꯌꯟ ꯃꯌꯥꯝꯗ, ꯑꯗꯒꯤ ꯃꯤꯆꯝ ꯃꯌꯥꯝꯁꯤꯡꯁꯤꯗ ꯙꯝꯀꯥ ꯇꯧꯗꯅ ꯈꯣꯠꯇꯅ ꯃꯣꯏꯅ ꯀꯤꯍꯟ ꯈꯣꯡꯍꯟ ꯇꯧꯔꯀꯥꯟꯗ ꯉꯁꯥꯏꯒꯤ ꯀꯔꯤ ꯍꯥꯏꯅꯤ ꯁꯦ, ꯍꯥꯏꯗꯤ ꯅꯝ ꯍꯥꯗꯅ ꯋꯥ ꯉꯥꯡꯕ ꯌꯥꯔꯣꯏꯅ ꯀꯤꯍꯟ ꯈꯣꯡꯍꯟ ꯊꯝꯕ ꯊꯕꯛꯁꯦ, ꯃꯁꯤ ꯇꯧꯍꯩꯗꯕ ꯊꯕꯛ ꯑꯃꯅꯦꯕꯀꯣ꯫ ꯑꯗꯨꯅ ꯍꯧꯖꯤꯛ ꯑꯩꯈꯣꯏ ꯃꯩꯇꯩꯗ ꯍꯥꯏꯔꯒꯅ ꯑꯩꯈꯣꯏꯒꯤ ꯏꯄꯥ ꯏꯄꯨꯒꯤ ꯄꯥꯎꯔꯧꯗ ꯁꯨꯝ ꯍꯥꯏꯅꯔꯛꯄꯗꯣ, "ꯍꯨꯔꯥꯟꯕꯒꯤ ꯇꯔꯥꯅꯤ ꯃꯄꯨꯒꯤ ꯅꯣꯡꯃ" ꯍꯥꯏꯗꯣ꯫ ꯍꯧꯖꯤꯛ ꯃꯄꯨꯒꯤ ꯅꯣꯡꯃ ꯍꯥꯏꯕꯁꯤ ꯁꯣꯏ ꯂꯥꯛꯇꯧꯔꯕꯅꯤꯀꯣ꯫ ꯃꯄꯨꯒꯤ ꯅꯣꯡꯃꯁꯤ ꯂꯥꯛꯇ꯭ꯔꯤꯉꯩꯗ ꯃꯁꯥꯅ MLA ꯄꯣꯁꯇꯒꯤ ꯔꯤꯖꯥꯏꯟ ꯇꯧꯍꯧꯒꯦ ꯍꯥꯏꯕ꯭ꯔꯥ, ꯅꯠꯇ꯭ꯔꯒꯅ ꯃꯤꯅꯤꯁꯇꯔ ꯐꯝ ꯊꯥꯗꯣꯛꯍꯧꯒꯦ ꯍꯥꯏꯕ꯭ꯔꯥ, ꯅꯠꯇ꯭ꯔꯒꯅ ꯇꯁꯦꯡꯅ ꯃꯁꯥꯅ ꯂꯥꯜꯂꯦ ꯍꯥꯏꯖꯍꯧꯒꯦ ꯍꯥꯏꯕ꯭ꯔꯥ, ꯃꯗꯨ ꯃꯣꯏ ꯍꯥꯏꯕ ꯃꯇꯝ ꯑꯣꯏꯔꯦꯕꯀꯣ꯫ ꯑꯗꯣ ꯍꯨꯔꯥꯟꯕꯒꯤ ꯇꯔꯥꯅꯤ ꯍꯥꯏꯁꯦ, ꯍꯨꯔꯥꯟꯕꯒꯤ ꯇꯔꯥꯅꯤ ꯍꯥꯏꯁꯦ ꯐꯖꯗꯕ ꯋꯥꯍꯩꯅꯤꯀꯣ꯫ ꯍꯨꯔꯥꯟꯕꯒꯤ ꯇꯔꯥꯅꯤ ꯍꯥꯏꯁꯦ ꯉꯁꯤ ꯂꯥꯛꯏꯕ ꯑꯇꯣꯞꯄ ꯀꯝꯃꯨꯅꯤꯇꯤꯒꯤ ꯏꯆꯤꯟ ꯏꯅꯥꯎꯁꯤꯡ ꯃꯌꯥꯝꯅ ꯉꯁꯤ ꯃꯣꯏꯅ ꯄꯥꯏꯔꯤꯕ ꯃꯤꯅꯤꯁꯇꯔꯒꯤ ꯄꯣꯁꯇꯨꯅ ꯀꯩꯗꯧꯔꯦ, ꯄꯣꯔꯠꯐꯣꯂꯤꯑꯣꯗꯨꯅ ꯀꯩꯗꯧꯔꯦ, ꯂꯣꯏꯅ ꯍꯨꯔꯥꯜꯂꯒ ꯃꯣꯏ ꯂꯩꯔꯕꯅꯤꯅ, ꯃꯌꯥꯝꯒꯤ ꯁꯦꯝꯕꯤꯗ꯭ꯔꯕꯅꯤꯅ, ꯗꯤꯕꯂꯞꯃꯦꯟ ꯇꯧꯕꯤꯗ꯭ꯔꯕꯅꯤꯅ ꯉꯁꯤ ꯉꯥꯡꯉꯛꯏ ꯃꯌꯥꯝꯁꯤꯅꯦꯕꯀꯣ꯫ ꯑꯗꯨꯅ ꯇꯁꯦꯡꯅ ꯗꯤꯕꯂꯞꯃꯦꯟ ꯇꯧꯕ ꯌꯥꯎꯔꯔꯣꯏ, ꯄꯥꯏꯔꯔꯣꯏ ꯍꯥꯏꯇꯥꯔꯒꯗꯤ ꯇꯁꯦꯡꯅ ꯃꯣꯏꯅ ꯄꯥꯏꯔꯤꯕ ꯄꯣꯁꯇꯣ ꯊꯥꯗꯣꯛꯄꯤꯒꯗꯧꯕꯅꯦꯕ ꯂꯦꯝꯅꯀꯣ꯫ ꯑꯗꯨꯅ ꯃꯗꯨꯒꯤ ꯄꯣꯠꯇꯣ ꯍꯧꯖꯤꯛꯇꯤ ꯀꯩꯗꯧꯔꯦ, ꯃꯤ ꯂꯣꯏ ꯈꯪꯉꯤ꯫ ꯃꯣꯏꯅ ꯆꯠꯂꯤꯕ ꯃꯆꯠꯁꯦ ꯑꯩꯈꯣꯏ ꯃꯤꯌꯥꯝꯅ ꯂꯣꯏ ꯈꯪꯉꯦ꯫ ꯑꯗꯨꯅ ꯈꯪꯕ ꯄꯣꯠꯅꯤꯅ ꯍꯧꯖꯤꯛꯇꯤ ꯂꯩꯕꯤꯔꯤꯕ ꯀꯝꯃꯨꯅꯤꯇꯤ ꯈꯨꯗꯤꯡꯃꯛꯅꯁꯨ ꯀꯩꯗꯧꯔꯦ, ꯍꯧꯖꯤꯛꯇꯤ ꯐꯣꯡꯅ ꯋꯥ ꯉꯥꯡꯕ ꯍꯧꯔꯛꯑꯕꯅꯤ꯫ ꯑꯗꯨꯅ ꯍꯧꯖꯤꯛ ꯃꯣꯏꯅ ꯃꯣꯏꯒꯤ ꯍꯥꯏꯗꯤ ꯅꯤꯇꯤ ꯅꯤꯌꯣꯝ, ꯃꯣꯏꯒꯤ ꯀꯩꯅꯣꯁꯦ, ꯃꯆꯠꯁꯦ ꯁꯦꯡꯅ ꯍꯥꯏꯔꯨꯔꯒ ꯇꯁꯦꯡꯅ ꯃꯣꯏꯒꯤꯗꯤ ꯍꯦꯕꯤꯆꯨꯋꯦꯜ ꯂꯩ ꯍꯥꯏꯔꯅꯤ꯫ ꯇꯁꯦꯡꯅꯀꯣ, ꯄꯣꯛꯄꯗꯒꯤ ꯍꯧꯅ ꯃꯣꯏꯁꯦ ꯃꯆꯤꯟ ꯊꯤꯕ ꯑꯣꯏꯗ ꯄꯥꯗ ꯉꯥꯡꯕꯒꯤ ꯃꯆꯠ ꯑꯃꯗ ꯂꯥꯛꯑꯕꯅꯤꯅ ꯃꯣꯏꯅ ꯉꯁꯤ ꯃꯣꯏꯅ ꯃꯤꯅꯤꯁꯇꯔ ꯑꯣꯏꯔꯤꯕ ꯄꯣꯠꯁꯛꯁꯦ ꯀꯅꯥꯒꯤꯗꯃꯛꯇ ꯑꯣꯏꯔꯤꯅꯣ? ꯂꯩꯕꯥꯛꯁꯤꯒꯤ ꯅꯠꯇ꯭ꯔꯒ ꯖꯥꯇꯤꯁꯤꯒꯤ ꯐꯅꯅꯕ ꯃꯣꯏ ꯃꯤꯅꯤꯁꯇꯔ ꯑꯣꯏꯕ ꯑꯣꯏꯔꯝꯗ꯭ꯔꯦꯕ ꯃꯣꯏꯁꯦꯀꯣ꯫ ꯃꯣꯏ ꯃꯣꯏꯒꯤ ꯀꯥꯟꯅꯅꯕ, ꯃꯣꯏ ꯃꯣꯏꯒꯤ ꯑꯣꯏꯕ ꯕꯦꯅꯤꯐꯤꯠ ꯐꯪꯅꯅꯕ ꯅꯠꯇ꯭ꯔꯒ ꯃꯣꯏ ꯃꯣꯏꯒꯤ ꯉꯁꯥꯏꯒꯤ ꯗ꯭ꯔꯒ ꯀꯔꯕꯥꯔ ꯇꯧꯕ, ꯑꯗꯩ ꯃꯦꯃꯥꯟ ꯇꯥꯗꯕ ꯃꯌꯥꯝꯁꯤꯡꯗꯣ ꯉꯥꯈꯠ ꯌꯣꯛꯈꯠ ꯇꯧꯅꯅꯕ ꯍꯣꯠꯅꯕꯒꯤꯗꯃꯛꯇ ꯃꯣꯏꯗꯤ ꯃꯤꯅꯤꯁꯇꯔ ꯑꯣꯏꯕ ꯑꯣꯏꯔꯝꯃꯦꯕꯀꯣ꯫ ꯑꯗꯨꯅ ꯃꯣꯏꯁꯤꯡꯁꯦ ꯂꯩꯕ ꯃꯈꯩ ꯂꯩꯕꯥꯛ ꯏꯪꯉꯣꯏ, ꯃꯣꯏꯁꯤꯡꯁꯦ ꯂꯩꯕ ꯃꯈꯩ ꯂꯩꯕꯥꯛ ꯁꯥꯟꯇꯤ ꯐꯪꯉꯣꯏ꯫ ꯑꯗꯨꯅ ꯉꯁꯥꯏ ꯍꯥꯠꯅ ꯁꯨꯅꯕ, ꯅꯨꯡꯁꯤꯅꯗꯕ, ꯄꯦꯟꯗꯕ ꯃꯌꯥꯝ ꯂꯩꯔꯤꯁꯤꯡꯁꯦ, ꯃꯣꯏꯁꯤꯡꯁꯤꯅ ꯃꯤꯅꯤꯁꯇꯔ ꯄꯣꯁꯇꯒꯤ MLA post ꯊꯥꯗꯣꯛꯑꯀꯥꯟꯗ ꯒ꯭ꯌꯥꯟ ꯇꯥꯅ ꯃꯔꯝꯗꯝꯗ ꯅꯠꯇ꯭ꯔꯒꯅ ꯃꯣꯏꯒꯤ ꯖꯒꯥ ꯑꯃ ꯇꯨꯃꯤꯟ ꯂꯩꯔꯀꯥꯟꯗꯅꯦ ꯏꯔꯥꯡ ꯅꯦꯝꯒꯅꯤꯀꯣ꯫ ꯑꯗꯨꯅ ꯍꯧꯖꯤꯛ ꯂꯩꯔꯤꯕ ꯏꯁꯨꯁꯦ ꯑꯔꯥꯏꯕ ꯏꯁꯨ ꯅꯠꯇꯦ ꯀꯣ꯫ ꯅꯥꯒꯥꯒꯤ ꯂꯩꯔꯤꯕ ꯃꯅꯤꯄꯨꯔ ꯅꯥꯒꯥ ꯌꯨꯠ ꯑꯣꯔꯒꯅꯥꯏꯖꯦꯁꯟꯅ ꯉꯁꯤ ꯄꯦꯟꯗꯗꯅ ꯉꯁꯤ ꯃꯤꯅꯤꯁꯇꯔꯒꯤ ꯄꯣꯁ ꯉꯁꯥꯏꯒꯤ ꯊꯕꯛ ꯇꯧꯕꯤꯔꯣꯏꯗꯕ ꯑꯣꯏꯇꯥꯔꯗꯤ ꯆꯍꯤ ꯍꯦꯜꯂꯕ ꯊꯕꯛ ꯇꯧꯕꯤꯗ꯭ꯔꯕꯅꯤꯅ ꯁꯤꯟꯗꯣꯛꯄꯤꯔꯣ ꯍꯥꯏꯔꯛꯏꯁꯦ ꯇꯁꯦꯡꯅ ꯃꯁꯤ ꯂꯤꯃꯤꯠ ꯀ꯭ꯔꯣꯁ ꯇꯧꯔꯛꯑꯕꯅꯤ꯫ ꯑꯗꯨꯅ ꯍꯧꯖꯤꯛ ꯊꯦꯡꯕꯨ ꯊꯦꯡꯃꯜꯂꯕꯅꯤ꯫ ꯍꯧꯖꯤꯛ ꯆꯍꯤ ꯍꯦꯜꯂꯕ ꯃꯇꯨꯡ ꯑꯩꯈꯣꯏꯅ ꯁꯤꯃ ꯆꯍꯤ ꯑꯃ ꯍꯦꯟꯅ ꯈꯥꯡ ꯂꯥꯛꯄ ꯍꯥꯏꯁꯦ ꯊꯦꯡꯕꯨ ꯊꯦꯡꯃꯜꯂꯕꯅꯤ꯫ ꯀꯩꯅꯣ, ꯔꯦꯁꯃꯥꯀꯣ꯫ ꯑꯗꯨꯅ ꯏꯆꯟꯗ ꯑꯩꯈꯣꯏꯅ ꯍꯥꯏꯖꯅꯤꯡꯉꯤꯁꯤ, ꯍꯧꯖꯤꯛ ꯃꯁꯥꯅ ꯈꯪꯅ ꯂꯦꯝꯅ ꯐꯝ ꯊꯥꯗꯣꯛꯄ ꯑꯃ ꯆꯪꯉꯤ, ꯃꯁꯥꯅ ꯈꯪꯅ ꯂꯦꯝꯅ ꯉꯁꯥꯏ ꯔꯤꯖꯥꯏꯟ ꯇꯧꯕ ꯑꯃ ꯆꯪꯉꯤ꯫ ꯑꯗꯨꯒ ꯃꯅꯤꯄꯨꯔ ꯒꯣꯔꯃꯦꯟꯒꯤ ꯂꯩꯔꯤꯕ ꯇꯣꯂꯣꯞ, ꯃꯅꯤꯄꯨꯔ ꯒꯣꯔꯃꯦꯟꯒꯤ ꯂꯩꯔꯤꯕ ꯗꯤꯕꯂꯞꯃꯦꯟꯒꯤ ꯃꯥꯒꯤ ꯄꯩꯁꯥ ꯃꯌꯥꯝ ꯀꯣ, ꯍꯥꯏꯗꯤ ꯃꯤꯅꯤꯁꯇꯔ ꯑꯣꯏꯕꯒꯤ ꯃꯥꯒꯤ ꯂꯩꯔꯤꯕ ꯂꯥꯛꯏꯕ ꯄ꯭ꯔꯣꯖꯦꯛ ꯃꯌꯥꯝꯒꯤ ꯄꯩꯁꯥ ꯃꯌꯥꯝ ꯀꯥꯟꯅꯕ ꯂꯧꯔꯒ ꯇꯣꯂꯣꯞ ꯆꯥꯔꯒ ꯑꯣꯟꯁꯤꯜꯂꯒ ꯑꯃꯨꯛ ꯃꯅꯤꯄꯨꯔ ꯒꯣꯔꯃꯦꯟꯗ ꯈꯠꯅꯕ ꯍꯧꯅꯤ꯫ ꯃꯅꯤꯄꯨꯔ ꯒꯣꯔꯃꯦꯟꯒꯤ ꯑꯃꯨꯛ ꯊꯨꯒꯥꯏꯅ ꯍꯣꯠꯅꯅꯤ, ꯁꯔꯀꯥꯔ ꯊꯨꯒꯥꯏꯅ ꯍꯣꯠꯅꯅꯤ, ꯂꯩꯕꯥꯛ ꯊꯨꯒꯥꯏꯅ ꯍꯣꯠꯅꯅꯤ, ꯄ꯭ꯔꯖꯥꯗ ꯑꯣꯟꯁꯤꯜꯂꯒ ꯅꯣꯡꯃꯩ ꯀꯥꯞꯅꯤ ꯍꯥꯏꯇꯥꯔꯒꯗꯤ ꯏꯀꯥꯏꯕ ꯈꯔ ꯈꯪꯕꯤꯌꯨ ꯍꯥꯏꯕꯁꯤ ꯊꯝꯖꯒꯦꯕꯀꯣ꯫ ꯏꯀꯥꯏꯕ ꯈꯪꯍꯜꯂꯛꯇ꯭ꯔꯒꯁꯨ ꯇꯁꯦꯡꯅ ꯃꯗꯨꯒꯤ ꯑꯣꯏꯕ ꯀꯩꯅꯣ ꯂꯩꯔꯛꯑꯣꯏ꯫ ꯑꯗꯨꯅ ꯉꯁꯥꯏꯒꯤ ꯂꯥꯁꯇ ꯉꯁꯥꯏ ꯑꯩꯅ ꯍꯥꯏꯖꯈꯤꯕꯗꯨꯅꯤ, ꯍꯨꯔꯥꯟꯕꯒꯤ ꯇꯔꯥꯅꯤ ꯃꯄꯨꯒꯤ ꯅꯣꯡꯃꯗꯤ ꯁꯣꯏ ꯂꯥꯛꯀꯅꯤ꯫ ꯑꯗꯨꯅ ꯃꯣꯏꯅ ꯈꯜꯂꯤꯕ ꯋꯥꯈꯜꯂꯣꯟꯗꯨ ꯌꯥꯝ ꯍꯦꯟꯃꯜꯂꯦ꯫ ꯍꯥꯏꯗꯤ ꯂꯩꯔꯤꯕ ꯄꯥꯏꯔꯤꯕ ꯃꯤꯅꯤꯁꯇꯔꯒꯤ ꯄꯣꯁꯁꯦ ꯑꯉꯥꯡ ꯃꯆꯥ ꯅꯠꯇꯦ, ꯐꯥꯒꯤ ꯅꯠꯇꯦꯀꯣ꯫ ꯁꯔꯀꯥꯔ ꯑꯃ ꯒꯣꯚꯔꯟ ꯇꯧꯕ ꯃꯇꯝꯗ ꯂꯩꯔꯤꯕ ꯁꯔꯀꯥꯔꯗꯨ ꯐꯅꯅꯕ, ꯂꯩꯕꯥꯛꯇꯨ ꯐꯅꯅꯕ ꯍꯣꯠꯅꯕ ꯃꯇꯝꯗ ꯑꯗꯨꯒꯨꯝꯕ ꯗꯥꯏꯇ ꯂꯧꯔꯒ ꯑꯄꯨꯟꯕꯒꯤ ꯑꯣꯏꯕ ꯀꯝꯃꯨꯅꯤꯇꯤ 33 34 ꯈꯨꯟꯗꯥꯃꯤꯟꯅꯔꯤꯕ ꯐꯨꯔꯨꯞ ꯃꯌꯥꯝ, ꯈꯨꯟꯗꯥꯃꯤꯟꯅꯔꯤꯕ ꯃꯌꯥꯝꯁꯤꯒꯤ ꯑꯣꯏꯕ ꯑꯐꯕ ꯊꯕꯛ ꯇꯧꯒꯦ, ꯂꯩꯕꯥꯛꯁꯤꯒꯤ ꯑꯣꯏꯅ ꯑꯐꯕ ꯊꯕꯛ ꯇꯧꯒꯦ, ꯑꯐꯕ, ꯍꯥꯏꯗꯤ ꯃꯃꯥꯡ ꯊꯥꯅ ꯗꯤꯕꯂꯞꯃꯦꯟ ꯇꯧꯅ ꯍꯣꯠꯅꯒꯦ ꯍꯥꯏꯅ ꯑꯗꯨꯒꯨꯝꯕ ꯋꯥꯁꯛ ꯂꯧꯔꯀꯥꯟꯗ MLA ꯑꯣꯏꯔꯛꯈꯤꯕ ꯀꯥꯡꯕꯨꯅꯤ ꯀꯣ, ꯃꯤꯅꯤꯁꯇꯔ ꯑꯣꯏꯈꯤꯕꯅꯤ꯫ ꯑꯗꯨ ꯇꯥꯔꯒꯗꯤ ꯑꯗꯨꯒꯤ ꯋꯥꯁꯛꯇꯣ, ꯅꯁꯥꯅ ꯁꯛꯈꯤꯕ ꯋꯥꯁꯛꯇꯣ ꯉꯥꯛꯅ ꯈꯪꯅ ꯊꯕꯛ ꯇꯧꯕ ꯇꯝꯃꯨ, ꯇꯝꯕꯤꯌꯨ꯫ ꯑꯩꯈꯣꯏ ꯍꯥꯏꯖꯗꯣꯏꯁꯤꯀꯣ꯫ ꯑꯗꯨꯅ ꯂꯩꯔꯤꯕ ꯖꯥꯇꯤ, ꯂꯩꯍꯧꯔꯤꯕ ꯐꯨꯔꯨꯞ ꯈꯨꯗꯤꯡꯃꯛꯁꯤꯁꯨ ꯀꯣ, ꯄꯨꯝꯅꯃꯛꯀꯤꯅꯤ ꯍꯥꯏꯕ ꯎꯕ ꯉꯝꯃꯨ꯫ ꯑꯗꯨꯅ ꯅꯥꯃꯇ ꯑꯣꯏꯅ ꯎꯗꯅ ꯉꯁꯥꯏꯒꯤ ꯑꯩꯅ ꯇꯧꯅꯤꯡꯕ ꯇꯧꯅꯤꯡꯕ ꯇꯧꯅꯤ ꯍꯥꯏꯕ ꯐꯤꯕꯝ ꯂꯥꯛꯇꯥꯔꯒꯗꯤ ꯅꯁꯥꯅ ꯐꯣꯡꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯒꯦ ꯍꯥꯏꯅ ꯇꯥꯜꯂꯛꯑꯕꯅꯤ ꯃꯣꯏꯁꯤꯀꯣ꯫ ꯁꯦꯄꯔꯦꯠ ꯑꯦꯗꯃꯤꯅꯤꯁꯇ꯭ꯔꯦꯁꯟ ꯄꯤꯗ ꯌꯥꯔꯣꯏ ꯍꯥꯏꯕꯁꯤ ꯃꯣꯏ ꯂꯥꯎꯔꯛꯑꯕꯅꯤ ꯐꯣꯡꯅ꯫ ꯑꯗꯨ ꯇꯥꯔꯒꯗꯤ ꯂꯩꯕꯥꯛ ꯑꯃꯒꯤ ꯃꯅꯨꯡꯗ ꯀꯣ, ꯒꯣꯔꯃꯦꯟ ꯄꯥꯏꯃꯤꯟꯅꯔꯒ ꯁꯦꯄꯔꯦꯠ ꯃꯤꯁꯟ ꯐꯣꯡꯅ ꯇꯥꯟꯕ ꯉꯝꯃꯛꯄ ꯀꯥꯡꯕꯨ ꯍꯥꯏꯁꯦ, ꯇꯁꯦꯡꯅ ꯍꯥꯏꯇꯥꯔꯒꯗꯤ ꯃꯁꯥꯅ ꯈꯪꯅ ꯃꯗꯨ ꯍꯥꯟꯅ ꯃꯥꯅ ꯄꯥꯏꯔꯤ ꯄꯣꯁꯇꯣ ꯀꯅꯥꯒꯤ ꯃꯈꯥꯗ ꯄꯥꯏꯕꯅꯣ, ꯀꯅꯥꯒꯤ ꯃꯈꯥꯗ ꯂꯩꯕꯅꯣ ꯍꯥꯏꯕꯁꯤ ꯈꯪ ꯀꯥꯟꯗ ꯃꯁꯥꯅ ꯋꯤꯗ꯭ꯔꯣ ꯇꯧꯐꯝ ꯊꯣꯛꯏ ꯍꯥꯟꯅꯀꯣ꯫ ꯑꯗꯨꯅ ꯐꯝ ꯊꯥꯗꯣꯛꯐꯝ ꯊꯣꯛꯏ꯫ ꯑꯗꯨ ꯏꯀꯥꯏꯕ ꯈꯪꯅ ꯂꯩꯕ ꯃꯤ ꯑꯣꯏꯔꯒꯗꯤ, ꯀꯣ, ꯈꯪꯒꯗꯧꯕ꯫ ꯑꯗꯨ ꯏꯀꯥꯏꯕ ꯈꯪꯗ꯭ꯔꯕ ꯄꯣꯠ ꯑꯣꯏꯕꯅꯤꯅ ꯃꯗꯥꯏ ꯑꯦꯔꯤꯌꯥꯗ ꯂꯩꯔꯤꯅꯤ꯫ ꯑꯗꯨ ꯑꯣꯏꯔꯒꯁꯨ ꯏꯀꯥꯏꯕ ꯈꯪꯗ꯭ꯔꯒꯁꯨ ꯇꯁꯦꯡꯅ ꯍꯥꯏꯇꯥꯔꯒꯗꯤ ꯍꯤꯡꯃꯤꯟꯅꯔꯤꯕ ꯀꯝꯃꯨꯅꯤꯇꯤ ꯈꯨꯗꯤꯡꯃꯛꯅ ꯑꯁꯥꯎꯕ ꯑꯃ ꯂꯥꯛꯑꯀꯥꯟꯗ ꯑꯁꯥꯎꯕꯗꯨꯅ ꯃꯄꯨꯡ ꯐꯥꯔꯀꯥꯟꯗ ꯀꯩꯗꯧꯔꯛꯀꯅꯤ? ꯅꯣꯏꯒꯤ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕꯗꯣ ꯆꯩꯊꯦꯡ ꯐꯪꯒꯅꯤ ꯍꯥꯏꯕ ꯍꯥꯏꯖꯒꯦ꯫ ꯑꯗꯨꯅ ꯂꯩꯕꯤꯔꯤꯕ ꯃꯅꯤꯄꯨꯔ ꯅꯥꯒꯥ ꯌꯨꯠ ꯑꯣꯔꯒꯅꯥꯏꯖꯦꯁꯟꯒꯤ ꯏꯆꯤꯟ ꯏꯅꯥꯎꯁꯤꯡꯅ ꯉꯁꯤ ꯐꯣꯡꯗꯣꯔꯤꯕ ꯋꯥꯐꯝꯁꯤ ꯑꯩꯈꯣꯏ ꯌꯥꯝ ꯂꯥꯏꯅ ꯂꯧꯕ ꯌꯥꯔꯣꯏ꯫ ꯃꯣꯏꯅ ꯍꯥꯏꯕ ꯋꯥꯐꯝ ꯆꯨꯝꯃꯤ꯫ ꯃꯣꯏꯒꯤ ꯄꯣꯁꯁꯤ ꯇꯁꯦꯡꯅ ꯍꯥꯏꯇꯥꯔꯒꯗꯤ ꯃꯣꯏꯅ ꯄꯥꯏꯔꯤꯕ ꯃꯤꯅꯤꯁꯇꯔ ꯑꯅꯤꯒꯤ ꯄꯣꯁꯁꯤ ꯇꯁꯦꯡꯅ ꯅꯥꯒꯥꯒꯤ ꯂꯩꯔꯤꯕ ꯏꯆꯤꯟ ꯏꯅꯥꯎꯁꯤꯡꯒꯤ ꯂꯩꯔꯤꯕ MLAꯁꯤꯡꯒꯤ ꯃꯔꯛꯇꯒꯤ ꯃꯇꯤꯛ ꯆꯥꯕ ꯃꯤ ꯌꯦꯡꯉꯀꯥꯟꯗ, ꯅꯠꯇ꯭ꯔꯒꯅ ꯑꯩꯈꯣꯏ ꯀꯅꯥ ꯀꯅꯥ ꯂꯩꯍꯧꯔꯤ ꯌꯦꯡꯉꯀꯥꯟꯗ ꯃꯗꯨꯗ ꯑꯩꯈꯣꯏ ꯄꯤꯔꯀꯥꯟꯗ ꯂꯩꯕꯥꯛꯁꯤ ꯃꯃꯥꯡꯗ ꯆꯠꯅꯅꯕ, ꯑꯐꯕ ꯊꯕꯛ ꯇꯧꯅꯅꯕ, ꯃꯤꯌꯥꯝꯒꯤ ꯅꯨꯡꯁꯤꯅꯅꯕ ꯍꯣꯠꯅꯕꯗ ꯍꯥꯏꯗꯤ ꯑꯊꯨꯕ ꯃꯇꯝꯗ ꯊꯕꯛ ꯑꯣꯏꯅ ꯄꯥꯏꯈꯠꯍꯟꯅꯤꯡꯕ ꯑꯃꯗꯤ ꯐꯝꯁꯦ ꯑꯊꯨꯕ ꯃꯇꯝꯗ ꯉꯁꯥꯏꯒꯤ ꯃꯔꯤ ꯂꯩꯅꯕꯗ ꯁꯤꯟꯗꯣꯛꯑꯀꯥꯟꯗ ꯃꯅꯤꯄꯨꯔ ꯀꯟꯅꯕ, ꯖꯥꯇꯤ ꯀꯟꯅꯅꯕ, ꯑꯗꯨ ꯂꯩꯃꯤꯟꯅꯔꯤꯕ ꯇ꯭ꯔꯥꯏꯕꯦꯜ ꯏꯆꯤꯟ ꯏꯅꯥꯎ ꯀꯝꯃꯨꯅꯤꯇꯤ ꯈꯨꯗꯤꯡꯃꯛꯁꯦ, ꯐꯨꯔꯨꯞ ꯈꯨꯗꯤꯡꯃꯛꯁꯦ ꯅꯨꯡꯁꯤꯅ ꯂꯩꯃꯤꯟꯅꯅꯕꯒꯤ ꯂꯝꯕꯤꯗꯣ ꯑꯣꯏꯍꯟꯅꯕ ꯂꯝꯕꯤꯗꯣ ꯑꯣꯏꯍꯟꯖꯅꯤꯡꯉꯦ ꯍꯥꯏꯕ ꯋꯥꯐꯝ ꯊꯝꯖꯒꯦ꯫ ꯊꯥꯒꯠꯆꯔꯤ ꯑꯣꯖꯥ, ꯌꯥꯝ ꯅꯨꯡꯉꯥꯏꯖꯩ ꯑꯣꯖꯥꯅ ꯃꯔꯤꯛ ꯆꯨꯝꯂꯕ ꯋꯥꯐꯝ ꯀꯌꯥ ꯐꯣꯡꯗꯣꯛꯄꯤꯈ꯭ꯔꯦ꯫ ꯑꯗꯨꯒ ꯃꯈꯥ ꯆꯠꯊꯖꯔꯛꯄ ꯑꯣꯏꯅ ꯑꯣꯖꯥ, ꯑꯩꯈꯣꯏꯒꯤ ꯏꯆꯦꯜ ꯑꯦꯛꯁꯄ꯭ꯔꯦꯁ ꯄꯥꯎꯆꯦꯗ ꯐꯣꯡꯂꯤꯕ ꯑꯁꯤ, ꯂꯦꯟ ꯅꯣꯡꯂꯩ ꯅꯨꯡꯁꯤꯠꯅ ꯁꯣꯛꯂꯕ ꯃꯐꯝꯁꯤꯡ CMꯅ ꯌꯦꯡꯁꯤꯟꯈ꯭ꯔꯦ, ꯃꯍꯩ ꯃꯔꯣꯡ ꯃꯥꯡ ꯇꯥꯛꯈꯤꯕꯁꯤꯡꯒꯤꯁꯨ ꯁꯔꯚꯦ ꯍꯧꯔꯦ, ꯄꯤꯐꯝ ꯊꯣꯛꯄꯁꯤꯡ ꯁꯣꯏꯗꯅ ꯄꯤꯒꯅꯤ ꯍꯥꯏꯅ ꯑꯩꯈꯣꯏꯒꯤ CM ꯕꯤꯔꯦꯟꯅ ꯐꯣꯡꯗꯣꯛꯄ ꯊꯦꯡꯅꯖꯔꯦ ꯑꯣꯖꯥ꯫ ꯑꯗꯨꯒ ꯃꯁꯤꯒ ꯃꯥꯟꯅꯕ ꯄꯥꯎꯗ ꯑꯇꯣꯞꯄ ꯄꯥꯎꯆꯦ, ꯁꯅꯥ ꯂꯩꯕꯥꯛ ꯄꯥꯎꯆꯦꯗ ꯐꯣꯡꯂꯤꯕ ꯑꯁꯤꯅ, ꯏꯝꯐꯥꯜ ꯋꯦꯁ ꯈꯛꯇꯗ ꯂꯦꯟꯅ ꯌꯨꯝ 15,749 ꯁꯣꯛꯂꯝꯂꯦ, ꯑꯃꯥꯡ ꯑꯇꯥ ꯊꯣꯛꯈ꯭ꯔꯕꯁꯤꯡ ꯑꯊꯨꯕꯗ ꯁꯦꯝ ꯁꯥꯕ ꯂꯣꯏꯔꯒꯅꯤ ꯍꯥꯏꯅ CMꯅ ꯐꯣꯡꯗꯣꯛꯄꯁꯨ ꯊꯦꯡꯅꯖꯔꯦ ꯑꯣꯖꯥ꯫ ꯃꯁꯤꯒꯤ ꯃꯇꯥꯡꯗꯁꯨ ꯑꯣꯖꯥꯅ ꯈꯤꯇꯪ ꯋꯥꯐꯝ ꯈꯤꯇꯪ ꯐꯣꯡꯗꯣꯛꯄꯤꯌꯨ꯫ ꯍꯧꯖꯤꯛꯁꯤ, ꯏꯆꯟ ꯔꯦꯁꯃꯥ, ꯑꯣꯅꯔꯦꯕꯜ ꯆꯤꯐ ꯃꯤꯅꯤꯁꯇꯔꯅ ꯁ꯭ꯄꯣꯠꯇ ꯉꯔꯥꯡ ꯅꯍꯥꯟ ꯑꯩꯈꯣꯏꯒꯤ ꯑꯀꯟꯕ ꯅꯣꯡꯂꯩ ꯅꯨꯡꯁꯤꯠ ꯍꯥꯏꯇꯥꯔꯦꯀꯣ, ꯑꯩꯈꯣꯏꯒꯤ ꯑꯀꯟꯕ ꯅꯣꯡꯂꯩ ꯅꯨꯡꯁꯤꯠ, ꯂꯦꯟ ꯌꯥꯎꯅ ꯇꯥꯈꯤꯕ ꯅꯣꯡꯂꯩ ꯅꯨꯡꯁꯤꯠꯀꯤ ꯑꯃꯥꯡ ꯑꯇꯥ ꯊꯣꯛꯈꯤꯕꯁꯤ ꯌꯥꯝ ꯅꯨꯡꯉꯥꯏꯇꯦ꯫ ꯃꯁꯤ ꯇꯁꯦꯡꯅ ꯑꯩꯈꯣꯏ ꯄ꯭ꯔꯖꯥꯁꯤꯡꯅ ꯊꯦꯡꯅꯔꯤꯕ ꯑꯋꯥꯕꯁꯤ ꯃꯃꯥꯡꯗ ꯑꯩꯈꯣꯏ ꯀꯣꯚꯤꯗꯀꯤ ꯌꯥꯝ ꯑꯀꯟꯕ ꯍꯥꯏꯇꯥꯔꯦꯀꯣ, ꯆꯩꯐꯨ ꯑꯃ ꯍꯥꯏꯇꯥꯔꯦ, ꯑꯗꯨꯒꯤ ꯂꯥꯟ ꯃꯔꯛꯇ ꯍꯤꯡꯕ ꯑꯃꯗꯤ ꯁꯤꯕ ꯑꯅꯤꯒꯤ ꯃꯔꯛꯇ ꯊꯦꯡꯅꯈ꯭ꯔꯕ ꯃꯇꯨꯡꯗ ꯑꯃꯨꯛ ꯈꯪꯍꯧꯗꯕ ꯀꯨꯀꯤ ꯅꯥꯔꯀꯣ ꯇꯦꯔꯣꯔꯤꯁ ꯗ꯭ꯔꯒ ꯃꯥꯐꯤꯌꯥ ꯀꯥꯡꯕꯨꯒꯤ ꯑꯀꯟꯕ ꯂꯥꯟ ꯑꯃꯃꯨꯛ ꯍꯧꯖꯤꯛ ꯆꯍꯤ ꯑꯃ ꯍꯦꯟꯅ ꯊꯦꯡꯅꯔꯕ ꯃꯇꯨꯡꯁꯤꯗ ꯑꯃꯨꯛ ꯍꯥ ꯀꯥꯟꯅꯔꯦ ꯃꯔꯛꯁꯤꯗ ꯑꯃꯨꯛ ꯏꯂꯦꯛꯁꯟꯒꯤ ꯑꯃꯨꯛ ꯂꯥꯟ ꯑꯃ ꯊꯦꯡꯅꯔꯦ꯫ ꯏꯂꯦꯛꯁꯟꯒꯤ ꯑꯃꯨꯛ ꯂꯥꯟ ꯑꯃ ꯍꯦꯛ ꯂꯣꯏꯁꯤꯟꯈꯤꯕ ꯃꯤꯀꯨꯞꯁꯤꯗ ꯑꯃꯨꯛ ꯀꯩꯗꯧꯔꯦ? ꯍꯧꯖꯤꯛ ꯈꯪꯍꯧꯗꯕ ꯑꯃꯨꯛ ꯑꯩꯈꯣꯏꯒꯤ ꯗꯤꯖꯥꯁꯇꯔ ꯍꯥꯏꯇꯥꯔꯦꯀꯣ, ꯑꯩꯈꯣꯏꯒꯤ ꯅꯦꯆꯔꯦꯜ ꯗꯤꯖꯥꯁꯇꯔ ꯍꯥꯏꯇꯥꯔꯦ, ꯑꯩꯈꯣꯏ ꯈꯨꯗꯝ ꯑꯣꯏꯅ ꯂꯦꯟ ꯌꯥꯎꯅ ꯑꯀꯟꯕ ꯅꯨꯡꯁꯤꯠꯅ ꯃꯔꯝ ꯑꯣꯏꯔꯀꯥꯟꯗ ꯑꯩꯈꯣꯏ ꯊꯦꯡꯅꯔꯛꯄ ꯂꯥꯟꯁꯤ, ꯁꯤꯒꯤ ꯆꯩꯊꯦꯡꯁꯤ ꯑꯃꯨꯛ ꯅꯪꯉꯦ ꯄ꯭ꯔꯖꯥꯁꯤꯡꯁꯦ꯫ ꯃꯁꯤꯒꯤ ꯆꯩꯊꯦꯡꯁꯤꯗꯩꯗ ꯑꯣꯅꯔꯦꯕꯜ ꯆꯤꯐ ꯃꯤꯅꯤꯁꯇꯔꯅ ꯁ꯭ꯄꯣꯠꯇ ꯆꯠꯇꯅ ꯉꯁꯥꯏꯒꯤ ꯃꯥꯅ ꯉꯝꯖꯕ ꯈꯔ ꯑꯦꯔꯤꯌꯥ ꯈꯔ ꯑꯩꯈꯣꯏ ꯌꯦꯡꯗꯅ ꯄꯣꯠ ꯄꯤꯗꯅ ꯍꯣꯠꯅꯔꯤꯁꯤ, ꯑꯁꯤ ꯑꯐꯕ ꯈꯣꯡꯊꯥꯡ ꯑꯃꯅꯤ꯫ ꯑꯗꯨꯕꯨ ꯑꯩꯈꯣꯏꯅ ꯍꯥꯏꯖꯅꯤꯡꯉꯤꯁꯤ, ꯃꯥꯅ ꯆꯪꯁꯤꯜꯂꯛꯏꯕ ꯃꯤꯁꯟꯁꯤꯒꯤ ꯃꯇꯨꯡ ꯏꯟꯅ ꯄꯦꯔꯤꯐꯦꯔꯤ ꯑꯦꯔꯤꯌꯥꯗ, ꯑꯔꯥꯞ ꯑꯔꯥꯞꯄ ꯑꯦꯔꯤꯌꯥ ꯈꯔꯗꯁꯨ ꯑꯗꯨꯝ ꯆꯩꯊꯦꯡ, ꯍꯟꯗꯛꯀꯤ ꯂꯦꯟꯒꯤ ꯆꯩꯊꯦꯡꯁꯤ ꯂꯣꯏꯅ ꯅꯪꯕ ꯌꯥꯝ ꯌꯥꯎꯔꯦꯀꯣ꯫ ꯉꯁꯥꯏ ꯑꯦꯔꯤꯌꯥꯁꯤꯗ ꯑꯩꯈꯣꯏꯅ ꯍꯥꯏꯖꯅꯤꯡꯉꯤꯁꯤ, ꯂꯩꯔꯤꯕ ꯗꯤꯁꯇ꯭ꯔꯤꯛꯀꯤ DCꯁꯤꯡ, DCꯒꯤ ꯑꯣꯐꯤꯁꯤꯌꯦꯜ ꯁ꯭ꯇꯥꯐꯁꯤꯡ, ꯍꯣꯜ ꯁ꯭ꯇꯥꯐꯁꯤꯡ, ꯑꯗꯨꯒ ꯂꯩꯔꯤꯕ ꯀꯟꯁꯔꯟ MLA, ꯀꯦꯟꯗ꯭ꯔ ꯀꯦꯟꯗ꯭ꯔꯒꯤ ꯂꯩꯔꯤꯕ MLAꯁꯤꯡꯁꯤꯅ ꯑꯀꯟꯕ ꯗꯥꯏꯇ ꯑꯃ ꯂꯧꯍꯟꯅꯤꯡꯕ ꯑꯃ ꯂꯩ ꯑꯩꯈꯣꯏꯅ ꯁꯤꯗ꯫ ꯃꯔꯝꯗꯤ ꯀꯩꯅꯣ ꯍꯥꯏꯇꯥꯔꯒꯗꯤ, ꯍꯧꯖꯤꯛ ꯑꯦꯔꯤꯌꯥ ꯈꯔꯗ ꯌꯨꯝꯁꯦ ꯂꯣꯏꯅ ꯐꯨꯗꯦꯛꯈ꯭ꯔꯕ ꯍꯥꯏꯇꯥꯔꯦꯀꯣ, ꯂꯣꯏꯅ ꯃꯥꯡꯍꯟꯕꯤꯔꯕ ꯍꯥꯏꯇꯥꯔꯦꯀꯣ꯫ ꯂꯦꯟꯅ ꯄꯥꯛꯇꯛꯅꯅ ꯇꯨꯈ꯭ꯔꯕ ꯌꯨꯝ ꯃꯌꯥꯝ ꯑꯃ ꯍꯧꯖꯤꯛ ꯂꯩꯔꯤ꯫ ꯌꯨꯝꯁꯤꯡꯁꯦ ꯀꯩꯗꯧꯔꯒꯦ? ꯃꯣꯏꯅ ꯐꯣꯇꯣ ꯄꯤꯈꯠꯂꯛꯑꯣ, ꯗꯣꯀꯨꯃꯦꯟꯠꯁ ꯄꯤꯈꯠꯂꯛꯑꯣ, ꯑꯗꯨ ꯄꯤꯈꯠꯂꯛꯑꯣꯅ ꯄꯤꯈꯠꯇꯤ ꯄꯤꯈꯠꯈ꯭ꯔꯕ꯫ ꯄꯤꯈꯠꯈ꯭ꯔꯒ ꯁꯤ ꯄꯣꯠꯁꯛꯁꯦ ꯉꯁꯥꯏꯒꯤ ꯀꯩꯗꯧꯉꯩ ꯄꯤꯔꯛꯀꯗꯣꯏꯅꯣ, ꯀꯩꯗꯧꯉꯩ ꯇꯧꯕꯤꯔꯛꯇꯣꯏꯅꯣ ꯍꯥꯏꯕꯒꯤ ꯆꯔꯥꯡꯅꯕ ꯂꯩꯕ ꯃꯤ ꯑꯗꯨꯝ ꯌꯥꯎꯔꯤ ꯍꯥꯏꯇꯥꯔꯦꯀꯣ꯫ ꯑꯁꯤꯒꯤ ꯃꯔꯛꯁꯤꯗ, ꯍꯥꯏꯗꯤ ꯉꯁꯥꯏꯒꯤ ꯄꯣꯠꯁꯤ ꯑꯩꯈꯣꯏꯅ ꯍꯥꯏꯖꯅꯤꯡꯉꯤꯅ category wise, first phase, second phase, third phase ꯈꯥꯏꯗꯣꯛꯑꯀꯥꯟꯗ ꯉꯁꯥꯏꯒꯤ ꯐꯥꯔꯁ ꯐꯦꯖꯗ ꯉꯁꯥꯏ ꯄꯥꯛꯇꯛꯅꯅ ꯋꯥꯟ ꯇꯥꯏꯝ ꯂꯣꯏꯅ ꯇꯧꯕ ꯉꯝꯗ꯭ꯔ ꯐꯥꯎꯕꯗ ꯉꯁꯥꯏꯒꯤ ꯑꯍꯥꯟꯕ ꯐꯦꯖꯗ ꯄꯨꯔꯥ ꯗꯦꯃꯦꯖ ꯇꯧꯔꯕ ꯌꯨꯝ ꯍꯥꯏꯇꯥꯔꯦꯀꯣ, ꯍꯣꯜ ꯌꯨꯝ ꯂꯧꯕ ꯌꯥꯗ꯭ꯔꯕ ꯌꯨꯝꯁꯤꯡꯁꯦ ꯀꯔꯝ ꯀꯔꯝꯕ ꯌꯨꯝꯅꯣ? ꯑꯗꯩ ꯈꯤꯇꯪ ꯂꯩꯕ ꯌꯥꯕ ꯀꯥ ꯑꯃꯅꯤ ꯂꯩꯕ ꯌꯥꯕ ꯌꯥꯎꯍꯧꯔꯒꯅ ꯃꯗꯨꯗ ꯁꯦꯀꯦꯟ ꯐꯦꯖ ꯇꯧꯕ ꯌꯥꯕ꯭ꯔꯥ? ꯇꯉꯥꯏ ꯐꯗꯅ ꯑꯃꯨꯛ ꯊꯥꯔꯠ ꯐꯦꯖ ꯇꯧꯕ ꯌꯥꯕ ꯁ꯭ꯇꯦꯖ ꯑꯃ, ꯍꯥꯏꯗꯤ ꯑꯗꯨꯃꯥꯏꯅ ꯀꯦꯇꯦꯒꯣꯔꯥꯏꯖ ꯈꯥꯏꯗꯣꯛꯄꯤꯔ ꯃꯇꯨꯡꯗ ꯉꯁꯥꯏꯒꯤ ꯇꯣꯇꯦꯂꯤ ꯗꯦꯃꯦꯖ ꯇꯧꯔꯕ ꯀꯥꯡꯕꯨ, ꯉꯁꯥꯏ ꯂꯩꯐꯝ ꯆꯥꯐꯝ ꯂꯩꯇ꯭ꯔꯕ ꯀꯥꯡꯕꯨꯁꯤꯡꯁꯤꯗꯤ ꯀꯩꯗꯧꯔꯒꯦꯕꯨ, ꯍꯧꯖꯤꯛ ꯅꯣꯡ ꯆꯤꯡ ꯃꯇꯝꯅꯦꯕꯀꯣ, ꯅꯣꯡ ꯆꯤꯡ ꯃꯇꯝꯅꯤ꯫ ꯐꯣꯇꯣꯗꯤ ꯂꯧꯈꯠꯄꯤꯈ꯭ꯔꯦ, ꯑꯗꯨꯒ ꯃꯣꯏꯒꯤ ꯀꯝꯄ꯭ꯂꯦꯟ ꯇꯧꯈ꯭ꯔꯦ꯫ ꯀꯝꯄ꯭ꯂꯦꯟ ꯇꯧꯔꯤꯕ ꯄꯣꯠꯁꯛꯁꯤ ꯉꯁꯥꯏꯒꯤ ꯂꯩꯔꯤꯕ ꯀꯟꯁꯔꯟ ꯑꯣꯐꯤꯁꯤꯌꯦꯜꯁꯤꯡꯗꯨꯅ ꯀꯩꯗꯧꯉꯩ ꯄꯤꯔꯛꯀꯗꯣꯏꯅꯣ, ꯀꯃꯥꯏꯅ ꯇꯧꯔꯛꯇꯣꯏꯅꯣ ꯍꯥꯏꯕꯒꯤ ꯆꯔꯥꯡꯅꯕ ꯑꯗꯨꯝ ꯄꯤꯔꯛꯇꯅ ꯂꯩꯕ ꯑꯗꯨꯝ ꯌꯥꯎꯔꯤ ꯍꯥꯏꯇꯥꯔꯦꯀꯣ꯫ ꯑꯗꯨꯅ ꯄ꯭ꯔꯖꯥꯁꯤꯡ ꯍꯧꯖꯤꯛꯀꯤ ꯂꯩꯔꯤꯕ ꯐꯦꯃꯤꯂꯤꯁꯤꯡꯁꯦ ꯀꯩꯗꯧꯒꯦꯕꯨ, ꯉꯁꯥꯏꯒꯤ ꯑꯃꯨꯛ ꯅꯣꯡ, ꯍꯧꯖꯤꯛ ꯅꯣꯡ ꯑꯗꯨꯝ ꯊꯤꯂꯤ ꯊꯤꯂꯤ ꯆꯨꯔꯤ ꯍꯥꯏꯇꯥꯔꯦꯀꯣ꯫ ꯅꯣꯡꯁꯦ ꯑꯃꯨꯛ ꯆꯨꯁꯜꯂꯀꯥꯟꯗ ꯀꯩꯗꯧꯒꯦꯕꯨ, ꯉꯁꯥꯏꯒꯤ ꯃꯁꯥꯒꯤ ꯍꯥꯟꯅꯒꯤ ꯃꯌꯨꯝ ꯏꯆꯝ ꯆꯝꯅ ꯁꯥꯕ ꯌꯨꯝꯁꯤꯡꯗꯗꯤ ꯍꯥꯟꯅꯒꯤ ꯂꯩꯕꯥꯛꯅ ꯂꯩꯔꯪ ꯇꯧꯔ ꯁꯥꯕ, ꯂꯩꯕꯥꯛꯅ ꯋꯥꯜꯗꯣ ꯇꯩꯔ ꯁꯥꯕ ꯌꯨꯝ ꯌꯥꯝ ꯌꯥꯎꯔꯤꯀꯣ꯫ ꯑꯗꯨ ꯅꯣꯡꯅ ꯑꯃꯨꯛ ꯐꯨꯗꯦꯛꯈꯤ ꯇꯥꯔꯒꯗꯤ ꯌꯨꯝꯗꯣ ꯄꯨꯔꯥ ꯑꯃꯨꯛ ꯇꯨꯈꯤꯗꯣꯏꯅꯤ ꯄ꯭ꯔꯃꯥꯅꯤ꯫ ꯑꯗꯨꯅ ꯈꯤꯇꯪ ꯇꯤꯟꯗꯨ ꯍꯣꯔꯤꯉꯩ ꯃꯅꯨꯡꯗ ꯉꯁꯥꯏꯒꯤ ꯊꯕꯛ ꯑꯃꯨꯛ ꯁꯤꯜꯍꯧꯔꯒꯗꯤ ꯂꯩꯔꯤꯕ ꯌꯨꯝ ꯃꯁꯥꯒꯤ ꯁ꯭ꯇ꯭ꯔꯛꯆꯔꯁꯦ ꯑꯃꯨꯛ ꯀꯟꯕ ꯉꯝꯗꯣꯏꯅꯦꯕꯀꯣ꯫ ꯑꯗꯨꯃꯥꯏꯅ ꯑꯗꯨꯒꯤ ꯄꯣꯠꯁꯤꯡꯗꯣ ꯌꯦꯡꯉ ꯃꯇꯨꯡꯗ ꯅꯨꯃꯤꯠ ꯅꯤꯅꯤ ꯍꯨꯝꯅꯤꯁꯤ ꯉꯁꯥꯏꯒꯤ ꯇꯤꯟ ꯄꯤꯔꯛꯀꯅꯤ, ꯌꯥꯔꯛꯑꯅꯤ ꯍꯥꯏꯔꯛꯑꯦ, ꯅꯠꯇ꯭ꯔꯒꯅ ꯉꯁꯥꯏꯒꯤ ꯋꯥꯗꯣ ꯍꯥꯏꯅꯔꯦ, ꯄꯥꯎꯗꯤ ꯐꯥꯎꯅꯔꯦ, ꯉꯥꯛꯇꯪ ꯉꯥꯏꯕꯤꯈꯣꯅ ꯍꯥꯏꯔꯛꯑꯦ ꯀꯥꯏꯅ ꯍꯥꯏꯔꯒ ꯃꯇꯝ ꯉꯥꯏꯕ ꯑꯗꯨꯝ ꯌꯥꯎꯅꯔꯤꯑꯕꯀꯣ꯫ ꯁꯤꯒꯨꯝꯕ ꯃꯌꯥꯝꯁꯤꯡꯁꯤ ꯉꯁꯥꯏꯒꯤ ꯑꯣꯅꯔꯦꯕꯜ ꯆꯤꯐ ꯃꯤꯅꯤꯁꯇꯔꯅ ꯄꯥꯛꯇꯛꯅꯅ ꯂꯣꯏꯅ ꯍꯦꯛ ꯌꯦꯡꯕꯗꯤ ꯉꯝꯗꯕꯅꯤꯅ, ꯂꯩꯔꯤꯕ ꯀꯟꯁꯔꯟ MLAꯁꯤꯒꯤ ꯂꯩꯔꯤꯕ ꯃꯥꯒꯤ ꯂꯣꯀꯦꯜꯒꯤ ꯂꯩꯔꯤꯕ ꯑꯦꯔꯤꯌꯥꯗꯨꯗꯩꯗ ꯀꯅꯥ ꯀꯅꯥꯅ ꯍꯦꯟꯅ ꯗꯤꯃꯦꯟꯁ ꯑꯣꯏꯔꯦ, ꯀꯅꯥ ꯀꯅꯥꯅ ꯁꯦꯀꯦꯟ ꯐꯦꯖꯇ, ꯀꯅꯥ ꯀꯅꯥ ꯐꯥꯔꯁ ꯐꯦꯖꯇ, ꯊꯥꯔꯠ ꯐꯦꯖꯇ ꯈꯥꯏꯗꯣꯛꯄ ꯌꯥꯕ ꯈꯥꯏꯗꯣꯛꯑꯀꯥꯟꯗ ꯑꯗꯨꯒꯤ ꯄꯣꯠꯇꯣ ꯑꯣꯅꯔꯦꯕꯜ ꯆꯤꯐ ꯃꯤꯅꯤꯁꯇꯔꯗ ꯀꯥꯏꯊꯣꯛꯈ꯭ꯔꯤꯕ ꯁꯦꯟꯊꯪꯁꯤ ꯑꯍꯥꯟꯕ ꯐꯦꯖꯀꯤ ꯑꯣꯏꯅ ꯀꯔꯣꯔ 6ꯀ ꯂꯥꯈ 70ꯃꯨꯛꯀꯤ ꯃꯌꯥ ꯑꯍꯥꯟꯕ ꯐꯦꯖ ꯀꯥꯏꯊꯣꯛꯈ꯭ꯔꯦꯀꯣ꯫ ꯑꯗꯨꯗꯤ ꯑꯍꯥꯟꯕ ꯐꯦꯖꯀꯤ ꯑꯣꯏꯅ ꯔꯥꯎꯟ ꯑꯞ ꯄꯤꯕ ꯌꯥꯕ ꯈꯔ, ꯈꯨꯗꯝ ꯑꯣꯏꯅ ꯌꯨꯝ ꯑꯃ ꯄꯨꯂꯞ ꯁꯤꯟꯅꯕ ꯍꯣꯠꯅꯕ ꯃꯇꯝꯗ ꯇꯤꯟꯕꯥꯟ 5 ꯆꯪꯒꯅꯤ, 10 ꯆꯪꯒꯅꯤ ꯍꯥꯏꯔ ꯐꯥꯎꯕꯗ ꯂꯣꯏꯅꯃꯛ ꯍꯥꯟꯅ ꯄꯤꯗ꯭ꯔꯒꯁꯨ 50% ꯍꯥꯟꯅ ꯄꯤꯕꯤꯔꯒ ꯍꯥꯏꯇꯥꯔꯦ, ꯄ꯭ꯔꯃꯥꯅꯤꯀꯣ꯫ ꯍꯣꯡꯖꯤꯟꯕ ꯌꯥꯕ ꯀꯥ, ꯂꯩꯕ ꯌꯥꯕ ꯀꯥ ꯑꯃ ꯑꯅꯤ ꯍꯥꯟꯅ ꯄꯤꯕ ꯌꯥꯅꯕ ꯂꯝꯕꯤ ꯑꯃ ꯁꯤꯟꯕꯤꯔꯀꯥꯟꯗ ꯄꯥꯛꯇꯛꯅꯅ ꯇꯧꯒꯦ ꯍꯥꯏꯔꯁꯨ ꯄ꯭ꯔꯃꯥꯅꯤꯀꯣ꯫ ꯑꯗꯨꯃꯥꯏꯅ ꯄꯥꯔꯠ ꯕꯥꯏ ꯄꯥꯔꯠ ꯇꯧꯕꯤꯔꯀꯥꯟꯗ ꯑꯋꯥꯕ ꯇꯥꯔꯤꯕ ꯄ꯭ꯔꯖꯥꯁꯤꯡꯁꯤꯒꯤ ꯑꯣꯏꯕ ꯄꯣꯠꯁꯦ ꯈꯤꯇꯪ ꯊꯨꯅ ꯌꯧꯍꯟꯕꯤꯔꯒꯗꯤ, ꯏꯆꯟ ꯔꯦꯁꯃꯥ, ꯀꯥꯟꯅꯒꯅꯤ ꯈꯜꯂꯤ꯫ ꯑꯗꯣ ꯍꯧꯖꯤꯛ ꯏꯅꯛ ꯅꯛꯄ ꯑꯦꯔꯤꯌꯥ ꯈꯔꯗ, ꯁꯣꯔꯤ, ꯑꯩꯅ ꯎꯖꯕ, ꯑꯩꯈꯣꯏꯅ ꯎꯖꯕ ꯑꯦꯔꯤꯌꯥ ꯈꯔꯗꯁꯨ ꯉꯁꯥꯏꯒꯤ ꯍꯣꯔꯦꯟꯗꯤ ꯍꯥꯏꯔꯛꯑꯅꯤꯌꯦ, ꯍꯌꯦꯡꯗꯤ ꯍꯥꯏꯔꯛꯑꯅꯤꯌꯦ, ꯍꯪꯉꯨꯔꯒ ꯁꯨꯃꯥꯏꯅ ꯄꯣꯠꯇꯣ MLA ꯌꯧꯈ꯭ꯔꯦ ꯄꯥꯎꯗꯣ, MLA ꯄꯥꯎ ꯌꯧꯈ꯭ꯔꯦ, DC ꯄꯥꯎ ꯌꯧꯈ꯭ꯔꯦ ꯀꯥꯏꯅ ꯍꯥꯏꯔꯒ ꯀꯩꯅꯣꯃꯥꯏꯅ ꯇꯧꯗꯣꯏꯅꯣ ꯈꯪꯗꯕ ꯃꯌꯥꯝ ꯑꯃ, ꯌꯨꯝ ꯃꯌꯥꯝ ꯑꯃ ꯍꯧꯖꯤꯛ ꯆꯔꯥꯡꯅꯕ ꯂꯩꯕ ꯃꯌꯥꯝ ꯑꯃ ꯌꯥꯎꯔꯤꯑꯕꯀꯣ꯫ ꯑꯗꯨꯒ ꯌꯨꯝꯗꯨꯗ ꯂꯩꯔꯤꯕ ꯄꯣꯠ ꯆꯩ ꯃꯌꯥꯝꯗꯨꯗꯤ ꯅꯣꯡ ꯁꯨꯝ ꯆꯨꯁꯤꯜꯂ ꯆꯣꯠꯁꯤꯜꯂꯛꯄ, ꯑꯗꯩ ꯄꯣꯠ ꯆꯩ ꯃꯌꯥꯝ ꯃꯥꯡꯁꯤꯜꯂꯛꯄ ꯌꯥꯎꯔꯛꯄꯅꯤꯅ ꯃꯁꯥꯅ ꯄꯨꯕ ꯅꯪꯕ ꯂꯥꯛꯄ ꯄꯩꯁꯥ ꯄꯨꯊꯣꯛꯑ ꯇꯧꯖꯔꯨꯔꯒꯁꯨ ꯉꯁꯥꯏꯒꯤ ꯑꯃꯨꯛ ꯐꯪꯉꯣꯏꯗ꯭ꯔꯥ ꯍꯥꯏꯕꯒꯤ ꯃꯣꯏꯗ ꯆꯤꯡꯅꯖꯕ ꯂꯩꯕ ꯀꯣ꯫ ꯑꯗꯨꯅ ꯉꯁꯥꯏꯒꯤ ꯄ꯭ꯔꯖꯥꯁꯤꯡꯗ ꯆꯔꯥꯡꯅꯕ ꯈꯔ ꯑꯗꯨꯝ ꯌꯥꯎꯔꯤ ꯍꯥꯏꯇꯥꯔꯦꯀꯣ꯫ ꯑꯗꯨꯒꯨꯝꯕ ꯆꯔꯥꯡꯅꯕꯁꯤꯡꯁꯤ ꯇꯁꯦꯡꯅ ꯑꯣꯅꯔꯦꯕꯜ ꯆꯤꯐ ꯃꯤꯅꯤꯁꯇꯔꯅ ꯁꯨꯃꯥꯏꯅ ꯁ꯭ꯄꯣꯠꯇ ꯃꯁꯥ ꯌꯥꯎꯅ ꯆꯠꯂꯤꯕ ꯁꯨꯃꯥꯏꯅ ꯃꯥꯏ ꯃꯥꯏ ꯀꯦꯟꯗ꯭ꯔꯒꯤ MLAꯁꯤꯡꯁꯤꯅ, ꯑꯗꯒꯤ ꯌꯧꯕ ꯉꯝꯗꯕ ꯖꯒꯥ ꯑꯣꯏꯔꯒꯁꯨ ꯃꯥꯒꯤ ꯀꯟꯁꯔꯟ DCꯒꯤ ꯃꯈꯥꯗ ꯂꯩꯔꯤꯕ ꯑꯣꯐꯤꯁꯤꯌꯦꯜ ꯁ꯭ꯇꯥꯐꯁꯤꯡꯒꯤ ꯃꯈꯥꯗ ꯍꯧꯖꯤꯛꯇꯤ ꯃꯌꯥꯝ ꯂꯩꯔꯤꯗꯅ ꯄ꯭ꯔꯃꯥꯅꯤꯀꯣ꯫ ꯃꯥꯒꯤ ꯗꯥꯏꯇ ꯂꯧꯕ ꯃꯌꯥꯝ ꯂꯩꯔꯤ, ꯄ꯭ꯔꯙꯥꯟ, ꯃꯦꯝꯕꯔ, ꯖꯤꯂꯥ, ꯑꯗꯨꯗꯩ ꯉꯁꯥꯏꯒꯤ ꯍꯟꯗꯛꯀꯤ ꯂꯩꯔꯤꯕ ꯑꯩꯈꯣꯏꯒꯤ ꯁꯦ ꯍꯥꯟꯅꯒꯤ ꯂꯩꯖꯕ ꯃꯣꯏ ꯀꯃꯤꯇꯤ ꯁꯦꯝꯕ ꯈꯣꯠꯇꯅ ꯃꯌꯥꯝ ꯂꯩꯈ꯭ꯔꯕꯅꯤꯀꯣ꯫ ꯀꯃꯤꯇꯤ ꯁꯦꯝꯃꯤꯕ ꯃꯥꯒꯤ ꯂꯩꯀꯥꯏ ꯂꯩꯀꯥꯏ ꯄꯨꯔꯤꯕ ꯗꯥꯏꯇ ꯂꯧꯕꯤꯕ ꯀꯥꯡꯕꯨꯁꯤꯡꯗꯨꯅ ꯉꯁꯥꯏꯒꯤ ꯃꯥꯒꯤ ꯂꯤꯁ ꯑꯃ ꯁꯦꯝꯖꯤꯟꯕꯤꯔꯀꯥꯟꯗ ꯂꯤꯁꯇꯨ ꯆꯨꯝꯕ ꯂꯥꯟꯕ ꯚꯦꯔꯤꯐꯥꯏ ꯈꯔ ꯇꯧꯊꯣꯛꯄꯤꯔꯀꯥꯟꯗ ꯄꯤꯕ ꯌꯥꯕꯁꯤꯡꯗꯨ ꯌꯥꯝ ꯊꯨꯅ ꯊꯨꯅ ꯌꯧꯍꯟꯕꯤꯔꯒ ꯍꯥꯏꯇꯥꯔꯦꯅꯦꯀꯣ꯫ ꯍꯦꯟꯅ ꯍꯦꯟꯅ ꯁꯣꯛꯑꯕ, ꯍꯦꯟꯅ ꯁꯣꯛꯑ ꯂꯩꯔꯤꯕ ꯃꯌꯥꯝꯁꯤꯡꯁꯦ ꯇꯁꯦꯡꯅ ꯍꯥꯏꯇꯥꯔꯒꯗꯤ ꯈꯔ ꯈꯔꯁꯨ ꯌꯧꯍꯜꯂꯀꯥꯟꯗ ꯄꯣꯠꯁꯦ ꯉꯁꯥꯏꯒꯤ ꯁꯦꯞ ꯇꯧꯍꯧꯕ ꯌꯥꯕ ꯑꯦꯔꯤꯌꯥ ꯍꯥꯏꯇꯥꯔꯦꯀꯣ, ꯈꯔ ꯃꯈꯩ ꯇꯧꯍꯟꯖꯅꯤꯡꯕ ꯂꯩ꯫ ꯑꯗꯨꯅ ꯍꯧꯖꯤꯛ ꯂꯩꯔꯤꯕ ꯆꯪꯁꯤꯜꯂꯛꯏꯕ ꯒꯣꯔꯃꯦꯟꯒꯤ ꯃꯤꯁꯟꯁꯤꯗꯤ ꯇꯁꯦꯡꯅ ꯍꯥꯏꯔꯒꯗꯤ ꯂꯩꯔꯤꯕ ꯑꯦꯀꯥꯎꯟ ꯈꯔꯗꯨꯅ ꯃꯣꯏ ꯂꯣꯏꯅꯃꯛ ꯃꯦꯅꯦꯖꯃꯦꯟ ꯇꯧꯕꯗꯤ ꯃꯣꯏ ꯉꯝꯒꯗꯧꯕ ꯃꯥꯟꯗꯦ꯫ ꯑꯗꯨ ꯑꯣꯏꯔꯒꯁꯨ ꯑꯊꯨꯕ ꯃꯇꯝꯗ ꯁꯦꯟꯊꯪ ꯍꯦꯟꯅ ꯂꯧꯊꯕꯤꯔꯀꯥꯟꯗ ꯉꯁꯥꯏꯒꯤ ꯗꯤꯖꯥꯁꯇꯔ ꯍꯥꯏꯕꯁꯤꯗꯤ ꯇꯝꯕ ꯉꯝꯗꯕ ꯄꯣꯠ ꯑꯃꯅꯤꯀꯣ꯫ ꯑꯗꯨꯅ ꯃꯈꯥ ꯇꯥꯅ ꯑꯃꯨꯛ ꯑꯋꯥꯕ ꯆꯩꯊꯦꯡ ꯅꯪꯗꯅꯕꯒꯤꯗꯃꯛ ꯍꯧꯖꯤꯛ ꯃꯦꯛꯁꯤꯃꯝ ꯁꯣꯛꯏꯕ ꯌꯨꯝꯁꯤꯡꯁꯦ, ꯍꯧꯖꯤꯛ ꯃꯦꯛꯁꯤꯃꯝ ꯁꯣꯛꯏꯕ ꯌꯨꯝꯁꯤꯡꯁꯦ ꯇꯁꯦꯡꯅ ꯍꯥꯏꯔꯒꯗꯤ ꯍꯥꯏꯗꯤ ꯈꯤꯇꯪ ꯆꯦꯠꯅ ꯌꯨꯝ ꯁꯥꯈꯤꯕ ꯀꯥꯡꯕꯨꯁꯤꯗꯤ ꯊꯣꯏꯅ ꯑꯀꯥꯏꯕ ꯑꯣꯏꯗꯦꯕꯀꯣ꯫ ꯅꯣꯔꯃꯦꯜꯂꯤ ꯉꯁꯥꯏꯒꯤ ꯑꯩꯈꯣꯏꯒꯤ ꯍꯥꯟꯅꯒꯤ ꯃꯩꯇꯩꯒꯤ ꯌꯨꯝꯗ ꯇꯤꯟꯅ ꯀꯨꯞꯆꯔꯒ ꯂꯩꯕ ꯌꯨꯝ, then ꯑꯃꯅ ꯉꯁꯥꯏꯒꯤ ꯈꯤꯇꯪ ꯃꯌꯥꯏ ꯑꯣꯏꯔꯞ ꯂꯩꯕ ꯌꯨꯝ ꯍꯥꯏꯇꯥꯔꯦꯀꯣ, ꯁꯤꯒꯨꯝꯕ ꯑꯗꯩ ꯈꯔ ꯍꯟꯊꯕ ꯌꯨꯝꯁꯤꯡꯁꯤꯅ ꯑꯌꯥꯝꯕ ꯂꯣꯏꯅ ꯁꯣꯛꯄꯅꯤꯅ ꯉꯁꯥꯏꯒꯤ ꯅꯣꯡꯃꯒꯤ ꯊꯕꯛ ꯁꯨꯔꯒ ꯆꯥꯔꯒ ꯁꯨꯔꯒ ꯉꯁꯥꯏꯒꯤ ꯅꯣꯡꯃꯩ ꯊꯕꯛ ꯈꯔ ꯁꯨꯖꯔꯨꯔꯀꯥꯟꯗ ꯐꯪꯕ ꯄꯩꯁꯥ ꯈꯔꯗꯨꯅ ꯏꯃꯨꯡ ꯃꯅꯨꯡ ꯄꯨꯅꯕ ꯅꯠꯇ꯭ꯔꯒꯅ ꯉꯁꯥꯏꯒꯤ ꯑꯩꯒꯤ ꯐꯦꯃꯤꯂꯤ ꯄꯨꯅꯕ ꯍꯣꯠꯅꯖꯔꯛꯄꯒꯤ ꯑꯋꯥꯕ ꯃꯔꯛꯇꯨꯗ ꯉꯁꯥꯏ ꯀꯩꯗꯧꯔꯦ? ꯑꯃꯨꯛ ꯌꯨꯝꯁꯦ ꯑꯃꯨꯛ ꯍꯨꯝꯗꯦꯛꯄꯤꯔꯕ, ꯊꯨꯗꯦꯛꯄꯤꯔꯕꯅꯤꯅ ꯑꯃꯨꯛ ꯀꯩꯗꯧꯔꯦ? ꯑꯗꯨꯒꯤ ꯑꯋꯥꯕ ꯆꯩꯊꯦꯡ ꯑꯃꯨꯛ ꯑꯃꯨꯛꯀ ꯍꯦꯟꯅ ꯄꯤꯔꯤꯅꯦꯕꯀꯣ꯫ ꯑꯗꯨꯅ ꯁꯤꯒꯨꯝꯕ ꯃꯌꯥꯝꯁꯤꯡꯁꯤ ꯒꯚꯔꯟꯃꯦꯟꯠꯅ ꯆꯪꯁꯤꯜꯂꯛꯏꯕ ꯃꯤꯁꯟꯁꯤꯗ ꯇꯁꯦꯡꯅ ꯍꯥꯏꯔꯒꯗꯤ ꯍꯦꯟꯅ ꯂꯩꯕꯤꯔꯤꯕ ꯃꯥꯒꯤ ꯀꯟꯁꯔꯟ MLAꯁꯤꯡ, ꯒꯚꯔꯟꯃꯦꯟꯠꯀꯤ ꯂꯩꯔꯤꯕ ꯑꯣꯐꯤꯁꯤꯌꯦꯜꯁꯤꯡ ꯑꯀꯟꯕ ꯃꯤꯠꯌꯦꯡ ꯆꯪꯍꯟꯖꯅꯤꯡꯉꯤ꯫ ꯃꯔꯝꯗꯤ ꯁꯤꯒꯤ ꯊꯕꯛꯁꯦ ꯇꯧꯐꯝ ꯊꯣꯛꯄ ꯃꯊꯧꯅꯤ꯫ ꯑꯗꯨꯅ ꯉꯁꯥꯏꯒꯤ ꯂꯩꯔꯤꯕ ꯄꯤꯐꯝ ꯊꯣꯛꯄ, ꯄꯤꯒꯗꯧꯕ ꯂꯩꯔꯤꯕ ꯄꯣꯠꯁꯛꯁꯤꯡꯗꯣ ꯃꯔꯝ ꯆꯥꯔꯒꯗꯤ, ꯃꯔꯝ ꯆꯥꯕꯁꯤꯡꯗꯣ ꯌꯦꯡꯕꯤꯔꯀꯥꯟꯗ ꯑꯊꯨꯕ ꯃꯇꯝꯗ ꯉꯁꯥꯏꯒꯤ ꯂꯩꯍꯧꯔꯤꯕ ꯄꯣꯠ ꯈꯔꯗꯣ ꯀꯟꯍꯧꯅꯕꯒꯤꯗꯃꯛꯇ ꯑꯩꯈꯣꯏ ꯄꯤꯐꯝ ꯊꯣꯛꯄ ꯈꯔ ꯂꯩꯕꯁꯤꯡꯗꯨꯗꯤ ꯑꯊꯨꯕ ꯃꯇꯝꯗ ꯑꯩꯈꯣꯏ ꯃꯤꯠꯌꯦꯡ ꯆꯪꯍꯟꯕꯤꯔꯀꯥꯟꯗ ꯄꯤꯕ ꯌꯥꯕ ꯐꯥꯔꯁ ꯔꯥꯎꯟ ꯑꯃ ꯍꯥꯏꯇꯥꯔꯦꯅꯦꯀꯣ, ꯑꯗꯨꯒꯨꯝꯕ ꯄꯤꯍꯟꯅꯤꯡꯕꯒꯤ ꯑꯄꯥꯝꯕ ꯊꯝꯖꯒꯦ꯫ ꯊꯥꯒꯠꯆꯔꯤ ꯑꯣꯖꯥ, ꯌꯥꯝ ꯅꯨꯡꯉꯥꯏꯖꯩ꯫ ꯑꯣꯖꯥꯅ ꯐꯖꯔꯕ ꯃꯔꯤꯛ ꯆꯨꯝꯂꯕ ꯋꯥꯐꯝ ꯀꯌꯥ ꯐꯣꯡꯗꯣꯛꯄꯤꯈ꯭ꯔꯦ꯫ ꯑꯣꯖꯥꯅ ꯍꯥꯏꯔꯤꯕꯁꯤ ꯑꯩꯈꯣꯏꯒꯤ ꯑꯣꯅꯔꯦꯕꯜ CM ꯕꯤꯔꯦꯟꯅ ꯍꯟꯗꯛ ꯅꯣꯡꯂꯩ ꯅꯨꯡꯁꯤꯠ ꯂꯦꯟꯅ ꯑꯃꯥꯡ ꯑꯇꯥ ꯊꯣꯛꯈ꯭ꯔꯕ ꯄ꯭ꯔꯖꯥ ꯃꯌꯥꯝꯗ ꯁꯦꯟꯊꯥꯡ ꯑꯗꯨꯒ ꯌꯦꯡꯁꯤꯟꯕꯤꯔꯤꯕꯁꯤ ꯃꯇꯝ ꯆꯥꯅ ꯑꯃꯁꯨꯡ ꯁꯣꯛꯂꯕ ꯌꯨꯝ ꯀꯩ ꯄꯨꯝꯅꯃꯛ ꯊꯨꯡꯕ ꯉꯝꯍꯟꯅꯤꯡꯕꯒꯤ ꯑꯄꯥꯝꯕꯗꯨꯅꯤ ꯑꯣꯖꯥꯅ ꯐꯣꯡꯗꯣꯛꯄꯤꯔꯤꯕꯁꯤ꯫ ꯌꯥꯝꯅ ꯅꯨꯡꯉꯥꯏꯖꯩ, ꯊꯥꯒꯠꯆꯔꯤ ꯑꯣꯖꯥ꯫ ꯑꯗꯨꯒ ꯃꯈꯥ ꯆꯠꯊꯖꯔꯛꯄ ꯑꯣꯏꯅ ꯑꯣꯖꯥ, ꯑꯩꯈꯣꯏꯒꯤ ꯁꯅꯥ ꯂꯩꯕꯥꯛ ꯄꯥꯎꯆꯦꯗ ꯐꯣꯡꯂꯤꯕ ꯄꯥꯎ ꯑꯃꯗ ꯔꯤꯂꯤꯐ ꯀꯦꯝꯞꯇ ꯂꯩꯕ ꯃꯤꯑꯣꯏ ꯑꯃ ꯀꯥꯞꯂꯝꯂꯦ ꯍꯥꯏꯅ ꯐꯣꯡꯂꯤ ꯑꯣꯖꯥ꯫ ꯃꯁꯤꯗ ꯄꯜꯂꯤꯕꯁꯤ ꯕꯤꯁꯅꯨꯄꯨꯔ ꯗꯤꯁꯇ꯭ꯔꯤꯛꯀꯤ ꯀꯩꯕꯨꯜ ꯂꯝꯖꯥꯎ ꯄꯨꯂꯤꯁ ꯁ꯭ꯇꯦꯁꯟꯅ ꯀꯣꯟꯕ ꯊꯥꯡꯒ ꯃꯣꯏꯔꯥꯡꯊꯦꯝ ꯂꯩꯀꯥꯏꯗ ꯂꯩꯕ AC girls hostel ꯊꯥꯡꯒ ꯋꯥꯡꯃ ꯍꯥꯏ ꯁ꯭ꯀꯨꯜꯒꯤ ꯒꯦꯠꯇ ꯃꯁꯛ ꯈꯪꯗꯕ ꯃꯤꯑꯣꯏ ꯈꯔꯅ ꯚꯤꯂꯦꯖ ꯚꯣꯂꯟꯇꯤꯌꯔ ꯐꯣꯔꯁꯇ ꯌꯥꯎꯕ ꯅꯍꯥ ꯑꯃ ꯉꯁꯤ ꯑꯌꯨꯛ ꯄꯨꯡ 9 ꯂꯣꯝ ꯇꯥꯔꯛꯄ ꯑꯗꯨꯋꯥꯏꯗ ꯅꯣꯡꯃꯩꯅ ꯀꯥꯞꯂꯝꯂꯦ꯫ ꯁꯣꯛꯂꯕ ꯃꯤꯑꯣꯏ ꯑꯗꯨ ꯆꯨꯔꯥꯆꯥꯟꯄꯨꯔ ꯌꯥꯏꯐꯀꯣꯜ ꯂꯩꯀꯥꯏ ꯊꯤꯡꯕꯥꯏꯈꯥꯡꯗꯒꯤ ꯁꯧꯒꯥꯏꯖꯝ ꯙꯟꯕꯤꯔ, ꯆꯍꯤ 28, ꯑꯄꯣꯛꯄ ꯁꯧꯒꯥꯏꯖꯝ ꯔꯥꯖꯦꯟ ꯀꯧꯏ ꯍꯥꯏꯅ ꯐꯣꯡꯉꯤ ꯑꯣꯖꯥ꯫ ꯑꯗꯨꯒ ꯃꯁꯤꯒ ꯃꯥꯟꯅꯕ ꯄꯥꯎꯗ ꯔꯤꯂꯤꯐ ꯀꯦꯝꯞꯇ ꯂꯩꯕ ꯅꯨꯄꯥ ꯑꯃ ꯁꯛꯈꯪꯗꯕꯁꯤꯡꯅ ꯅꯣꯡꯃꯩꯅ ꯀꯥꯞꯂꯒ ꯍꯥꯠꯅꯕ ꯍꯣꯠꯅꯔꯝꯂꯦ ꯍꯥꯏꯅ ꯑꯇꯣꯞꯄ ꯄꯥꯎꯆꯦꯗꯁꯨ ꯐꯣꯡꯉꯤ ꯑꯣꯖꯥ꯫ ꯃꯁꯤꯒꯤ ꯃꯇꯥꯡꯗ ꯑꯣꯖꯥ ꯍꯥꯏꯐꯦꯠꯇꯪ ꯋꯥꯐꯝ ꯈꯔ ꯐꯣꯡꯗꯣꯛꯄꯤꯌꯨ꯫ ꯃꯁꯤ ꯀꯩꯅꯣꯁꯤ, ꯄꯥꯎꯁꯤ ꯑꯩꯈꯣꯏ ꯌꯥꯝ ꯅꯨꯡꯉꯥꯏꯇꯦ ꯀꯣ, ꯌꯥꯝ ꯅꯨꯡꯉꯥꯏꯇꯦ ꯇꯁꯦꯡꯅ꯫ ꯀꯔꯤꯅ, ꯀꯅꯥꯅ ꯀꯔꯤ ꯃꯔꯝꯒꯤꯗꯃꯛ ꯇꯧꯔꯤꯕꯅꯣ ꯍꯥꯏꯕꯗꯨꯃꯁꯨ ꯑꯩꯈꯣꯏ ꯈꯪꯅꯤꯡꯕ ꯂꯩ ꯀꯣ꯫ ꯑꯗꯨꯒ ꯁꯨꯃꯥꯏꯅ ꯑꯋꯥꯕ ꯇꯥꯔꯒ ꯂꯥꯛꯑꯕ ꯃꯌꯥꯝꯒꯤ ꯃꯔꯛꯇ ꯁꯤꯒꯨꯝꯕ ꯑꯩꯈꯣꯏꯒꯤ ꯍꯦꯛ ꯈꯨꯗꯣꯡꯊꯤꯕ ꯍꯥꯏꯅ ꯍꯦꯛ ꯊꯣꯛꯄꯁꯦꯀꯣ, ꯃꯁꯤ ꯑꯩꯈꯣꯏ ꯈꯤꯇꯪ ꯁꯤꯒꯤ ꯇꯥꯟꯖꯥ ꯍꯥꯏꯇꯥꯔꯦ, ꯀꯨꯀꯤ ꯅꯥꯔꯀꯣ ꯇꯦꯔꯣꯔꯤꯁꯁꯤꯡꯒꯤ ꯆꯪꯁꯤꯜꯂꯛꯏꯕ ꯂꯥꯟꯁꯤꯒꯤ ꯃꯅꯨꯡꯗ ꯑꯩꯈꯣꯏ ꯃꯁꯦꯟꯒꯤ ꯃꯔꯛꯇ ꯌꯥꯝꯅ ꯑꯩꯈꯣꯏꯒꯤ ꯅꯨꯡꯅꯥꯡꯕꯀꯣ, ꯑꯗꯨꯒꯨꯝꯕ ꯑꯩꯈꯣꯏꯒꯤ ꯄꯣꯠꯁꯛ ꯑꯃ ꯑꯣꯏꯅ ꯂꯧꯋꯤ꯫ ꯑꯗꯣ ꯑꯉꯥꯡꯁꯤ ꯇꯁꯦꯡꯅ ꯍꯥꯏꯔꯒꯗꯤ ꯃꯔꯥꯜ ꯂꯩꯔꯝꯕꯁꯨ ꯌꯥꯏ ꯀꯣ, ꯃꯔꯥꯜ ꯂꯩꯔꯝꯕꯁꯨ ꯌꯥꯏ꯫ ꯑꯗꯨꯕꯨ ꯃꯔꯥꯜ ꯂꯩꯔꯝꯃꯦ ꯍꯥꯏꯗꯨꯅꯁꯨ ꯉꯁꯥꯏꯒꯤ ꯑꯩꯈꯣꯏꯅ ꯃꯉꯣꯟꯗ ꯍꯥꯏꯗꯤ ꯑꯍꯥꯟꯕꯒꯤ ꯑꯣꯏꯅ ꯃꯉꯣꯟꯗ ꯋꯥꯔꯅꯤꯡ ꯑꯃ ꯅꯠꯇ꯭ꯔꯒꯅ ꯉꯁꯥꯏꯒꯤ ꯃꯉꯣꯟꯗ ꯋꯥꯔꯛ ꯋꯥꯇꯦꯝ ꯇꯧꯕꯤꯕ ꯌꯥꯕꯒꯤ ꯈꯨꯗꯣꯡꯆꯥꯕ ꯂꯩꯕ꯭ꯔꯥ? ꯍꯥꯏꯕꯁꯤꯃꯁꯨ ꯑꯩꯈꯣꯏ ꯍꯥꯟꯅ ꯌꯦꯡꯕ ꯑꯃ ꯆꯪꯉꯤ꯫ ꯑꯗꯨꯅ ꯉꯁꯥꯏꯒꯤ ꯄꯣꯠꯁꯛꯁꯤꯗ ꯅꯨꯡꯉꯥꯏꯇꯕꯁꯤ ꯉꯁꯥꯏꯒꯤ ꯁꯤꯒꯨꯝꯕ ꯃꯌꯥꯝ, ꯁꯤꯒꯨꯝꯕ ꯊꯧꯗꯣꯛ ꯃꯌꯥꯝꯁꯤꯅ ꯃꯔꯝ ꯑꯣꯏꯔꯀꯥꯟꯗ ꯉꯁꯥꯏꯒꯤ ꯑꯩꯈꯣꯏꯗ ꯂꯩꯔꯤꯕ, ꯍꯧꯖꯤꯛ ꯂꯩꯔꯤꯕ ꯆꯩꯊꯦꯡ ꯃꯌꯥꯝꯁꯤꯒꯤ ꯃꯔꯛꯇ ꯉꯁꯥꯏꯒꯤ ꯂꯥꯟꯅ ꯆꯠꯈꯤꯗ꯭ꯔꯥ ꯍꯥꯏꯕꯒꯤ ꯀꯩꯅꯣꯗꯨꯅꯤꯀꯣ, ꯅꯨꯡꯉꯥꯏꯇꯕꯗꯨꯅꯤ ꯑꯩꯈꯣꯏꯅ ꯂꯥꯛꯆꯔꯤꯁꯦ꯫ ꯑꯗꯨꯅ ꯐꯅ ꯂꯥꯟꯕ, ꯐꯅ ꯅꯨꯡꯉꯥꯏꯇꯕ, ꯐꯅ ꯄꯦꯟꯅꯗꯕ ꯐꯅ ꯂꯩꯔꯒꯁꯨ ꯃꯗꯨ ꯑꯩꯈꯣꯏꯅ ꯉꯁꯥꯏꯒꯤ ꯋꯥꯔꯤ ꯁꯥꯟꯅꯕ ꯅꯠꯇ꯭ꯔꯒꯅ ꯑꯍꯥꯟꯕꯒꯤ ꯑꯣꯏꯅ ꯉꯁꯥꯏꯒꯤ ꯂꯩꯔꯤꯕ ꯃꯌꯥꯝꯁꯤꯗ ꯑꯩꯈꯣꯏꯒꯤ ꯋꯥꯔꯛ ꯋꯥꯇꯦꯝꯕ ꯌꯥꯕꯒꯤ ꯂꯝꯕꯤ ꯑꯃ ꯍꯥꯟꯅ ꯑꯩꯈꯣꯏ ꯑꯍꯥꯟꯕꯒꯤ ꯍꯥꯏꯇꯥꯔꯦꯀꯣ, ꯑꯗꯨꯒꯨꯝꯕꯒꯤ ꯍꯥꯟꯅ ꯈꯨꯗꯣꯡꯆꯥꯕ ꯄꯤꯕꯤꯔꯀꯥꯟꯗ ꯑꯩꯈꯣꯏ ꯆꯠꯅꯕꯤꯔꯒꯗꯤ ꯃꯌꯥꯝꯁꯤꯡꯁꯦ ꯈꯤꯇꯪ ꯃꯗꯨꯒꯤ ꯑꯣꯏꯕ ꯀꯩꯅꯣꯝ ꯂꯩꯒꯗ꯭ꯔꯥ ꯈꯜꯂꯤ꯫ ꯑꯗꯨꯅ ꯍꯥꯏꯗꯤ ꯌꯥꯔꯣꯏꯗꯕ ꯉꯁꯥꯏ ꯁꯣꯁꯥꯏꯇꯤꯅ, ꯁꯃꯥꯖꯅ ꯍꯦꯟꯅ ꯌꯥꯔꯣꯏꯗꯕ ꯄꯣꯠ ꯑꯃ ꯂꯥꯛꯇꯥꯔꯒꯗꯤ ꯑꯗꯨꯗꯤ ꯑꯗꯨꯅ ꯄꯥꯔꯠ ꯑꯃꯅꯤꯀꯣ꯫ ꯑꯗꯨꯅ ꯍꯧꯖꯤꯛ ꯂꯩꯔꯤꯕ ꯐꯤꯕꯝꯁꯤꯗ ꯑꯩꯈꯣꯏꯅ ꯌꯦꯡꯕ ꯌꯥꯕꯁꯤ ꯑꯩꯈꯣꯏ ꯊꯧꯗꯣꯛ ꯑꯃ ꯊꯣꯛꯑꯦ, ꯊꯧꯗꯣꯛꯁꯤꯃ ꯊꯣꯛꯑꯦ, ꯊꯣꯛꯑꯀꯥꯟꯗ ꯉꯁꯥꯏꯒꯤ ꯃꯗꯨꯒꯤ ꯊꯧꯗꯣꯛꯇꯨꯒꯤ ꯑꯣꯏꯕ ꯄꯣꯠꯇ ꯉꯁꯥꯏꯒꯤ ꯀꯣꯟꯅ ꯑꯗꯨꯅꯤ ꯑꯗꯥꯅꯤ ꯍꯥꯏꯕꯒꯤ ꯃꯍꯨꯠꯇ ꯉꯁꯥꯏꯒꯤ ꯍꯥꯟꯅ ꯃꯤꯌꯥꯝ ꯑꯃꯗꯤ ꯄ꯭ꯔꯖꯥ ꯅꯠꯇ꯭ꯔꯒꯅ ꯃꯥꯒꯤ ꯂꯩꯔꯤꯕ ꯐꯦꯃꯤꯂꯤ ꯅꯠꯇ꯭ꯔꯒꯅ ꯂꯩꯔꯤꯕ ꯀ꯭ꯂꯕ ꯁꯪꯁꯊꯥꯟ, ꯑꯣꯔꯒꯅꯥꯏꯖꯦꯁꯟ ꯂꯩꯔꯤꯕ ꯃꯌꯥꯝꯁꯤꯅ, ꯂꯩꯀꯥꯏꯅ ꯍꯥꯏꯗꯤ ꯋꯥꯔꯛꯆꯕ, ꯋꯥꯇꯦꯝꯖꯕ ꯅꯠꯇ꯭ꯔꯒꯅ ꯉꯁꯥꯏꯒꯤ ꯆꯨꯝꯊꯣꯛꯆꯅꯕ ꯌꯥꯕꯒꯤ ꯂꯝꯕꯤ ꯑꯃ, ꯏꯐ ꯀꯩꯒꯨꯝꯕ ꯂꯩꯕ ꯑꯣꯏꯇꯥꯔꯒꯗꯤ ꯃꯗꯨꯒꯤ ꯑꯣꯏꯕ ꯇꯥꯟꯖꯥ ꯑꯗꯨꯝ ꯍꯥꯏꯇꯥꯔꯦꯀꯣ, ꯍꯥꯟꯅ ꯄꯤꯅꯤꯡꯕ ꯂꯩ꯫ ꯑꯗꯨꯅ ꯃꯗꯨ ꯇꯁꯦꯡꯅ ꯑꯃꯕꯨ ꯑꯣꯏꯔꯁꯨ ꯑꯃꯕꯨ ꯑꯣꯏꯔꯁꯨ ꯇꯁꯦꯡꯅ ꯁꯤꯒꯤ ꯍꯧꯖꯤꯛ ꯂꯩꯔꯤꯕ ꯏꯁꯨꯁꯤꯗꯗꯤ ꯑꯩꯈꯣꯏ ꯃꯁꯦꯟꯒꯤ ꯃꯔꯛꯇ ꯍꯥꯏꯗꯤ ꯊꯣꯛꯂꯤꯕ ꯊꯧꯗꯣꯛ ꯁꯨꯃꯥꯏꯅ ꯊꯣꯛꯄꯁꯤꯗꯤ ꯇꯁꯦꯡꯅ ꯃꯁꯤ ꯈꯤꯇꯪ ꯆꯦꯛꯁꯤꯟꯅꯤꯡꯉꯥꯏ ꯑꯣꯏ ꯍꯥꯏꯕꯁꯤꯃ ꯊꯝꯖꯒꯦ꯫ ꯊꯥꯒꯠꯆꯔꯤ ꯑꯣꯖꯥ, ꯌꯥꯝ ꯅꯨꯡꯉꯥꯏꯖꯩ꯫ ꯑꯗꯨꯒ ꯑꯩꯈꯣꯏ ꯃꯈꯥ ꯇꯥꯔꯛꯄ ꯑꯣꯏꯅ ꯑꯣꯖꯥ, ꯍꯨꯌꯦꯟ ꯄꯥꯎꯆꯦꯗ ꯐꯣꯡꯂꯤꯕ ꯑꯁꯤ ꯂꯝꯗꯝ ꯀꯥꯡꯄꯣꯛꯄꯤ ꯂꯣꯛ ꯁꯚꯥꯒꯤ ꯚꯣꯠ ꯊꯥꯗꯔꯝꯂꯒ ꯀꯥꯡꯄꯣꯛꯄꯤꯔꯣꯝꯗ ꯆꯪꯁꯤꯟꯈꯤꯕ ꯑꯄꯥꯝꯕꯒꯤ ꯃꯔꯤ ꯃꯈꯣꯡ ꯈꯪꯗ꯭ꯔꯤ ꯍꯥꯏꯅ ꯐꯣꯡꯂꯤ ꯑꯣꯖꯥ꯫ ꯃꯁꯤꯗ ꯍꯥꯏꯔꯤꯕꯁꯤ ꯑꯩꯈꯣꯏꯒꯤ ꯃꯃꯥꯡ ꯆꯍꯤ 2023ꯒꯤ ꯃꯦ 3ꯗꯒꯤ ꯀꯨꯀꯤ ꯇꯦꯔꯣꯔꯤꯁꯁꯤꯡꯅ ꯆꯠꯊꯔꯛꯄ ꯂꯥꯟꯗ ꯃꯦ 6ꯇ ꯃꯥꯡꯈꯤꯕꯗꯒꯤ ꯃꯐꯝ ꯈꯪꯗꯅ ꯊꯤꯕ ꯈꯪꯈꯤꯗ꯭ꯔꯕ ꯑꯇꯣꯝ ꯁꯃꯔꯦꯟꯗ꯭ꯔ ꯑꯃꯗꯤ ꯌꯨꯝꯈꯥꯏꯕꯝ ꯀꯤꯔꯟ ꯀꯨꯃꯥꯔꯒꯤ ꯂꯪꯂꯥ ꯂꯪꯖꯤꯟ ꯐꯪꯕ ꯉꯝꯂꯛꯇꯕꯗꯒꯤ ꯗꯤꯁꯦꯝꯕꯔ 15ꯗ ꯃꯈꯣꯏ ꯑꯅꯤꯒꯤ ꯍꯛꯆꯥꯡꯒꯤ ꯃꯍꯨꯠ ꯄꯥꯡꯒꯣꯡꯅ ꯁꯥꯔꯒ ꯑꯔꯣꯏꯕ ꯃꯊꯧ ꯃꯉꯝ ꯄꯥꯡꯊꯣꯛꯈ꯭ꯔꯕ ꯃꯇꯨꯡ, ꯃꯈꯥ ꯇꯥꯔꯛꯄꯗ ꯑꯩꯈꯣꯏꯒꯤ ꯀꯥꯡꯄꯣꯛꯄꯤꯔꯣꯝꯗ ꯆꯪꯁꯤꯟꯈꯤꯕꯗꯒꯤ ꯃꯐꯝ ꯈꯪꯗ꯭ꯔꯤꯕ ꯈꯥꯉꯦꯟꯕꯝ ꯑꯄꯥꯝꯕ ꯆꯍꯤ 48ꯒꯤ ꯑꯄꯣꯛꯄꯤ ꯃꯃꯥ ꯃꯦꯝꯆꯥꯅ ꯃꯆꯥꯅꯨꯄꯥꯕꯨ ꯍꯤꯡꯂꯤ ꯅꯠꯇ꯭ꯔꯒ ꯂꯩꯈꯤꯗ꯭ꯔꯦ ꯍꯥꯏꯕꯒꯤ ꯃꯇꯥꯡꯗ ꯆꯞ ꯆꯥꯕ ꯂꯪꯂꯥ ꯂꯪꯖꯤꯟ ꯑꯃ ꯈꯪꯍꯟꯕꯤꯌꯨ ꯍꯥꯏꯅ ꯂꯩꯉꯥꯛꯇ ꯑꯣꯟꯁꯤꯟꯗꯨꯅ ꯇꯦꯡꯊꯥꯔꯛꯂꯤ ꯍꯥꯏꯕꯅꯤ ꯑꯣꯖꯥ꯫ ꯃꯁꯤꯒꯤ ꯃꯇꯥꯡꯗꯁꯨ ꯑꯣꯖꯥꯅ ꯈꯤꯇꯪ ꯋꯥꯐꯝ ꯈꯔ ꯐꯣꯡꯗꯣꯛꯄꯤꯌꯨ꯫ ꯏꯆꯟ ꯔꯦꯁꯃꯥ, ꯑꯩꯈꯣꯏꯒꯤ ꯍꯧꯖꯤꯛ ꯂꯥꯛꯏꯕ ꯀꯨꯀꯤ ꯅꯥꯔꯀꯣ ꯇꯦꯔꯣꯔꯤꯁ ꯗ꯭ꯔꯒ ꯃꯥꯐꯤꯌꯥ ꯀꯥꯡꯕꯨꯁꯤꯡꯁꯤꯒꯤ ꯂꯥꯟꯁꯦ, ꯑꯩꯈꯣꯏ ꯃꯁꯤ ꯄ꯭ꯔꯣꯛꯁꯤ ꯋꯥꯔꯅꯦꯅ ꯑꯩꯈꯣꯏꯅ ꯁꯨꯝ ꯃꯌꯥꯝꯅ ꯁꯨꯝ ꯍꯥꯏꯅꯔꯦꯀꯣ꯫ ꯍꯥꯏꯗꯤ ꯈꯨꯠꯁꯦꯝꯒꯤ ꯑꯣꯏꯕ ꯍꯥꯏꯇꯥꯔꯦ, ꯀꯅꯥꯒꯨꯝꯕ ꯃꯤꯑꯣꯏ ꯈꯔꯅ ꯃꯁꯤ ꯊꯑꯣꯏꯅ ꯇꯧ ꯌꯥꯎꯅ ꯇꯧꯍꯟꯕ ꯄꯣꯠ ꯑꯃ ꯑꯩꯈꯣꯏ ꯁꯨꯝ ꯎꯔꯦ꯫ ꯑꯩꯈꯣꯏꯅ ꯌꯥꯝ ꯅꯨꯡꯉꯥꯏꯇꯕꯁꯤ ꯉꯁꯥꯏ, ꯑꯗꯨꯅꯤ ꯉꯁꯥꯏꯒꯤ ꯂꯩꯔꯤꯕ ꯀꯨꯀꯤꯒꯤ MLA 10ꯁꯤꯅ ꯁꯥꯟꯅꯔꯤꯕ ꯂꯥꯂꯣꯡꯁꯤ ꯀꯔꯤꯅꯣ ꯍꯥꯏꯕꯁꯤ ꯑꯩꯈꯣꯏ ꯃꯤꯌꯥꯝꯅ ꯍꯦꯛ ꯍꯧꯖꯤꯛ ꯍꯪꯅꯔꯤꯁꯤꯀꯣ꯫ ꯍꯧꯖꯤꯛ ꯑꯩꯈꯣꯏꯒꯤ ꯑꯣꯏꯕ ꯐꯤꯔꯦꯞꯁꯦ ꯇꯁꯦꯡꯅ ꯅꯣꯡꯃꯩ ꯀꯥꯞꯄꯤꯕ ꯃꯤꯑꯣꯏ ꯈꯔꯁꯤ ꯑꯩꯈꯣꯏ ꯍꯧꯖꯤꯛ ꯇꯣꯉꯥꯟ ꯊꯝꯃꯀꯥꯟꯗ ꯃꯣꯏꯕꯨ ꯏꯟꯁꯇꯤꯒꯦꯠ ꯇꯧꯔꯤꯕ, ꯅꯣꯡꯃꯩ ꯀꯥꯞꯍꯜꯂꯤꯕ ꯅꯠꯇ꯭ꯔꯒ ꯃꯣꯏꯒꯤꯗꯃꯛꯇ ꯃꯦꯜꯂꯤꯕ, ꯅꯣꯡꯃꯩ ꯃꯔꯨ ꯂꯩꯍꯜꯂꯤꯕ, ꯅꯣꯡꯃꯩ ꯂꯩꯍꯜꯂꯤꯕ ꯅꯠꯇ꯭ꯔꯒ ꯃꯣꯏꯒꯤꯗꯃꯛꯇ ꯐꯥꯏꯅꯥꯟꯁꯤꯌꯦꯜ ꯑꯣꯏꯕ ꯀꯥꯡꯕꯨꯁꯤ ꯀꯅꯥ ꯀꯅꯥꯅꯣ ꯍꯥꯏ ꯑꯩꯈꯣꯏ ꯊꯤꯕ ꯑꯃ ꯆꯪꯉꯦ ꯍꯧꯖꯤꯛꯇꯤꯀꯣ꯫ ꯑꯗꯨꯅ ꯃꯣꯏꯁꯤꯡꯁꯤ ꯀꯅꯥ ꯀꯅꯥꯅꯣ ꯍꯥꯏꯇꯥꯔꯦ, ꯍꯧꯖꯤꯛ ꯂꯩꯔꯤꯕ ꯀꯨꯀꯤ MLA 10ꯁꯤ ꯑꯩꯈꯣꯏꯅ ꯌꯥꯝ ꯋꯥꯔꯧꯗꯕ ꯉꯝꯃꯛꯇ꯭ꯔꯦ ꯍꯥꯏꯇꯥꯔꯦ, ꯄ꯭ꯔꯃꯥꯅꯤ꯫ ꯃꯣꯏꯁꯤꯡꯁꯤꯅ ꯉꯁꯤ ꯗ꯭ꯔꯒ ꯂꯂꯣꯟꯕꯁꯤꯡ ꯅꯠꯇ꯭ꯔꯒꯅ ꯅꯣꯡꯃꯩ ꯄꯥꯏꯔꯒ ꯅꯣꯡꯃꯩ ꯀꯥꯞꯍꯜꯂꯤꯕ ꯀꯥꯡꯕꯨꯁꯤꯡ, ꯏꯂꯤꯒꯦꯜ ꯏꯃꯤꯒ꯭ꯔꯦꯟ ꯃꯌꯥꯝꯁꯤꯡ, ꯃꯣꯏꯁꯤꯡꯁꯦ ꯌꯣꯛꯈꯠꯂ ꯊꯝ ꯂꯩꯔꯦꯕꯀꯣ꯫ ꯑꯗꯨꯅ ꯁꯤꯒꯨꯝꯕ ꯃꯌꯥꯝꯁꯤꯅ ꯃꯔꯝ ꯑꯣꯏꯔꯀꯥꯟꯗ ꯉꯁꯤꯗꯤ ꯀꯩꯗꯧꯔꯦ? ꯊꯣꯛꯍꯟꯅꯤꯡꯕ ꯊꯧꯗꯣꯛ ꯃꯅꯤꯄꯨꯔꯗ ꯊꯣꯛꯑꯦ꯫ ꯉꯁꯥꯏꯒꯤ ꯑꯦꯔꯤꯌꯥꯁꯤꯗ ꯑꯩꯈꯣꯏꯅ ꯍꯪꯅꯤꯡꯕ ꯀꯣꯏꯁꯟꯁꯤ ꯀꯩꯅꯣ ꯍꯥꯏꯇꯥꯔꯒꯗꯤ, ꯍꯧꯖꯤꯛ ꯊꯣꯛꯏꯕ ꯂꯥꯟꯁꯤ ꯍꯧꯖꯤꯛ ꯃꯥꯡꯉꯤꯕ ꯃꯌꯥꯝꯁꯤꯒꯤ ꯑꯣꯏꯕ ꯔꯤꯂꯦꯁꯟꯗ ꯂꯥꯛꯇꯣꯏꯅꯤꯀꯣ, ꯔꯤꯂꯦꯇꯦꯗ ꯂꯥꯛꯇꯣꯏꯅꯤꯀꯣ, ꯀꯩꯅꯣ, ꯏꯆꯟ ꯔꯦꯁꯃꯥ꯫ ꯍꯧꯖꯤꯛ ꯊꯣꯛꯏꯕ ꯂꯥꯟꯁꯤ ꯇꯥꯔꯤꯛ 3ꯒꯤ ꯃꯣꯏꯒꯤ ꯇꯣꯉꯥꯟꯕ ꯀꯨꯀꯤꯁꯤꯡꯒꯤ ꯑꯣꯏꯕ ꯄꯤꯁ ꯔꯦꯂꯤꯅꯤ ꯍꯥꯏꯅ ꯊꯣꯜꯂꯤꯕ ꯄꯣꯠꯇꯨꯗ ꯉꯁꯥꯏꯒꯤ ꯍꯧꯔꯛꯈꯤꯕ ꯏꯍꯧꯁꯤ ꯁꯤꯗꯒꯤ ꯍꯧꯔꯛꯈꯤꯕ ꯄꯣꯠ ꯑꯃꯅꯦꯕꯀꯣ꯫ ꯑꯗꯣ ꯑꯗꯨꯒꯨꯝꯕ ꯈꯣꯡꯆꯠꯇꯣ, ꯁꯥꯟꯇꯤꯒꯤ ꯈꯣꯡꯆꯠꯅꯦꯅ ꯍꯥꯏꯔꯤꯕ ꯈꯣꯡꯆꯠꯇꯨꯗꯩꯗꯨꯗ, ꯍꯧꯔꯛꯈꯤꯕ ꯈꯣꯡꯆꯠꯇꯨꯗꯩꯗꯨꯗ AK-46, AK-56 ꯄꯥꯏꯔꯒ, 57 ꯄꯥꯏꯔꯒ ꯍꯧꯔꯛꯈꯤꯕ ꯈꯣꯡꯆꯠ, ꯁꯥꯟꯇꯤ ꯈꯣꯡꯆꯠꯇꯨ ꯆꯨꯝꯕ꯭ꯔꯥ ꯂꯥꯟꯕ꯭ꯔꯥ ꯍꯥꯏꯕꯁꯤ ꯉꯁꯤ ꯅꯩꯅꯐꯝ ꯊꯣꯛꯂꯛꯑꯦꯕ ꯑꯩꯈꯣꯏꯅꯀꯣ꯫ ꯑꯗꯨꯗꯤ ꯑꯗꯨꯒꯨꯝꯕ ꯃꯤꯌꯥꯝꯒꯤ ꯑꯣꯏꯕ ꯁꯥꯟꯇꯤ ꯈꯣꯡꯆꯠꯅꯤ ꯍꯥꯏꯔꯤꯕ, ꯁꯥꯟꯇꯤꯒꯤ ꯈꯣꯡꯆꯠꯅꯤꯅ ꯂꯥꯎꯔ ꯂꯥꯛꯈ꯭ꯔꯤꯕ ꯈꯣꯡꯆꯠꯁꯦ ꯀꯔꯤꯒꯤꯗꯃꯛꯇ ꯂꯥꯎꯔꯤꯅꯣ ꯒꯣꯔꯃꯦꯟꯗ? ꯀꯔꯤꯒꯤꯗꯃꯛꯇ ꯃꯣꯏꯅ ꯂꯥꯎꯔꯛꯈ꯭ꯔꯤꯅꯣ? ꯑꯗꯨꯒꯤ ꯃꯃꯥꯡꯗ chief minister, honourable chief ꯃꯤꯅꯤꯁꯇꯔꯅ ꯁꯪꯒꯥꯒꯗꯧꯕ ꯖꯤꯝ ꯃꯩ ꯊꯥꯗꯣꯛꯈ꯭ꯔꯦ꯫ ꯑꯗꯨꯒꯤ ꯃꯃꯥꯡꯗ ꯐꯣꯔꯦꯁ ꯑꯦꯔꯤꯌꯥꯗ ꯏꯟꯀ꯭ꯔꯣꯆ ꯇꯧꯔꯤꯕ ꯂꯝ ꯃꯌꯥꯝ ꯑꯃ ꯉꯁꯤ ꯀꯩꯗꯧꯔꯦ? ꯀꯟꯅꯅꯕꯒꯤꯗꯃꯛꯇ ꯑꯣꯅꯔꯦꯕꯜ ꯆꯤꯐ ꯃꯤꯅꯤꯁꯇꯔꯅ ꯑꯗꯒꯤ ꯏꯂꯤꯒꯦꯜ ꯏꯃꯤꯒ꯭ꯔꯦꯟ ꯃꯌꯥꯝ ꯇꯧꯊꯣꯛꯅꯕ ꯍꯣꯠꯅꯔꯛꯄ ꯃꯇꯝꯗ ꯐꯣꯔꯦꯁꯀꯤ ꯑꯣꯐꯤꯁ ꯃꯌꯥꯝ ꯃꯩ ꯊꯥꯗꯣꯛꯈ꯭ꯔꯦ꯫ ꯑꯗꯨꯒꯤ ꯃꯃꯥꯡꯗ ꯑꯩꯈꯣꯏꯒꯤ ꯃꯩꯇꯩꯒꯤ ꯂꯥꯏꯁꯪ ꯃꯩ ꯊꯥꯕ ꯍꯧꯔꯛꯈ꯭ꯔꯦ꯫ ꯑꯗꯨꯒꯤ ꯃꯃꯥꯡꯗ ꯆꯨꯔꯆꯥꯟꯄꯨꯔꯗ ꯈꯨꯟꯗꯥꯔꯤꯕ ꯃꯩꯇꯩ ꯀꯝꯃꯨꯅꯤꯇꯤ ꯈꯨꯗꯤꯡꯃꯛ, ꯏꯆꯤꯟ ꯏꯅꯥꯎ ꯈꯨꯗꯤꯡꯃꯛꯁꯦ ꯊ꯭ꯔꯦꯠ ꯇꯧꯕ ꯍꯧꯔꯛꯈ꯭ꯔꯦ ꯀꯣ꯫ ꯑꯗꯣ ꯃꯣꯏꯅ ꯇꯥꯜꯂꯤꯕ ꯗꯤꯃꯥꯟꯁꯤ ꯀꯩꯅꯣ? ꯑꯩꯈꯣꯏ ꯍꯪꯖꯅꯤꯡꯕ ꯀꯣꯏꯁꯟꯁꯤꯅ, ꯗꯦꯠ 3ꯒꯤ ꯂꯩꯔꯤꯕ ꯑꯗꯨꯒꯨꯝꯕ ꯁꯥꯟꯇꯤꯒꯤ ꯈꯣꯡꯆꯠꯅꯤ ꯍꯥꯏꯔꯤꯕ ꯒꯚꯔꯟꯃꯦꯟꯠꯒꯤ ꯑꯦꯒꯦꯟꯁꯇ, ꯒꯚꯔꯟꯃꯦꯟꯠꯒꯤ ꯃꯥꯌꯣꯛꯇ ꯃꯣꯏꯅ ꯂꯥꯎ ꯈꯣꯡ ꯇꯧꯔ ꯂꯥꯛꯈꯤꯕ ꯈꯣꯡꯆꯠꯁꯦ, ꯅꯣꯡꯃꯩ AK ꯄꯥꯏꯔ ꯂꯥꯛꯈꯤꯕ ꯈꯣꯡꯆꯠꯁꯦ, ꯃꯁꯤ ꯇꯁꯦꯡꯅ ꯒꯚꯔꯟꯃꯦꯟꯠꯅ ꯃꯁꯤ ꯏꯟꯀ꯭ꯋꯥꯔꯤ ꯑꯃꯒꯤ ꯃꯇꯨꯡ ꯏꯟꯅ ꯆꯞ ꯆꯥꯕ ꯃꯊꯛꯇ ꯑꯦꯛꯁꯟ ꯂꯧꯈꯠꯍꯟꯅꯤꯡꯉꯤ ꯀꯣ꯫ ꯑꯗꯨꯗꯒꯤ ꯂꯥꯛꯈꯤꯕ ꯈꯣꯡꯆꯠꯇꯨꯅꯤ꯫ ꯑꯗꯨꯗꯒꯤ ꯂꯥꯛꯈꯤꯕꯗꯨꯅ ꯀꯪꯕꯥꯏ ꯌꯧꯁꯟꯈ꯭ꯔ ꯃꯇꯨꯡꯗ ꯀꯪꯕꯥꯏꯗ ꯂꯩꯔꯝꯕ ꯃꯩꯇꯩ ꯃꯌꯥꯝꯒꯤ ꯌꯨꯝ ꯃꯩ ꯊꯥꯔꯛꯈ꯭ꯔꯦ꯫ ꯀꯪꯕꯥꯏꯗ ꯂꯩꯔꯝꯕ ꯃꯤꯆꯝ ꯃꯌꯥꯝꯗ ꯑꯣꯟꯁꯤꯜꯂꯒ ꯅꯣꯡꯃꯩ ꯀꯥꯞꯄꯛꯈ꯭ꯔꯦ꯫ ꯀꯪꯕꯥꯏꯗ ꯂꯩꯔꯝꯕ ꯃꯩꯇꯩ ꯄ꯭ꯔꯖꯥ ꯃꯌꯥꯝꯗ ꯊꯥꯡ ꯇꯦꯟ ꯅꯨꯡ ꯇꯧꯗꯅ ꯊꯨꯝꯕ ꯍꯧꯔꯛꯈ꯭ꯔꯦ꯫ ꯀꯣ꯫ ꯃꯗꯨꯒꯤ ꯉꯥꯛꯊꯣꯛꯆꯅꯕ ꯍꯣꯠꯅꯕ ꯃꯇꯝꯗ ꯑꯩꯈꯣꯏꯒꯤ ꯃꯩꯇꯩꯒꯤ ꯑꯣꯏꯕ ꯏꯆꯥ ꯏꯅꯥꯎ ꯑꯃ ꯂꯩꯈꯤꯗ꯭ꯔꯦ ꯅꯨꯃꯤꯠꯇꯨꯗꯀꯣ꯫ ꯑꯗꯨꯒꯨꯝꯕ ꯈꯣꯡꯆꯠꯇꯨꯗ ꯃꯣꯏꯅ ꯍꯥꯏꯔꯤꯁꯤ ꯀꯪꯕꯥꯏꯗ ꯌꯨꯡꯕ ꯃꯣꯏꯒꯤ 1917, 1919ꯒꯤ ꯑꯣꯏꯕ ꯑꯪꯒ꯭ꯂꯣ ꯀꯨꯀꯤ ꯋꯥꯔꯒꯤ ꯃꯣꯏꯒꯤ ꯇꯣꯉꯥꯟꯕ ꯁꯦꯟꯇꯅꯔꯤ ꯒꯦꯠ ꯑꯃꯒꯤ ꯃꯈꯣꯡꯗ, ꯑꯗꯨꯁꯨ ꯌꯣꯠꯀꯤ ꯃꯈꯣꯡ, ꯌꯣꯠꯀꯤ ꯃꯈꯣꯡꯗ ꯇꯌꯥꯔ ꯑꯃꯅꯤ ꯑꯅꯤ ꯑꯍꯨꯝ ꯃꯩ ꯊꯥꯕꯗꯣ, ꯑꯗꯨ ꯃꯩꯇꯩꯅ ꯊꯥꯕꯅꯤ ꯃꯣꯏꯅ ꯀ꯭ꯂꯦꯝ ꯇꯧꯔꯤꯅꯦꯕ꯫ ꯑꯗꯨꯒꯤ ꯃꯩ ꯊꯥꯕꯗꯨꯗꯤ, ꯃꯩ ꯊꯥꯔꯝꯕꯗꯨꯗꯤ ꯃꯣꯏꯅ ꯆꯨꯔꯆꯥꯟꯄꯨꯔꯗꯒꯤ ꯁꯥꯟꯇꯤꯒꯤ ꯈꯣꯡꯆꯠꯅꯦꯅ ꯅꯣꯡꯃꯩ ꯄꯥꯏꯔ ꯂꯥꯛꯈꯤꯕꯒꯤ ꯃꯇꯨꯡꯗ, ꯂꯥꯛꯈ꯭ꯔꯕ ꯃꯇꯨꯡꯗ ꯊꯥꯔꯛꯄ ꯃꯩꯅꯦꯕꯀꯣ, ꯊꯥꯔꯝꯕ ꯃꯩꯅꯦ꯫ ꯑꯗꯨ ꯃꯣꯏ ꯑꯗꯨꯁꯨ ꯃꯣꯏꯅ ꯊꯥꯔꯝꯕ ꯌꯥꯏ꯫ ꯃꯣꯏꯅ ꯕꯗꯅꯥꯝ ꯑꯃ ꯄꯤꯅ ꯍꯣꯠꯅꯕ ꯃꯇꯝꯗ ꯑꯗꯨꯒꯤ ꯁꯦꯟꯇꯅꯔꯤ ꯒꯦꯠꯇꯨꯗ ꯑꯗꯨ ꯃꯩ ꯊꯥꯔꯝꯃꯦ ꯍꯥꯏꯅ ꯕꯗꯅꯥꯝ ꯊꯣꯟꯕꯅꯦꯕꯀꯣ꯫ ꯑꯗꯨꯒꯤ ꯂꯩꯔꯤꯕ ꯃꯣꯏꯒꯤ ꯃꯤ ꯂꯤꯁꯤꯡ ꯀꯌꯥꯅ ꯇꯤꯜꯂꯒ ꯂꯥꯛꯈ꯭ꯔꯒ ꯏꯔꯥꯡ ꯍꯧꯔꯛꯈ꯭ꯔꯕ ꯃꯇꯨꯡꯗ, ꯃꯅꯨꯡꯗ ꯃꯣꯏꯅ ꯊꯥꯔꯛꯄ ꯃꯩꯗꯨꯕꯨ ꯃꯣꯏꯅ ꯃꯩꯇꯩꯅ ꯊꯥꯕꯅꯤ ꯍꯥꯏꯖꯤꯜꯂꯒ ꯑꯗꯨꯗ ꯕꯗꯅꯥꯝ ꯇꯧꯕꯗꯤ ꯌꯥꯕ꯭ꯔꯥ? ꯑꯩ ꯍꯥꯏꯖꯅꯤꯡꯉꯤꯅ ꯑꯗꯨꯒꯤꯗꯃꯛꯇ ꯆꯨꯔꯆꯥꯟꯄꯨꯔꯗꯒꯤ ꯃꯣꯏꯅ ꯁꯥꯟꯇꯤ ꯈꯣꯡꯆꯠꯅꯦꯅ ꯅꯣꯡꯃꯩ ꯄꯥꯏꯔ ꯂꯥꯛꯄ ꯌꯥꯕ꯭ꯔꯥ? ꯁꯤ ꯀꯣꯏꯁꯟ ꯑꯃꯅꯦꯕꯀꯣ꯫ ꯑꯗꯨꯃꯥꯏꯅ ꯃꯊꯪ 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 ꯂꯥꯛꯄꯗꯨꯅ ꯑꯃꯨꯛꯅ ꯃꯣꯏꯅ ꯍꯥꯏꯔꯤꯁꯤ ST ꯗꯤꯃꯥꯟ ꯇꯧꯔꯛꯄ ꯀꯥꯡꯕꯨꯁꯤꯡꯗꯒꯤ ꯑꯦꯒꯦꯟꯁꯇ, ST ꯐꯪ ꯌꯥꯔꯣꯏ ꯇꯧꯔꯛꯄ ꯑꯦꯒꯦꯟꯁꯇ ꯂꯦꯞꯄ ꯈꯣꯡꯆꯠꯅꯤ ꯑꯃꯨꯛ ꯍꯥꯏꯔꯦ꯫ ꯑꯃꯨꯛꯅ ꯐꯣꯔꯦꯁ ꯑꯦꯔꯤꯌꯥꯗ ꯇꯥꯟꯊꯣꯛꯏꯕ ꯃꯌꯥꯝꯁꯤꯡꯗꯨꯒꯤ ꯑꯣꯏꯕ ꯄꯣꯠꯇ ꯑꯃꯨꯛ ꯇꯧꯕꯅꯦ ꯑꯃꯨꯛ ꯍꯥꯏꯔꯦ꯫ ꯑꯃꯨꯛꯅ ꯄꯣꯄꯤ ꯌꯥꯟꯊꯠꯂꯨꯕꯒꯤ ꯗ꯭ꯔꯒ, ꯋꯥꯔ ꯑꯣꯟ ꯗ꯭ꯔꯒꯇ CMꯅ ꯆꯪꯁꯤꯜꯂꯤꯕ ꯃꯤꯁꯟꯗ ꯑꯩꯈꯣꯏꯒꯤ ꯄꯣꯄꯤ ꯊꯥꯔꯤꯕ ꯀꯥꯡꯕꯨ ꯐꯥ ꯄꯨꯟꯕ ꯇꯧꯕꯩꯅꯦ ꯑꯃꯨꯛ ꯍꯥꯏꯔꯦ꯫ ꯃꯊꯪ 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 ꯃꯣꯏꯒꯤ ꯑꯦꯖꯤꯇꯦꯁꯟ ꯂꯥꯛꯈ꯭ꯔꯕ ꯃꯇꯨꯡꯗ ꯉꯁꯤꯗꯤ ꯀꯩꯗꯧꯔꯦ? ꯀꯨꯀꯤ MLA 10ꯁꯤꯅ ꯀꯩꯗꯧꯔꯦ? ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯄꯥꯝꯃꯦ, ꯑꯩꯈꯣꯏ ꯂꯩꯃꯤꯟꯅꯕ ꯄꯥꯝꯃꯦ, ꯑꯩꯈꯣꯏꯒꯤ ꯂꯩꯃꯤꯟꯅꯕꯁꯦ ꯉꯝꯃꯔꯣꯏ ꯍꯥꯏꯒꯠꯂꯛꯏꯅꯦꯕꯀꯣ꯫ ꯑꯗꯨ ꯇꯥꯔꯒꯗꯤ ꯑꯔꯣꯏꯕꯒꯤ ꯁꯦꯄꯔꯦꯠ ꯑꯦꯗꯃꯤꯅꯤꯁꯇ꯭ꯔꯦꯁꯟ ꯄꯥꯝꯃꯛꯏꯕꯒꯤ ꯑꯦꯖꯦꯟꯗꯥꯁꯦ ꯂꯥꯛꯅꯕ ꯍꯣꯠꯅꯕ ꯃꯇꯝꯗ ꯃꯣꯏꯅ ꯆꯪꯉꯛꯈ꯭ꯔꯤꯕ, ꯃꯣꯏꯅ ꯂꯧꯔꯛꯈꯤꯕ ꯔꯣꯜ ꯃꯌꯥꯝ, ꯊꯧꯗꯥꯡ ꯃꯌꯥꯝꯁꯤꯡꯁꯦ, ꯃꯤ ꯃꯊꯪ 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 ꯅꯣꯡꯃꯩ ꯄꯥꯏꯔ ꯂꯥꯛꯈꯤꯕ, ꯃꯤ ꯌꯨꯝ ꯊꯨꯒꯥꯏꯔꯛꯈꯤꯕ, ꯃꯩ ꯊꯥꯔꯛꯈꯤꯕ, ꯏꯔꯥꯡ ꯁꯥꯒꯠꯂꯛꯈꯤꯕ, ꯃꯤ ꯃꯩꯇꯩ ꯍꯥꯠꯂꯛꯈꯤꯕ ꯃꯌꯥꯝꯁꯤꯡꯁꯦ, ꯁꯤꯒꯤ ꯊꯧꯅꯥ ꯊꯧꯗꯥꯡ ꯃꯌꯥꯝꯁꯤꯡꯁꯦ ꯃꯁꯤ ꯄꯥꯔꯠ ꯑꯣꯐ ꯏꯟꯁꯇꯤꯒꯦꯁꯟ, ꯍꯥꯏꯗꯤ ꯊꯑꯣꯏꯅ ꯇꯧꯒꯦ ꯌꯥꯎꯅ ꯇꯧꯔꯕ ꯄꯣꯠ ꯑꯃꯅꯦꯕ ꯁꯦ꯫ ꯇꯧꯒꯦ ꯌꯥꯎꯅ ꯇꯧꯕ ꯄꯣꯠ ꯑꯃ ꯑꯣꯏꯍꯜꯂꯀꯥꯟꯗ ꯂꯥꯁꯇ ꯁꯥꯎꯅꯍꯜꯂꯀꯥꯟꯗ ꯀꯩꯗꯧꯔꯦ? ꯀꯨꯀꯤꯒꯤ ꯂꯩꯔꯤꯕ MLA 10ꯁꯤꯅ ꯃꯌꯥꯝꯗꯨꯒꯤ ꯁꯨꯞꯆꯜꯂꯀꯥꯟꯗ ꯉꯁꯤꯗꯤ ꯀꯩꯗꯧꯔꯦ? ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯄꯥꯝꯃꯦ ꯍꯥꯏꯔꯛꯄꯅꯦꯕ꯫ ꯁꯦꯄꯔꯦꯠ ꯑꯦꯗꯃꯤꯅꯤꯁꯇ꯭ꯔꯦꯁꯟ ꯄꯥꯝꯃꯦ ꯍꯥꯏꯕꯁꯤꯒꯤ ꯏꯁꯨꯁꯦ ꯀꯩꯗꯧꯔꯦ? ꯗ꯭ꯔꯒ ꯃꯥꯐꯤꯌꯥ ꯀꯥꯡꯕꯨ, ꯗ꯭ꯔꯒ ꯊꯥꯕ ꯀꯥꯡꯕꯨꯅꯦ, ꯏꯂꯤꯒꯦꯜ ꯏꯃꯤꯒ꯭ꯔꯦꯟ ꯃꯌꯥꯝ, ꯅꯣꯡꯃꯩ ꯄꯥꯏꯕ ꯀꯥꯡꯕꯨꯁꯤꯡꯗꯨꯅꯦ, ꯁꯨꯗ ꯂꯩꯕ ꯃꯣꯏ ꯀꯨꯀꯤ ꯂꯥꯜꯍꯧꯕ ꯃꯌꯥꯝꯗꯨꯅ ꯄꯨꯟꯁꯤꯜꯍꯜꯂꯀꯥꯟꯗ ꯃꯩꯇꯩꯗ ꯅꯣꯡꯃꯩ ꯀꯥꯞꯍꯟꯕꯅꯦꯕꯀꯣ꯫ ꯅꯣꯡꯃꯩ ꯀꯥꯞꯍꯟꯕꯅꯤ, ꯁꯦꯟꯇ꯭ꯔꯦꯜ ꯄꯦꯔꯥꯃꯤꯂꯤꯇꯔꯤ ꯐꯣꯔꯁꯇ ꯅꯣꯡꯃꯩ ꯀꯥꯞꯍꯟꯕꯅꯤ, ꯁ꯭ꯇꯦꯠ ꯐꯣꯔꯁꯇ ꯍꯥꯠꯄꯅꯤ, ꯃꯩꯇꯩ ꯁꯤꯚꯤꯂꯤꯌꯟ ꯍꯥꯠꯄꯅꯦꯕꯀꯣ꯫ ꯁꯤꯒꯨꯝꯕ ꯃꯌꯥꯝꯁꯤꯡꯁꯦ ꯉꯁꯤ ꯒꯣꯔꯃꯦꯟꯅ ꯈꯪꯉꯤ, ꯒꯣꯔꯃꯦꯟꯅ ꯎꯏ, ꯂꯣꯏ ꯈꯪꯉꯦꯕꯀꯣ꯫ ꯑꯗꯨꯃꯥꯏꯅ ꯃꯣꯏꯅ ꯆꯠꯊꯔꯛꯈꯤꯕ ꯂꯥꯂꯣꯡꯁꯤꯒꯤ ꯃꯇꯨꯡ ꯏꯟꯅ ꯑꯩꯈꯣꯏ ꯏꯆꯥ ꯏꯅꯥꯎ ꯃꯌꯥꯝ ꯑꯃ ꯉꯁꯤ ꯊꯤꯕ ꯈꯪꯗꯅ ꯂꯩꯔꯤ ꯀꯣ꯫ ꯌꯨꯝ ꯀꯩ ꯃꯌꯥꯝ ꯑꯃ ꯕꯨꯜꯗꯣꯖꯔ ꯇꯛꯈꯥꯏꯈ꯭ꯔꯦ꯫ ꯏꯆꯥ ꯏꯅꯥꯎ ꯃꯌꯥꯝ ꯑꯃ ꯊꯤꯕ ꯈꯪꯗꯅ ꯂꯩꯔꯤ꯫ ꯉꯔꯥꯡ ꯅꯍꯥꯟ ꯆꯪꯈꯤꯕ ꯉꯁꯥꯏꯒꯤ ꯏꯂꯦꯛꯁꯟ ꯊꯥꯗꯔꯕ ꯃꯇꯨꯡꯗ ꯑꯩꯈꯣꯏ ꯀꯥꯡꯄꯣꯛꯄꯤꯔꯣꯝ ꯆꯪꯁꯤꯟꯈꯤꯕ ꯑꯩꯈꯣꯏ ꯑꯄꯥꯝꯕꯒꯤ ꯃꯔꯤ ꯃꯈꯣꯡ ꯈꯪꯕ ꯉꯝꯗ꯭ꯔꯤ ꯍꯥꯏꯔꯤꯁꯦ ꯑꯩꯈꯣꯏ ꯊꯤꯕ ꯈꯪꯗ꯭ꯔꯦ ꯍꯧꯖꯤꯛꯀꯣ꯫ ꯑꯗꯨꯒꯤ ꯃꯃꯥꯡꯗ ꯏꯆꯟ ꯑꯃꯒ ꯏꯆꯥ ꯏꯅꯥꯎ ꯃꯌꯥꯝ ꯑꯩꯈꯣꯏ ꯊꯤꯕ ꯈꯪꯗ꯭ꯔꯤ꯫ ꯑꯗꯨꯒꯤ ꯃꯃꯥꯡꯗ ꯍꯧꯖꯤꯛ ꯁꯤꯗ ꯌꯥꯎꯔꯛꯏꯁꯤꯅꯤꯀꯣ, ꯉꯁꯥꯏꯒꯤ ꯄꯪꯒꯣꯡꯅ ꯑꯩꯈꯣꯏꯒꯤ ꯁꯥꯔꯒ ꯑꯔꯣꯏꯕ ꯃꯊꯧ ꯄꯥꯡꯊꯣꯛꯈ꯭ꯔꯕ ꯏꯆꯤꯟ ꯏꯅꯥꯎ ꯑꯅꯤꯒꯤꯀꯣ, ꯈꯨꯗꯝ ꯑꯣꯏꯅ ꯁꯤ ꯁꯃꯦꯟꯗ꯭ꯔ ꯑꯃꯗꯤ ꯌꯨꯝꯈꯥꯏꯕꯝ ꯀꯤꯔꯟ ꯀꯨꯃꯥꯔꯒꯤ ꯐꯣꯇꯣ ꯌꯥꯎꯔꯛꯏꯁꯤꯅꯤ ꯄ꯭ꯔꯃꯥꯟꯅꯤ꯫ ꯁꯤꯒꯨꯝꯕ ꯊꯤꯕ ꯈꯪꯗꯅ ꯂꯩꯔꯤꯕ, ꯊꯤꯕ ꯈꯪꯗꯅ ꯃꯥꯡꯈ꯭ꯔꯕ, ꯑꯗꯩ ꯁꯔꯨ ꯄꯣꯂꯥꯡ ꯃꯆꯦꯠ ꯑꯃ ꯐꯪꯗ꯭ꯔꯕ ꯏꯆꯥ ꯏꯅꯥꯎ ꯏꯆꯤꯟ ꯏꯅꯥꯎ ꯃꯌꯥꯝꯁꯤꯒꯤ ꯄꯦꯟꯗꯕꯒꯤ ꯈꯣꯜꯂꯥꯎꯁꯦ ꯃꯁꯤ ꯀꯅꯥꯅ ꯊꯣꯛꯍꯟꯕꯅꯣꯕꯀꯣ? ꯑꯗꯨ ꯁꯤꯒꯤ ꯂꯩꯔꯤꯕ ꯃꯌꯥꯝꯁꯤ ꯉꯁꯤ ꯒꯚꯔꯟꯃꯦꯟꯠꯁꯤꯅ, ꯁꯦꯟꯇ꯭ꯔꯦꯜ ꯄꯦꯔꯥꯃꯤꯂꯤꯇꯔꯤ ꯐꯣꯔꯁꯁꯤꯅ ꯀꯔꯤꯒꯤꯗꯃꯛꯇ ꯉꯁꯤ ꯁꯤ ꯄꯣꯠꯁꯛꯁꯦ ꯃꯃꯨꯠ ꯇꯥꯅ ꯁꯔꯨ ꯄꯣꯂꯥꯡ ꯑꯃ ꯐꯪꯅꯅꯕ ꯑꯩꯈꯣꯏ ꯍꯣꯠꯅꯗ꯭ꯔꯤꯕ ꯀꯩꯒꯤꯅꯣ? ꯀꯣ, ꯉꯔꯥꯡ ꯅꯍꯥꯟꯗ ꯀꯥꯡꯄꯣꯛꯄꯤꯗ CRPFꯀꯤ ꯖꯋꯥꯟ, ꯃꯣꯏꯒꯤ ꯑꯣꯐꯤꯁꯥꯔ ꯑꯃ ꯀꯥꯡꯄꯣꯛꯄꯤꯒꯤ ꯑꯣꯐꯤꯁꯤꯌꯦꯜ ꯈꯔꯅ ꯀꯤꯗꯅꯦꯞ ꯇꯧꯔꯒ ꯄꯨꯕ ꯃꯇꯝꯗꯗꯤ ꯁꯦꯀ꯭ꯌꯨꯔꯤꯇꯤ ꯐꯣꯔꯁ ꯃꯌꯥꯝ ꯊꯣꯝꯖꯤꯜꯂꯀꯥꯟꯗ ꯉꯁꯤ ꯀꯟꯕ ꯉꯝꯍꯧꯔꯦ ꯍꯥꯏꯔꯤꯀꯣ꯫ ꯑꯗꯨ ꯑꯩꯈꯣꯏꯒꯤ ꯁꯤꯚꯤꯂꯤꯌꯟ ꯑꯃ ꯃꯥꯡꯕ ꯃꯇꯝꯗꯗꯤ ꯃꯗꯨ ꯁꯤꯚꯤꯂꯤꯌꯟꯗꯣ ꯐꯪꯅꯅꯕ ꯍꯣꯠꯅꯗ꯭ꯔꯤꯕ ꯀꯩꯒꯤꯅꯣ? ꯑꯩꯈꯣꯏ ꯍꯥꯏꯖꯅꯤꯡꯕ ꯄꯣꯠꯁꯛꯁꯤꯀꯣ꯫ ꯑꯗꯨꯅ ꯉꯁꯥꯏꯒꯤ ꯑꯦꯔꯤꯌꯥꯁꯤꯗ ꯑꯩꯈꯣꯏ ꯍꯧꯖꯤꯛ ꯍꯥꯏꯖꯅꯤꯡꯉꯤꯁꯦ, ꯀꯅꯥꯒꯨꯝꯕ ꯈꯔꯅ ꯊꯑꯣꯏꯅ ꯇꯧ ꯌꯥꯎ ꯇꯧꯕ ꯑꯗꯨꯒꯨꯝꯕ ꯄ꯭ꯔꯣꯛꯁꯤ ꯋꯥꯔ ꯑꯃꯒꯤ ꯃꯑꯣꯡꯗ ꯑꯩꯈꯣꯏ ꯇꯧꯍꯜꯂꯕꯅꯤꯅ, ꯑꯩꯈꯣꯏ ꯍꯧꯖꯤꯛ ꯂꯩꯔꯤꯕ ꯐꯤꯕꯝꯁꯦ ꯏꯆꯟ ꯌꯥꯝ ꯆꯦꯛꯁꯤꯟꯅꯤꯡꯉꯥꯏꯅꯤ꯫ ꯍꯧꯖꯤꯛ ꯂꯩꯔꯤꯕ ꯏꯁꯨꯁꯦ ꯑꯩꯈꯣꯏ ꯇꯔꯥꯏ ꯇꯔꯥꯏ ꯂꯣꯏꯁꯤꯟꯅꯕꯁꯨ ꯌꯥꯔꯣꯏ꯫ ꯑꯗꯨꯅ ꯍꯧꯖꯤꯛ ꯑꯩꯈꯣꯏꯅ ꯂꯥꯁ ꯑꯣꯏꯅ ꯍꯥꯏꯖꯅꯤꯡꯉꯤꯁꯤ, ꯀꯨꯀꯤꯒꯤ ꯃꯔꯝꯆꯠ, ꯀꯨꯀꯤꯒꯤ ꯑꯣꯏꯔꯤꯕ ꯅꯤꯇꯤ ꯅꯤꯌꯣꯝꯁꯤꯡꯁꯤꯗꯤ ꯇꯁꯦꯡꯅ ꯑꯩꯈꯣꯏ ꯈꯪꯉꯦ ꯀꯣ꯫ ꯉꯁꯤ ꯐꯥꯎꯕꯗ ꯃꯣꯏꯅ ꯄ꯭ꯔꯤꯊꯤꯕꯤꯗ ꯍꯥꯏꯕ ꯌꯥꯏ, ꯄ꯭ꯔꯤꯊꯤꯕꯤꯒꯤ ꯌꯨꯅꯤꯚꯔꯁ ꯍꯥꯏꯕ ꯌꯥꯏ, ꯃꯣꯏꯅ ꯂꯩꯔꯛꯄ ꯃꯐꯝ, ꯃꯣꯏ ꯑꯣꯏꯔꯤꯕ ꯐꯤꯕꯝꯁꯤꯡꯁꯦ ꯇꯁꯦꯡꯅ ꯍꯥꯏꯇꯥꯔꯒꯗꯤ ꯏꯪꯅ ꯆꯤꯛꯅ ꯁꯥꯟꯇꯤ ꯂꯩꯕ ꯃꯐꯝ ꯑꯝꯇ ꯂꯩꯇꯦꯀꯣ꯫ ꯑꯣꯟꯁꯤꯜꯂꯒ ꯃꯅꯤꯄꯨꯔ, ꯄꯤꯛꯈ꯭ꯔꯕ ꯃꯅꯤꯄꯨꯔꯗ ꯐꯥꯎꯕꯗ ꯑꯣꯟꯁꯤꯜꯂꯒ ꯉꯁꯤ ꯀꯩꯗꯧꯔꯦ? ꯃꯣꯏꯅ ꯈꯠꯅꯗꯕ ꯃꯤ ꯂꯩꯇ꯭ꯔꯦꯀꯣ꯫ ꯃꯣꯏꯅ ꯈꯠꯅꯗꯕ ꯃꯤ ꯂꯩꯇ꯭ꯔꯦ꯫ ꯃꯣꯏꯅ ꯀꯨꯀꯤ ꯑꯃꯨꯛ ꯈꯠꯅꯔꯦ, ꯑꯗꯒꯤ ꯑꯃꯨꯛ, ꯁꯣꯔꯤ, ꯀꯨꯀꯤꯅ ꯅꯥꯒꯥ ꯑꯃꯨꯛ ꯈꯠꯅꯔꯦ, ꯀꯨꯀꯤꯅ ꯄꯥꯏꯇꯦ ꯑꯃꯨꯛ ꯈꯠꯅꯔꯦ, ꯍꯧꯖꯤꯛ ꯃꯩꯇꯩ ꯑꯣꯟꯁꯤꯟꯅꯔꯦ ꯄ꯭ꯔꯃꯥꯅꯤꯀꯣ꯫ ꯑꯣꯟꯁꯤꯜꯂꯒ ꯑꯃꯨꯛ ꯑꯇꯣꯞꯄ ꯀꯝꯃꯨꯅꯤꯇꯤ ꯃꯌꯥꯝ ꯑꯃꯁꯨ ꯃꯣꯏ ꯇꯥꯔꯒꯦꯠ ꯇꯧꯔꯤ ꯃꯌꯥꯝ ꯑꯃ꯫ ꯑꯗꯨꯅ ꯃꯣꯏꯅ ꯆꯪꯁꯤꯜꯂꯛꯏꯕ ꯃꯤꯁꯟꯁꯦ ꯇꯁꯦꯡꯅ ꯇꯔꯥꯏ ꯇꯔꯥꯏ ꯂꯧꯕ ꯌꯥꯔꯣꯏ꯫ ꯇꯁꯦꯡꯅ ꯑꯩꯈꯣꯏꯅ ꯉꯁꯥꯏꯒꯤ ꯏꯆꯝ ꯆꯝꯅ ꯋꯥꯔꯣꯏꯁꯤꯟ ꯂꯥꯛꯄꯁꯨ ꯌꯥꯔꯣꯏ꯫ ꯑꯗꯨꯅ ꯍꯧꯖꯤꯛ ꯑꯩꯈꯣꯏꯅ ꯍꯥꯏꯖꯅꯤꯡꯉꯤꯁꯤ, ꯑꯩꯈꯣꯏꯒꯤ ꯃꯥꯡꯈ꯭ꯔꯕ ꯏꯆꯤꯟ ꯏꯅꯥꯎ ꯃꯌꯥꯝꯁꯤꯡꯒꯤ ꯑꯣꯏꯕ ꯁꯔꯨ ꯄꯣꯂꯥꯡ, ꯃꯥꯡꯈ꯭ꯔꯕ ꯏꯆꯤꯟ ꯏꯅꯥꯎꯁꯤꯡꯒꯤ ꯑꯣꯏꯕ ꯃꯔꯤ ꯃꯈꯣꯡ, ꯃꯥꯡꯈ꯭ꯔꯕ ꯏꯆꯤꯟ ꯏꯅꯥꯎꯁꯤꯡꯒꯤ ꯑꯣꯏꯕ ꯉꯁꯥꯏꯒꯤ ꯂꯤꯒꯦꯜꯒꯤ ꯑꯣꯏꯕ ꯆꯞ ꯆꯥꯕ ꯑꯦꯛꯁꯟ ꯑꯩꯈꯣꯏ ꯇꯧꯍꯟꯅꯤꯡꯉꯤ, ꯂꯧꯈꯠꯍꯟꯅꯤꯡꯉꯤ, ꯊꯤꯍꯟꯅꯤꯡꯉꯤ꯫ ꯊꯤꯗꯕꯁꯨ ꯌꯥꯔꯣꯏ ꯀꯣ, ꯃꯔꯝꯗꯤ ꯑꯩꯈꯣꯏ ꯃꯁꯤ ꯂꯣꯅ ꯌꯥꯗꯕ ꯊꯕꯛ, ꯃꯣꯏꯅ ꯇꯧꯔꯤ ꯊꯕꯛꯁꯤ ꯂꯣꯅ ꯌꯥꯗꯕ ꯊꯕꯛ ꯑꯃꯅꯤ ꯀꯣ꯫ ꯑꯗꯨꯅ ꯑꯩꯈꯣꯏꯒꯤ ꯃꯤꯑꯣꯏ ꯑꯃ ꯃꯥꯡꯈꯤꯕ ꯃꯇꯝꯗ ꯃꯤꯑꯣꯏꯗꯨꯒꯤ ꯑꯣꯏꯕ ꯏꯟꯀ꯭ꯋꯥꯔꯤ, ꯏꯟꯚꯦꯁꯇꯤꯒꯦꯁꯟ ꯆꯞ ꯆꯥꯅ ꯃꯗꯨꯒꯤ ꯑꯣꯏꯕ ꯂꯪꯅꯥ ꯂꯪꯖꯦꯜ ꯄꯨꯊꯣꯛꯅꯕ ꯍꯣꯠꯅꯕꯤꯒꯗꯧꯕꯅꯤꯀꯣ꯫ ꯑꯗꯨꯅ ꯑꯩꯈꯣꯏ ꯍꯧꯖꯤꯛ ꯂꯩꯔꯤꯕ ꯃꯥꯡꯉ ꯂꯩꯔꯤꯕ ꯏꯆꯤꯟ ꯏꯅꯥꯎ ꯃꯌꯥꯝ ꯑꯃꯒꯤ, ꯑꯩꯈꯣꯏꯒꯤ ꯊꯤꯕ ꯈꯪꯗꯅ ꯂꯩꯔꯤꯕ ꯏꯆꯤꯟ ꯏꯅꯥꯎ ꯃꯌꯥꯝ ꯑꯃꯒꯤ ꯁꯔꯨ ꯄꯣꯂꯥꯡ, ꯑꯗꯒꯤ ꯈꯣꯡꯒꯨꯜ ꯀꯣ, ꯀꯗꯥꯏꯗ ꯀꯃꯥꯏꯅ ꯇꯧꯈꯤꯕ, ꯀꯃꯥꯏꯅ ꯀꯅꯥꯅ ꯇꯧꯈꯤꯕ ꯍꯥꯏꯕꯒꯤ ꯆꯞ ꯆꯥꯕ ꯈꯣꯡꯒꯨꯜꯁꯦ ꯉꯁꯤꯒꯤ ꯂꯩꯔꯤꯕ ꯂꯩꯉꯥꯛ ꯑꯃꯗꯤ ꯁꯦꯟꯇ꯭ꯔꯦꯜ ꯒꯚꯔꯟꯃꯦꯟꯠ ꯃꯗꯨ ꯄꯨꯊꯣꯛꯄꯤꯒꯗꯧꯕꯅꯤ꯫ ꯄꯨꯊꯣꯛꯄꯤꯔ ꯃꯇꯨꯡꯗ ꯃꯣꯏꯗꯨꯕꯨ ꯉꯁꯥꯏꯒꯤ ꯃꯥꯡꯍꯟꯅꯕ ꯍꯣꯠꯅꯕ ꯃꯇꯝꯗ ꯑꯆꯧꯕ ꯒꯦꯡ ꯈꯨꯡꯕꯨ ꯑꯣꯏꯅ ꯂꯩꯔꯤꯕ ꯀꯥꯡꯕꯨꯁꯤꯡꯁꯦ ꯐꯥꯔꯒ ꯃꯇꯤꯛ ꯆꯥꯕ ꯂꯣꯒꯤ ꯑꯣꯏꯕ ꯑꯦꯛꯁꯟ ꯂꯧꯈꯠꯂꯀꯥꯟꯗ ꯃꯣꯏꯗ ꯆꯞ ꯆꯥꯅ ꯃꯣꯏꯗꯁꯨ ꯗꯦꯠ ꯄꯦꯅꯥꯜꯇꯤ ꯍꯥꯏꯇꯥꯔꯦꯀꯣ, ꯁꯤꯕꯒꯤ ꯆꯩꯔꯥꯛ ꯄꯤꯔꯀꯥꯟꯗ ꯃꯣꯏꯁꯦ ꯉꯁꯥꯏꯒꯤ ꯂꯣꯒꯤ ꯑꯣꯏꯕ ꯆꯞ ꯆꯥꯕ ꯑꯦꯛꯁꯟ ꯂꯧꯈꯠꯀꯗꯧꯕꯅꯤ ꯍꯥꯏꯕ ꯋꯥꯐꯝ ꯊꯝꯖꯒꯦ꯫ ꯑꯣꯖꯥꯅ ꯃꯔꯤꯛ ꯆꯨꯝꯅ ꯋꯥꯐꯝ ꯀꯌꯥ ꯐꯣꯡꯗꯣꯛꯄꯤꯈ꯭ꯔꯦ꯫ ꯑꯗꯨꯒ ꯑꯣꯖꯥ, ꯂꯣꯏꯁꯤꯜꯂꯛꯄꯗ ꯑꯩꯈꯣꯏꯒꯤ ꯌꯥꯝꯅ ꯅꯣꯛꯅꯤꯡꯕ ꯄꯥꯎ ꯑꯃꯗ, ꯀꯨꯀꯤ ꯇꯦꯔꯣꯔꯤꯁꯁꯤꯡꯅꯤ ꯆꯤꯡꯅꯕꯁꯤꯡꯅ ꯇꯣꯔꯕꯨꯡ ꯒꯣꯕꯤꯟꯗꯄꯨꯔꯒꯤ ꯇ꯭ꯔꯥꯟꯁꯐꯣꯔꯃꯔ ꯍꯨꯔꯥꯟꯈ꯭ꯔꯦ ꯍꯥꯏꯅ ꯑꯩꯈꯣꯏꯒꯤ ꯍꯨꯌꯦꯟ ꯂꯥꯟꯄꯥꯎ ꯄꯥꯎꯆꯦꯗ ꯐꯣꯡꯂꯤ ꯑꯣꯖꯥ꯫ ꯃꯁꯤꯗ ꯄꯜꯂꯤꯕꯁꯤ ꯉꯔꯥꯡ ꯅꯨꯃꯤꯗꯥꯡ ꯑꯃꯁꯨꯡ ꯉꯁꯤ ꯑꯌꯨꯛꯀꯤ ꯂꯣꯟꯅꯕ ꯑꯍꯤꯡꯗ ꯆꯠꯊꯕ ꯊꯧꯑꯣꯡ ꯑꯣꯏꯔꯝꯒꯅꯤ ꯊꯥꯖꯕ ꯊꯧꯗꯣꯛ ꯑꯃꯗ ꯆꯨꯔꯥꯆꯥꯟꯄꯨꯔ ꯑꯃꯁꯨꯡ ꯕꯤꯁꯅꯨꯄꯨꯔ ꯗꯤꯁꯇ꯭ꯔꯤꯛ ꯑꯅꯤꯒꯤ ꯇꯥꯏꯅꯐꯝꯗ ꯂꯩꯕ ꯇꯣꯔꯕꯨꯡ ꯒꯣꯕꯤꯟꯗꯄꯨꯔꯒꯤ ꯃꯤꯌꯥꯝꯅ ꯁꯤꯖꯤꯟꯅꯔꯛꯂꯤꯕ ꯏꯂꯦꯛꯇ꯭ꯔꯤꯛꯀꯤ ꯇ꯭ꯔꯥꯟꯁꯐꯣꯔꯃꯔ ꯑꯃ ꯀꯨꯀꯤ ꯇꯦꯔꯣꯔꯤꯁꯁꯤꯡꯅꯤ ꯆꯤꯡꯅꯕꯁꯤꯡꯅ ꯍꯨꯔꯥꯜꯂꯒ ꯄꯨꯈ꯭ꯔꯦ ꯍꯥꯏꯅ ꯐꯣꯡꯂꯤ ꯑꯣꯖꯥ꯫ ꯃꯁꯤꯒꯤ ꯃꯇꯥꯡꯗꯁꯨ ꯑꯣꯖꯥ ꯍꯥꯏꯐꯦꯠꯇꯪ ꯐꯣꯡꯗꯣꯛꯄꯤꯌꯨ꯫ ꯏꯆꯟ ꯔꯦꯁꯃꯥ, ꯀꯩꯅꯣꯅꯤꯗ, ꯀꯨꯀꯤꯒꯤ ꯑꯣꯏꯕ ꯃꯥꯒꯤ ꯃꯔꯝꯆꯠꯁꯤꯗꯤ ꯑꯩꯈꯣꯏꯅ ꯑꯃꯨꯛ ꯅꯩꯅꯔꯨꯔꯁꯨ ꯌꯥꯔꯦ꯫ ꯉꯁꯥꯏ ꯑꯩꯅ ꯍꯥꯏꯖꯈꯤꯕꯗꯨꯅꯤ, ꯌꯨꯅꯤꯚꯔꯁꯇ ꯃꯣꯏꯁꯦ ꯇꯁꯦꯡꯅ ꯁꯥꯗꯒꯤ ꯍꯦꯟꯅ ꯁꯥꯊꯤꯕꯀꯣ꯫ ꯍꯧꯖꯤꯛ ꯈꯨꯗꯝ ꯑꯣꯏꯅ ꯗꯨꯕꯥꯏꯗꯒꯥꯛꯇꯤ, ꯑꯗꯣ ꯑꯇꯣꯞꯄ ꯀꯟꯇ꯭ꯔꯤ, ꯑꯆꯧ ꯑꯆꯧꯕ ꯀꯟꯇ꯭ꯔꯤꯗꯒꯥꯛꯇꯤ ꯀꯩꯗꯧꯔꯒꯦꯕꯨ, ꯑꯩꯈꯣꯏꯒꯤ ꯁꯍꯤꯡ ꯆꯥꯕ ꯁꯥꯅꯤꯅ ꯄꯥꯅꯔꯤꯕ ꯃꯌꯥꯝꯅ ꯀꯩ ꯀꯣ, ꯂꯥꯏꯑꯣꯟ, ꯅꯣꯡꯁꯥ, ꯀꯩ, ꯇꯥꯏꯒꯔ ꯀꯣ, ꯍꯥꯏꯔꯤꯁꯤꯡꯁꯤ ꯇꯁꯦꯡꯅ ꯆꯥꯎꯈꯠꯄ ꯀꯩꯅꯣꯗꯒꯗꯤ, ꯖꯥꯇꯤꯗꯒꯥꯛꯇꯤ ꯀꯩꯗꯧꯔꯒꯦꯕꯨ, ꯐꯦꯃꯤꯂꯤ ꯑꯣꯏꯅꯀꯣ, ꯃꯔꯨꯞ ꯑꯣꯏꯅ ꯇꯤꯟꯅꯗꯅ, ꯑꯗꯒꯤ ꯉꯁꯥꯏꯒꯤ ꯃꯆꯤꯟ ꯃꯅꯥꯎ ꯑꯣꯏꯅ ꯐꯦꯃꯤꯂꯤ ꯑꯣꯏꯅ ꯂꯩꯃꯤꯟꯅꯗꯅ ꯑꯩꯈꯣꯏ ꯍꯥꯏꯗꯤ ꯇꯝꯕꯤꯔꯒ ꯍꯥꯏꯇꯥꯔꯦꯀꯣ, ꯇꯝꯕꯤꯔꯒ ꯑꯩꯈꯣꯏ ꯉꯁꯥꯏꯒꯤ ꯃꯔꯣꯟ ꯊꯣꯛꯇꯕ ꯖꯤꯕꯁꯤꯡꯗꯨ ꯐꯥꯎꯕꯗ ꯇꯝꯕꯤꯔꯒ ꯉꯁꯥꯏ ꯀꯩ ꯍꯥꯏ, ꯂꯩꯃꯤꯟꯅꯕꯒꯤ ꯐꯤꯕꯝꯗ ꯂꯥꯛꯈ꯭ꯔꯦꯕꯀꯣ꯫ ꯑꯗꯒꯤ ꯃꯔꯣꯟ ꯊꯣꯛꯇꯕ ꯎꯆꯦꯛ ꯑꯄꯤꯛꯄ ꯃꯆꯥ ꯍꯥꯏꯇꯥꯔꯦꯅꯦ, ꯃꯔꯣꯟ ꯊꯣꯛꯇꯕ ꯑꯄꯤꯛꯄ ꯎꯆꯦꯛ ꯃꯆꯥ ꯐꯥꯎꯕꯗ ꯇꯝꯕꯤꯔꯀꯥꯟꯗ ꯉꯁꯤ ꯀꯩꯗꯧꯔꯒꯦꯕꯨ, ꯃꯔꯣꯟ ꯊꯣꯛꯂꯛꯑꯦꯕ ꯍꯧꯖꯤꯛꯇꯤꯀꯣ꯫ ꯃꯔꯣꯟ ꯊꯣꯛꯂꯛꯑꯦ꯫ ꯑꯗꯨꯅ ꯉꯁꯥꯏꯒꯤ ꯖꯤꯕ ꯄꯥꯟꯕ ꯐꯥꯎꯕꯗ, ꯁꯥ ꯉꯥ ꯐꯥꯎꯕꯗ ꯉꯁꯤ ꯃꯔꯣꯟ ꯊꯣꯛꯂꯛꯑꯕꯅꯤ ꯇꯝꯕꯤꯕꯗꯒꯤ꯫ ꯑꯗꯨꯅ ꯍꯧꯖꯤꯛ ꯂꯩꯔꯤꯕ ꯐꯤꯕꯝꯁꯤꯗ ꯃꯤꯅꯦꯅ ꯂꯩꯔꯤꯕ ꯃꯣꯏꯒꯤ ꯑꯣꯏꯕ ꯇꯧꯔꯤꯕ ꯅꯤꯇꯤ ꯅꯤꯌꯣꯝꯁꯦ, ꯁꯤ ꯃꯤꯗꯒꯤ ꯁꯥꯊꯤꯕ, ꯁꯥ ꯉꯥꯗꯒꯤ ꯁꯥꯊꯤꯕꯀꯣ, ꯃꯤ ꯑꯣꯏꯅꯁꯨ ꯂꯧꯕ ꯌꯥꯗ꯭ꯔꯕ, ꯁꯥ ꯉꯥꯗꯒꯤ ꯁꯥꯊꯤꯕ ꯑꯗꯨꯒꯨꯝꯕ ꯖꯤꯕ ꯑꯣꯏꯅ ꯑꯩꯈꯣꯏꯅ ꯂꯧꯕ ꯌꯥꯔꯛꯑꯕꯅꯦꯕꯀꯣ꯫ ꯍꯥꯏꯗꯤ ꯇ꯭ꯔꯥꯟꯁꯐꯣꯔꯃꯔ ꯐꯥꯎꯕꯗ ꯑꯩꯈꯣꯏ ꯁꯤ ꯇ꯭ꯔꯥꯟꯁꯐꯣꯔꯃꯔ ꯍꯨꯔꯥꯟꯕ ꯍꯥꯏꯁꯦ ꯅꯨꯡꯗꯥꯡꯗ ꯊꯥꯡ ꯌꯥꯗꯕ ꯄꯣꯠ ꯑꯃꯅꯤꯀꯣ꯫ ꯑꯗꯣ ꯁꯤ ꯊꯥꯡꯅꯕ ꯍꯣꯠꯅꯕꯗ ꯃꯤ ꯑꯃ ꯑꯅꯤ ꯀꯩꯁꯨ ꯌꯥꯔꯣꯏꯕꯀꯣ꯫ ꯑꯗꯨꯅ ꯉꯁꯥꯏꯒꯤ ꯇ꯭ꯔꯥꯟꯁꯐꯣꯔꯃꯔ ꯊꯥꯡꯅꯕ ꯍꯣꯠꯅꯔꯛꯄ ꯍꯥꯏꯁꯦ ꯂꯣꯏꯔꯛꯑꯕꯅꯤ꯫ ꯁꯤꯗꯒꯤ ꯍꯦꯟꯅ ꯆꯥꯎꯕ ꯍꯨꯔꯥꯟꯕ ꯂꯩꯔꯛꯇ꯭ꯔꯕꯅꯤꯀꯣ꯫ ꯕꯦꯡꯗꯒ ꯐꯣꯟꯒ ꯂꯨꯠ ꯇꯧꯕ ꯏꯆꯟ ꯔꯦꯁꯃꯥ ꯎꯔꯝꯃꯅꯤꯀꯣ꯫ ꯕꯦꯡ ꯐꯣꯟꯒ ꯂꯨꯠ ꯇꯧꯕ ꯉꯝꯃꯛꯑꯕ, ꯇ꯭ꯔꯥꯟꯁꯐꯣꯔꯃꯔ ꯍꯨꯔꯥꯟꯕ ꯉꯝꯃꯛꯑꯕ, ꯑꯗꯩ ꯃꯤꯒꯤ ꯁꯥ ꯁꯟ ꯂꯝꯕꯤꯗ ꯀꯨꯝꯃꯛꯄ ꯁꯥ ꯁꯟ ꯐꯥꯎꯗ ꯅꯣꯡꯃꯩꯅ ꯀꯥꯞꯄꯒ ꯉꯁꯥꯏꯒꯤ ꯄꯨꯔ ꯆꯤꯡꯉ ꯆꯠꯀꯅꯤ ꯈꯜꯂꯛꯑꯕ, ꯑꯗꯨꯒꯨꯝꯕꯒꯤ ꯀꯣꯛꯇ ꯂꯥꯛꯑꯕ ꯍꯥꯏꯁꯦ ꯃꯣꯏꯁꯦ ꯍꯦꯕꯤꯆꯨꯋꯦꯜ ꯂꯦꯌꯔꯅꯤ꯫ ꯃꯣꯏꯁꯦ ꯃꯣꯏ ꯄꯣꯛꯂꯛꯏꯕ ꯃꯃꯥ ꯃꯄꯥꯗꯨꯅ ꯆꯠꯂꯝꯕ ꯅꯤꯇꯤ ꯅꯤꯌꯣꯝꯗꯣ ꯃꯣꯏꯅ ꯑꯃꯨꯛ ꯆꯠꯊꯔꯛꯄꯅꯦ ꯃꯣꯏꯁꯦꯀꯣ꯫ ꯑꯗꯨꯅ ꯃꯣꯏꯁꯦ ꯍꯣꯡꯕ ꯌꯥꯔꯣꯏꯗꯕ ꯑꯗꯨꯒꯨꯝꯕ ꯃꯆꯠ ꯑꯃ ꯌꯥꯎꯔꯕꯅꯤ ꯃꯣꯏꯗ꯫ ꯑꯩꯈꯣꯏꯅ ꯆꯦꯛꯁꯤꯟꯒꯗꯧꯕꯁꯤ ꯏꯁꯥ ꯏꯁꯥꯅ ꯂꯩꯔꯤꯕ ꯌꯨꯝꯁꯤ ꯐꯥꯎꯗꯅꯦ, ꯌꯨꯝꯁꯤ ꯐꯥꯎꯗ ꯈꯔ ꯂꯩꯔꯗꯤ ꯍꯩꯍꯧꯗ꯭ꯔꯗꯤꯀꯣ, ꯃꯇꯥꯡ ꯆꯥꯔꯗꯤ ꯌꯨꯝꯁꯤ ꯐꯥꯎꯕꯗ ꯉꯁꯥꯏꯒꯤ ꯀꯩꯅꯣꯝꯇꯅ ꯃꯣꯏ ꯀꯩꯅꯣꯝꯇꯅ ꯆꯩ ꯑꯃ ꯅꯠꯇ꯭ꯔꯒ ꯌꯣꯠ ꯊꯥꯡꯇꯤ ꯑꯃ ꯄꯥꯏꯔꯒ ꯂꯣꯏ ꯍꯣꯒꯥꯏꯔꯒꯅ ꯌꯨꯝꯐꯥꯎ ꯊꯥꯡꯉꯦ ꯐꯤꯕꯝ ꯂꯥꯛꯇꯣꯔꯦ ꯂꯥꯁꯇꯀꯣ꯫ ꯑꯗꯨꯅ ꯃꯣꯏꯗ ꯑꯩꯈꯣꯏꯅ ꯆꯦꯛꯁꯤꯟꯅꯤꯡꯉꯥꯏ ꯑꯣꯏ꯫ ꯂꯩꯕꯤꯔꯤꯕ ꯉꯁꯤꯒꯤ ꯃꯅꯤꯄꯨꯔꯒꯤ ꯄ꯭ꯔꯖꯥꯒꯤ ꯏꯆꯤꯟ ꯏꯅꯥꯎꯁꯤꯡꯗ ꯑꯩꯈꯣꯏꯅ ꯍꯥꯏꯖꯅꯤꯡꯉꯤꯁꯦ, ꯍꯥꯏꯔꯤꯕ ꯀꯨꯀꯤ ꯃꯑꯣꯡ ꯃꯔꯤꯟ ꯇꯥꯗꯕ ꯉꯁꯥꯏꯒꯤ ꯅꯥꯔꯀꯣ ꯇꯦꯔꯣꯔꯤꯁ, ꯗ꯭ꯔꯒ ꯃꯥꯐꯤꯌꯥ ꯀꯥꯡꯕꯨꯁꯤꯡꯁꯤꯗꯒꯤ ꯑꯩꯈꯣꯏ ꯆꯦꯛꯁꯤꯟꯅꯤꯡꯉꯥꯏ ꯑꯣꯏ, ꯆꯦꯛꯁꯤꯟꯁꯤ꯫ ꯑꯗꯨꯅ ꯃꯣꯏ ꯇ꯭ꯔꯥꯟꯁꯐꯣꯔꯃꯔ ꯊꯥꯡꯕ ꯉꯝꯃꯛꯄꯒꯤ ꯋꯥꯈꯜ ꯂꯥꯛꯑꯕ ꯃꯣꯏꯒꯤ ꯊꯃꯣꯏꯁꯤꯅ ꯑꯩꯈꯣꯏ ꯏꯁꯥꯒꯤ ꯂꯩꯖꯕ ꯄꯣꯠ ꯑꯃ ꯍꯥꯏꯇꯥꯔꯦꯀꯣ, ꯊꯥꯡꯕꯗꯤ ꯑꯗꯨꯝ ꯌꯥꯝ ꯂꯥꯏꯅ ꯊꯥꯡꯈꯤꯅꯤ꯫ ꯑꯗꯨꯅ ꯑꯩꯈꯣꯏ ꯆꯦꯛꯁꯤꯟꯅꯤꯡꯉꯥꯏꯅꯤ, ꯆꯦꯛꯁꯤꯟꯅꯤꯡꯉꯥꯏꯅꯤ꯫ ꯑꯗꯨꯅ ꯆꯦꯛꯁꯤꯟꯅꯤꯡꯉꯥꯏ ꯋꯥꯐꯝꯗꯒꯤ ꯍꯦꯟꯅ ꯀꯩꯁꯨ ꯂꯩꯇꯦ ꯏꯆꯟ꯫ ꯑꯗꯨꯅ ꯉꯁꯥꯏꯒꯤ ꯍꯧꯖꯤꯛ ꯂꯩꯔꯤꯕ ꯐꯤꯕꯝꯁꯤꯗ ꯑꯩꯈꯣꯏꯅ ꯍꯥꯏꯖꯅꯤꯡꯉꯤꯁꯤ, ꯃꯣꯏꯒꯤ ꯑꯣꯏꯕ ꯋꯥꯈꯜꯂꯣꯟꯁꯦ ꯑꯩꯈꯣꯏꯅ ꯀꯗꯥꯏꯗ ꯄ꯭ꯔꯃꯥꯟ ꯇꯧꯕ ꯌꯥꯒꯦꯕꯨ, ꯑꯩꯅ ꯌꯥꯝ ꯇꯣꯏꯅ ꯍꯥꯏꯖꯕꯗꯣ, ꯁꯤ ꯑꯩ ꯏꯚꯤꯗꯦꯟꯁꯅ ꯁꯥꯈꯤꯅꯤꯀꯣ꯫ ꯆꯨꯔꯆꯥꯟꯄꯨꯔꯒꯤ ꯑꯦꯔꯤꯌꯥ ꯑꯃꯗ ꯑꯄꯤꯛꯄ ꯆꯍꯤ ꯐꯥꯗꯕ ꯊꯥ 7-8ꯒꯤ ꯑꯉꯥꯡ ꯑꯃ ꯃꯃꯥ ꯑꯃꯅ ꯄꯣꯔꯒ, ꯃꯃꯥꯔ ꯃꯄꯥꯔꯗꯤ ꯈꯪꯗ꯭ꯔꯦ, ꯑꯗꯨꯝ ꯅꯨꯄꯤ ꯑꯃꯅ ꯄꯣꯔꯒ ꯅꯤꯄꯥ ꯑꯃꯒ ꯐꯝꯃꯤꯟꯅꯔꯀꯥꯟꯗ ꯃꯃꯥꯗꯨꯗ ꯗ꯭ꯔꯒ ꯁꯤꯔꯤꯟꯖ ꯊꯤꯟꯕꯤꯔꯤꯅꯦꯕꯀꯣ꯫ ꯑꯗꯨꯒꯨꯝꯕꯅ ꯄꯣꯛꯄ ꯃꯆꯥ ꯃꯁꯨꯗꯣ, ꯀꯩꯁꯨ ꯈꯪꯗꯕ ꯑꯉꯥꯡ ꯃꯆꯥ ꯃꯁꯨꯗꯣ ꯑꯗꯨꯝ ꯃꯣꯏꯒꯤ ꯑꯣꯏꯕ ꯋꯥꯈꯜꯂꯣꯟ ꯆꯦꯟꯅꯅꯕ ꯑꯗꯨꯝ ꯍꯣꯠꯅꯔꯛꯄ ꯍꯧꯅꯁꯥꯅꯦꯕꯀꯣ꯫ ꯑꯗꯨꯅ ꯀꯩꯁꯨ ꯈꯪꯗꯕ ꯑꯉꯥꯡꯁꯤꯡꯗꯨꯗ ꯑꯐꯕ ꯂꯝꯕꯤ, ꯐꯖꯒꯗꯧꯕ ꯂꯝꯕꯤ, ꯃꯤꯅꯨꯡꯁꯤ ꯂꯩꯒꯗꯧꯕ ꯋꯥꯈꯜꯂꯣꯟ, ꯑꯗꯨꯒꯨꯝꯕ ꯇꯥꯛꯄꯤ ꯇꯝꯕꯤꯒꯗꯧꯕꯗꯣ ꯃꯣꯏꯗꯤ ꯇꯥꯛꯄꯤ ꯇꯝꯕꯤꯗ꯭ꯔꯕꯅꯤꯅ, ꯉꯁꯥꯏꯒꯤ ꯂꯥꯏꯛ ꯐꯥꯗꯔ ꯂꯥꯏꯛ ꯁꯟ ꯍꯥꯏꯗꯨꯅꯤꯀꯣ, ꯏꯆꯟ ꯔꯦꯁꯃꯥ꯫ ꯑꯗꯨꯅ ꯃꯣꯏꯒꯤ ꯑꯣꯏꯕ ꯃꯔꯝꯆꯠ, ꯃꯣꯏꯒꯤ ꯑꯣꯏꯕ ꯋꯥꯈꯜꯂꯣꯟꯁꯤꯗꯤ ꯍꯧꯖꯤꯛ ꯂꯩꯔꯤꯕ ꯄꯣꯠꯁꯛꯁꯦ ꯗ꯭ꯔꯒꯅ ꯂꯩꯆꯨꯔꯕ, ꯅꯤꯁꯥꯅ ꯂꯩꯆꯨꯔꯕ ꯑꯗꯨꯒꯨꯝꯕ ꯃꯣꯏꯒꯤ ꯑꯣꯏꯕ ꯌꯥꯝ ꯁꯥꯊꯤꯕ, ꯄ꯭ꯔꯤꯊꯤꯕꯤꯁꯤꯗꯩꯁꯤꯗ ꯃꯁꯥꯒꯤ ꯃꯔꯩꯕꯥꯛ, ꯃꯁꯥꯒꯤ ꯖꯥꯇꯤ ꯑꯃ ꯑꯣꯏꯅ, ꯃꯁꯥꯒꯤ ꯂꯩꯕꯥꯛ ꯑꯃ ꯑꯣꯏꯅ ꯂꯩꯐꯝ ꯂꯩꯇꯅ ꯂꯩꯔꯛꯄ, ꯔꯤꯐ꯭ꯌꯨꯖꯤ ꯑꯣꯏꯅ ꯊꯥꯡ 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 ꯊꯥꯡꯅ ꯂꯥꯛꯑꯒ ꯃꯤ ꯈꯨꯗꯤꯡ ꯈꯠꯅ ꯈꯠꯅꯕ ꯍꯧꯔꯒ, ꯃꯐꯝ ꯆꯥꯔꯗꯤ, ꯖꯒꯥ ꯆꯥꯔꯗꯤ ꯃꯣꯏꯅ ꯗꯣꯃꯤꯅꯦꯠ ꯇꯧꯁꯤꯜꯂꯒ ꯉꯁꯥꯏꯒꯤ ꯃꯤꯁꯤꯡ ꯅꯝꯁꯤꯜꯂꯒ ꯍꯥꯏꯇꯥꯔꯦꯀꯣ, ꯃꯣꯏꯅ ꯄꯥꯟꯅꯕ ꯍꯣꯠꯅꯕ ꯑꯗꯨꯒꯨꯝꯕ ꯃꯆꯠ ꯑꯃꯗ ꯂꯥꯛꯄ ꯃꯤꯅꯤꯅ, ꯃꯣꯏꯁꯤꯡꯁꯤꯒꯤ ꯑꯣꯏꯕ ꯋꯥꯈꯜꯂꯣꯟꯁꯦ ꯑꯐꯕ ꯑꯣꯏꯔꯣꯏ, ꯐꯁꯨ ꯐꯔꯣꯏ, ꯐꯁꯨ ꯐꯔꯔꯣꯏ ꯃꯣꯏꯁꯤꯡꯁꯦ꯫ ꯑꯗꯨꯅ ꯃꯣꯏꯁꯤꯡꯁꯤꯗꯒꯤ ꯑꯩꯈꯣꯏ ꯆꯦꯛꯁꯤꯟꯁꯤ, ꯃꯣꯏꯁꯤꯡꯗꯒꯤ ꯑꯩꯈꯣꯏ ꯆꯦꯛꯁꯤꯟꯃꯤꯟꯅꯁꯤ꯫ ꯑꯗꯨꯅ ꯂꯩꯕꯤꯔꯤꯕ ꯀꯝꯃꯨꯅꯤꯇꯤ ꯐꯨꯔꯨꯞ ꯈꯨꯗꯤꯡꯃꯛ, ꯏꯆꯤꯟ ꯏꯅꯥꯎ ꯈꯨꯗꯤꯡꯃꯛ, ꯑꯩꯈꯣꯏ ꯍꯧꯖꯤꯛꯇꯤ ꯄꯨꯟꯅ ꯍꯥꯏꯔꯤꯕ ꯃꯤꯑꯣꯏꯁꯤꯡꯗꯤ ꯑꯩꯈꯣꯏ ꯊꯦꯡꯅꯕ ꯃꯇꯝ ꯑꯣꯏꯔꯦ꯫ ꯇ꯭ꯔꯥꯟꯁꯐꯣꯔꯃꯔ ꯊꯥꯡꯕ ꯉꯝꯃꯛꯑꯕ ꯑꯩꯁꯦ ꯏꯁꯥ ꯏꯁꯥꯒꯤ ꯌꯨꯝ ꯏꯪꯈꯣꯜ ꯀꯣ, ꯌꯨꯝ ꯌꯥꯎꯅ ꯊꯥꯡꯕ ꯉꯝꯃꯅꯤ ꯍꯥꯏꯕꯁꯤ ꯊꯥꯖꯕꯤꯌꯨ꯫ ꯆꯨꯔꯆꯥꯟꯄꯨꯔꯗ ꯃꯩꯇꯩꯒꯤ ꯌꯨꯝ ꯃꯌꯥꯝ ꯕꯨꯜꯗꯣꯖꯔ ꯇꯧꯔ ꯇꯛꯈꯥꯏꯔꯀꯥꯟꯗ ꯄ꯭ꯂꯦꯟ ꯑꯣꯟꯊꯣꯛꯈ꯭ꯔꯦ꯫ ꯑꯣꯟꯊꯣꯛꯈ꯭ꯔꯀꯥꯟꯗ ꯑꯗꯨ ꯂꯩꯍꯧꯕ ꯌꯣꯠ, ꯑꯗꯨ ꯂꯩꯍꯧꯕ ꯉꯁꯥꯏꯒꯤ ꯆꯦꯛ ꯅꯨꯡ, ꯑꯦꯕ꯭ꯔꯤꯊꯤꯡ ꯈꯨꯗꯤꯡꯃꯛ ꯍꯣꯟ ꯍꯣꯟꯗꯅ ꯌꯣꯜꯂꯒ ꯆꯥꯔꯤꯕ ꯃꯣꯏꯒꯤ ꯊꯃꯣꯏꯗꯣ, ꯑꯗꯨꯅ ꯉꯁꯥꯏꯒꯤ ꯑꯐꯕ ꯀꯩꯁꯨ ꯀꯩꯗꯧꯕ ꯈꯜꯂꯣꯏ꯫ ꯑꯗꯨꯅ ꯃꯣꯏꯒꯤ ꯑꯣꯏꯕ ꯋꯥꯈꯜꯂꯣꯟꯁꯤꯗꯤ ꯑꯩꯈꯣꯏ ꯃꯇꯝ ꯄꯨꯝꯅꯃꯛꯇ ꯉꯁꯥꯏꯒꯤ ꯃꯣꯏꯒꯤ ꯄꯣꯠꯁꯛꯁꯦ ꯃꯣꯏꯗꯒꯤ ꯆꯦꯛꯁꯤꯟꯅꯤꯡꯉꯥꯏ ꯑꯣꯏ ꯍꯥꯏꯕꯁꯤ ꯑꯃ ꯊꯝꯖꯒꯦ꯫ ꯊꯥꯒꯠꯆꯔꯤ ꯑꯣꯖꯥ, ꯌꯥꯝ ꯅꯨꯡꯉꯥꯏꯖꯩ꯫ ꯑꯣꯖꯥꯒꯤ ꯑꯆꯤꯟꯕ ꯃꯇꯝ ꯀꯌꯥ ꯀꯥꯏꯊꯣꯛꯄꯤꯗꯨꯅ ꯑꯩꯈꯣꯏꯒꯤ ꯅꯣꯔꯠ ꯏꯁ ꯋꯤꯟꯗꯣꯒꯤ ꯁ꯭ꯇꯨꯗꯤꯑꯣ ꯑꯁꯤꯗ ꯂꯦꯡꯕꯤꯔꯛꯇꯨꯅ ꯑꯣꯖꯥꯅ ꯁꯔꯨꯛ ꯌꯥꯕꯤꯕꯒꯤꯗꯃꯛꯇ ꯑꯃꯨꯛꯀꯁꯨ ꯍꯟꯅ ꯊꯥꯒꯠꯆꯔꯤ ꯑꯣꯖꯥ꯫ ꯉꯁꯤꯒꯤꯗꯤ ꯃꯇꯥꯡ ꯑꯁꯤꯗ ꯅꯣꯔꯠ ꯏꯁ ꯋꯤꯟꯗꯣꯅ ꯁꯟꯗꯣꯛꯆꯔꯤꯕ ꯅ꯭ꯌꯨꯁ ꯑꯦꯅꯥꯂꯤꯁꯤꯁ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯊꯥꯒꯠꯆꯔꯤ꯫